ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯇꯝ ꯑꯃꯒꯤ ꯑꯃꯨꯇꯣꯟ ꯀꯧꯕ ꯃꯁꯛ ꯌꯥꯝꯅ ꯊꯤꯕ ꯄꯥꯈꯪ ꯑꯃꯒꯤ ꯋꯥꯔꯤꯅꯤ꯫ ꯑꯃꯨꯇꯣꯟꯒꯤ ꯃꯆꯤꯟ ꯃꯅꯥꯎ ꯃꯉꯥꯅꯤ꯫ ꯃꯆꯤꯟ ꯃꯅꯥꯎ ꯃꯉꯥꯒꯤ ꯃꯅꯨꯡꯗ ꯃꯥꯅ ꯏꯊꯤ ꯊꯤ꯫ ꯑꯗꯨꯅ ꯃꯣꯏ ꯑꯇꯩꯗꯤ ꯌꯨꯝ ꯄꯥꯟꯅꯈꯤꯕ, ꯅꯨꯄꯤ ꯊꯤꯅꯈꯤꯕ ꯂꯣꯏꯅ ꯇꯧꯈ꯭ꯔꯦ꯫ ꯍꯧꯖꯤꯛ ꯑꯃꯨꯇꯣꯟ ꯈꯛꯇ ꯉꯥꯏꯍꯧꯔꯦ꯫ ꯇꯧꯕꯇꯕꯨ ꯃꯆꯤꯟ ꯃꯅꯥꯎ ꯃꯉꯥꯗ ꯃꯕꯨꯛ ꯈ꯭ꯋꯥꯏꯗꯒꯤ ꯐꯕ ꯊꯃꯣꯏ ꯁꯦꯡꯕꯗꯤ ꯑꯃꯨꯇꯣꯟ ꯈꯛꯇꯅꯤ꯫ ꯑꯗꯨꯅ ꯃꯃꯥꯒ ꯃꯄꯥꯒꯅ ꯑꯃꯨꯇꯣꯟꯕꯨ ꯌꯥꯝ ꯂꯨꯅ ꯇꯧꯖꯩ꯫ ꯑꯃꯨꯇꯣꯟꯅ, "ꯏꯃꯥ, ꯕꯥꯕꯥ, ꯉꯁꯤꯗꯤ ꯅꯆꯥ ꯋꯥ ꯑꯃꯇ ꯍꯥꯏꯖꯒꯦꯗꯅ." "ꯀꯔꯤ ꯋꯥꯅꯣꯅꯦ ꯅꯪꯅ ꯑꯃꯨꯛ ꯍꯥꯏꯗꯣꯏꯗꯨꯕꯨ ꯑꯃꯨꯇꯣꯟ?" ꯃꯄꯥꯅ, "ꯍꯥꯏꯌꯨꯅꯦ ꯍꯥꯏꯌꯨꯅꯦ." "ꯑꯩ ꯂꯥꯡꯐꯩꯗ ꯊꯕꯛ ꯁꯨꯕ ꯆꯠꯂꯨꯒꯦꯗꯅ꯫ ꯑꯩꯒꯤ ꯏꯃꯥꯟꯅꯕꯈꯩꯁꯨ ꯂꯣꯏ ꯆꯠꯅꯗꯧꯔꯤ." "ꯂꯥꯡꯐꯩꯗ ꯆꯠꯂꯒ ꯀꯔꯤ ꯊꯕꯛꯄꯨ ꯁꯨꯕ ꯆꯠꯂꯨꯒꯦ ꯍꯥꯏꯔꯤꯕꯅꯣꯅꯦ?" "ꯐꯪ ꯑꯐꯪꯕ ꯍꯦꯛꯇ ꯊꯕꯛꯇꯣ ꯁꯨꯗꯣꯏꯅꯤ ꯕꯥꯕꯥ꯫ ꯍꯥꯟꯅ ꯊꯕꯛ ꯂꯩ ꯂꯩꯇꯦꯗꯣ ꯄꯥꯎ ꯂꯧꯈꯣ꯫ ꯋꯥꯈꯩ ꯂꯥꯞꯅ ꯆꯠꯂꯒ ꯊꯕꯛ ꯁꯨꯐꯪ ꯐꯪꯗꯅ ꯇꯨꯝꯐꯝ ꯆꯥꯐꯝꯁꯨ ꯐꯪꯗꯕꯤ ꯇꯧꯔꯒꯅꯦ ꯌꯥꯝ ꯋꯥꯅ ꯂꯩꯅꯤꯀꯣ꯫ ꯂꯥꯡꯐꯩ ꯆꯠꯄ ꯀꯥꯏꯁꯦ ꯄꯪꯌꯥ ꯌꯥꯕ ꯅꯠꯇꯦꯅꯦ." ꯑꯩꯈꯣꯏ ꯄꯥꯕꯅ ꯍꯦꯛ ꯍꯥꯏꯗꯣꯔꯛꯄ ꯋꯥꯁꯦ ꯋꯥꯈꯜ ꯁꯣꯟꯊꯕ, ꯊꯧꯅꯥ ꯍꯟꯕ ꯋꯥ ꯉꯥꯛꯇ꯫ ꯃꯄꯥ ꯑꯃꯒꯤ ꯉꯝꯅ ꯆꯠꯂꯨ, ꯉꯝꯅꯕ ꯊꯦꯡꯅꯧ, ꯅꯪ ꯅꯨꯄꯥ ꯅꯠꯇ꯭ꯔꯣ ꯀꯥꯏꯅ ꯊꯧꯅꯥ ꯂꯩꯅ ꯍꯥꯏꯕ ꯋꯥꯒꯁꯦ ꯃꯄꯥ ꯑꯃ ꯑꯣꯏꯔꯒ ꯁꯨꯡꯌꯥꯎ ꯌꯥꯎꯈꯤꯗ꯭ꯔꯕꯅꯤ ꯄꯥꯕꯁꯤꯕꯨ꯫ "ꯍꯩ, ꯑꯗꯨꯒꯤꯁꯨ ꯃꯇꯥꯡ ꯂꯥꯛꯀꯅꯤꯅꯦ ꯑꯃꯨꯇꯣꯟ." ꯃꯃꯥꯅ, "ꯅꯪꯅ ꯑꯃꯨꯛ ꯂꯥꯡꯐꯩ ꯆꯠꯊꯣꯛꯈ꯭ꯔꯗꯤ ꯑꯩꯈꯣꯏ ꯑꯅꯤꯗꯤ ꯀꯃꯥꯏꯅ ꯑꯃꯨꯛ ꯂꯩꯍꯧꯅꯤ ꯑꯃꯨꯇꯣꯟ? ꯇꯥꯆꯧ ꯍꯣꯏ, ꯇꯌꯥꯏ ꯍꯣꯏ ꯂꯩꯔꯤꯁꯤꯗꯤ ꯃꯥ. ꯃꯣꯏꯅꯕꯨ ꯅꯃꯥꯒ ꯅꯄꯥꯒꯁꯤ ꯌꯦꯡꯁꯤꯟꯕꯤꯔꯛꯀꯗ꯭ꯔꯅꯦ?" ꯃꯄꯥꯅ, "ꯅꯪꯅꯕꯨ ꯆꯠꯅꯤꯡꯂꯕꯗꯤ ꯆꯠꯂꯨꯗ. ꯅꯪꯒꯤꯁꯨ ꯄꯨꯟꯁꯤ ꯑꯃ ꯂꯩꯔꯤꯕꯅꯤꯅ." ꯑꯃꯨꯇꯣꯟꯅ, "ꯌꯥꯔꯦ, ꯆꯠꯂꯔꯣꯏ." ꯃꯇꯩꯃ ꯑꯍꯜꯅ, "ꯑꯃꯨꯇꯣꯟ, ꯑꯃꯨꯇꯣꯟ." ꯑꯃꯨꯇꯣꯟꯒꯤ ꯃꯃꯥꯅ, "ꯈꯣꯟꯖꯦꯜ ꯅꯧꯏ, ꯄꯥꯈꯣꯟ ꯁꯤꯗ ꯑꯣꯏꯔꯝꯅꯤ." "ꯀꯩ ꯍꯥꯏꯒꯦ ꯇꯩꯃ?" "ꯅꯪꯕꯨ ꯊꯕꯛ ꯆꯤꯟꯕ꯭ꯔꯣ? ꯆꯤꯜꯂꯝꯃꯣꯏꯗ." "ꯀꯩꯒꯤꯅꯣ ꯃꯧ ꯑꯍꯜ, ꯏꯆꯥ ꯑꯇꯣꯝꯕꯁꯦ ꯑꯩꯒ ꯊꯕꯛ ꯆꯠꯂꯨꯒꯦꯅ ꯇꯧꯔꯤꯅꯦ." "ꯀꯣꯟꯅ ꯆꯠꯂꯣ, ꯏꯃꯥꯒꯤ ꯊꯕꯛꯇꯨꯗꯤ ꯑꯩ ꯑꯃꯨꯇꯣꯟꯁꯦ ꯄꯥꯈꯣꯟ ꯑꯝꯇ ꯊꯥꯒꯦ." ꯃꯄꯥꯅ, "ꯀꯔꯤꯅꯣ ꯃꯧ, ꯅꯣꯏꯒꯤꯗꯣ ꯀꯣꯟꯅ ꯆꯠꯂꯣꯗꯤ ꯍꯥ? ꯅꯪꯒꯤ ꯊꯕꯛꯇꯣ ꯀꯌꯥꯝ ꯂꯨꯕ ꯊꯕꯛꯅꯣꯅꯦ?" "ꯀꯩꯁꯨꯕꯨꯗꯤ ꯂꯨꯕ ꯊꯕꯛ ꯅꯠꯇꯦꯗ. ꯅꯆꯥꯅꯨꯄꯥꯗꯣ ꯃꯁꯥ ꯅꯨꯡꯉꯥꯏꯇꯦ ꯍꯥꯏꯗꯅ ꯇꯨꯝ ꯂꯩꯔꯦ. ꯑꯗꯨꯅ ꯑꯩꯈꯣꯏꯒꯤ ꯂꯧꯕꯨꯛꯇꯣ ꯑꯃꯨꯇꯣꯟꯗ ꯁꯥꯄꯣ ꯑꯝꯇ ꯈꯨꯔꯨꯆꯣꯅ ꯍꯥꯏꯒꯦ ꯇꯧꯕꯅꯤ." "ꯌꯥꯔꯣꯏ ꯌꯥꯔꯣꯏ, ꯏꯆꯥ ꯑꯇꯣꯝꯕꯁꯦ ꯅꯣꯏ ꯃꯌꯥꯝꯒꯤ ꯄꯥꯈꯣꯟ ꯁꯤꯐꯝ ꯑꯣꯏ ꯂꯩꯔꯦꯅꯦ. ꯅꯣꯏ ꯊꯕꯛꯇꯤ ꯅꯣꯏꯅ ꯑꯗꯨꯝ ꯇꯧꯖꯧ ꯀꯣ. ꯏꯃꯥꯒ ꯄꯥꯕꯒꯗ ꯁꯝꯄꯣ ꯈꯣꯏꯌꯨ ꯍꯥꯏꯕ ꯅꯠꯇꯦ, ꯑꯃꯨꯇꯣꯟꯗ ꯍꯥꯏꯕꯅꯤ ꯏꯃꯥ. ꯑꯃꯨꯇꯣꯟ, ꯅꯪ ꯅꯇꯩꯃꯅ ꯍꯥꯏꯔꯤꯁꯦ ꯇꯜꯂꯦ ꯍꯥꯏꯔꯤꯔꯣ?" "ꯃꯧ, ꯑꯃꯨꯇꯣꯟꯁꯦ ꯏꯆꯥꯅꯤꯅꯦ. ꯃꯃꯥ ꯑꯩꯅ ꯌꯥꯔꯣꯏꯗꯤ ꯌꯥꯔꯣꯏꯅꯦ." "ꯏꯇꯩꯃ, ꯑꯩ ꯉꯁꯤꯗꯤ ꯐꯔꯛ ꯇꯥꯔꯅꯤ. ꯃꯤ ꯑꯃ ꯅꯦꯛꯊꯣꯛꯈ꯭ꯔꯣ." "ꯐꯩ ꯐꯩ. ꯍꯌꯦꯡ ꯂꯧ ꯂꯣꯛꯄ ꯀꯥꯟꯗꯗꯤ ꯐꯧ ꯄꯤꯌꯨ ꯍꯥꯏꯔꯛꯀꯅꯤꯗꯅ. ꯃꯗꯨꯗ ꯐꯧ ꯃꯔꯨ ꯑꯃ ꯐꯥꯎꯕ ꯄꯤꯔꯣꯏꯕ ꯅꯣꯏ. ꯑꯩꯅ ꯈꯥꯏꯕ꯭ꯔꯥ ꯌꯦꯡꯉꯣ, ꯈꯥꯏꯔꯣꯏꯗ ꯅꯣꯏ." "ꯃꯁꯛꯅꯤ ꯇꯧꯔꯤꯁꯦ ꯊꯦꯛꯃꯟꯗꯅ, ꯅꯨꯄꯤ ꯊꯤꯕ ꯈꯪꯗ꯭ꯔꯤꯁꯦ ꯑꯗꯨꯅꯅꯤ ꯅꯪ." "ꯀꯌꯥꯗꯅꯣꯅꯦ, ꯃꯣꯏꯗꯒꯤ ꯑꯩꯈꯣꯏꯅ ꯐꯧ ꯃꯔꯨ ꯑꯃ ꯐꯥꯎꯕ ꯂꯧꯕꯁꯨ ꯂꯩꯇꯕ, ꯃꯣꯏꯅ ꯄꯤꯔꯛꯄꯁꯨ ꯅꯠꯇꯕ, ꯅꯣꯡꯃꯗ ꯐꯧ ꯕꯣꯔꯥ ꯑꯁꯤꯃ ꯆꯥꯎ ꯍꯥꯏꯗꯅ ꯄꯤꯔꯛꯄꯁꯨ ꯅꯠꯇꯕ, ꯑꯗꯨꯒ ꯑꯩꯈꯣꯏꯗꯤ ꯂꯧꯕꯨꯛ ꯂꯩꯇꯕ, ꯂꯧ ꯎꯗꯕꯗꯨ ꯃꯉꯥꯏꯔꯦꯅꯦ. ꯍꯦꯔꯥ, ꯏꯆꯥꯕꯨ ꯃꯁꯛ ꯊꯤ ꯀꯥꯏꯅ ꯃꯣꯏꯅ ꯀꯌꯥꯝ ꯐꯖꯔꯗꯅ." "ꯌꯥꯔꯦ ꯏꯃꯥ. ꯑꯗꯣ ꯏꯃꯥ, ꯑꯩ ꯑꯁꯥꯏꯐꯥꯎꯗ ꯊꯣꯛꯈꯤꯒꯦ." "ꯍꯣꯏ ꯍꯣꯏ, ꯉꯟꯅ ꯍꯟꯖꯤꯜꯂꯛꯎꯀꯣ." ꯃꯌꯥꯝꯕ ꯑꯍꯜꯅ, "ꯉꯥꯏꯈꯣ, ꯀꯩꯒꯤꯅꯣ ꯅꯇꯩꯃꯅ ꯂꯧꯕꯨꯛ ꯐꯥꯎꯕꯗꯪ ꯆꯠꯂꯨꯁꯨ ꯍꯥꯏꯕꯗ ꯅꯪꯅ ꯌꯥꯗꯦ ꯍꯥꯏꯔꯤꯁꯦ? ꯑꯗꯨꯒ ꯅꯇꯩꯃꯅ ꯀꯩꯅꯣ ꯊꯤꯅ ꯉꯥꯡꯉꯦ ꯍꯥꯏꯁꯦ? "ꯏꯕꯨꯡꯉꯣ, ꯅꯪꯕꯨ ꯅꯁꯥ ꯉꯝꯗꯦꯗꯥꯏꯅꯦ. ꯑꯗꯨꯒ ꯃꯇꯩꯃꯗ ꯃꯥꯅ ꯀꯩ ꯍꯥꯏꯗꯣꯏꯅꯣ? ꯏꯃꯥꯅ ꯊꯕꯛ ꯂꯩ, ꯅꯣꯏꯅ ꯂꯧꯕꯨꯛꯇꯣ ꯆꯠꯂꯣ ꯍꯥꯏꯔꯤꯕꯗꯣ ꯆꯠꯄ ꯉꯝꯂꯣꯏꯅ ꯍꯥꯏꯈꯤꯕ ꯈꯛꯇꯅꯤꯅꯦ." "ꯏꯃꯥꯗ ꯅꯠꯇꯦ ꯑꯩꯅ ꯍꯪꯂꯤꯁꯦ, ꯑꯃꯨꯇꯣꯟꯗꯅꯤ. ꯏꯃꯥ ꯌꯥꯎꯔꯛꯀꯅꯣ." "ꯇꯥꯆꯧ, ꯑꯩꯗꯤ ꯏꯇꯩꯃꯗ ꯀꯩꯝ ꯍꯥꯏꯈꯤꯗꯤꯌꯦ. ꯏꯇꯩꯃꯅ ꯑꯩꯉꯣꯟda ꯁꯛ ꯊꯤ ꯑꯗꯨ ꯑꯗꯥ ꯅꯆꯔꯝꯃꯒ ꯆꯠꯈꯤꯕ ꯈꯛꯇꯅꯤ." "ꯁꯛ ꯊꯤꯕꯨ ꯊꯤ ꯍꯥꯏꯕꯅꯤꯅꯦ. ꯅꯪ ꯂꯧꯕꯨꯛꯇ ꯆꯠꯀꯦ ꯍꯥꯏꯕ꯭ꯔꯥ? ꯆꯠꯂꯣꯏ ꯍꯥꯏꯕ꯭ꯔꯣ? ꯍꯌꯦꯡ ꯀꯩꯅꯣꯝ ꯊꯣꯛꯂꯛꯄꯗꯗꯤ ꯇꯥꯆꯧ ꯏꯇꯩꯃꯅ ꯆꯦꯜꯂꯛꯀꯅꯤꯅꯦ." "ꯍꯩ, ꯑꯙꯥ ꯃꯣꯔꯥ, ꯅꯨꯄꯤꯅ ꯉꯝꯕꯧ, ꯅꯪꯅ ꯉꯁꯥꯏꯗꯩ ꯉꯥꯡꯂꯤꯕꯗꯨ ꯀꯔꯤꯅꯣ ꯍꯥ?"
ꯃꯃꯥꯗ ꯐꯥꯎꯕ ꯊꯛꯁꯤꯒꯁꯤ ꯌꯥꯎꯗꯕ ꯅꯅꯥꯎ ꯅꯨꯄꯥꯕꯨ ꯃꯤꯅꯥꯏ ꯑꯣꯏꯅ ꯎꯕ ꯅꯨꯄꯤꯅ ꯉꯝꯕ ꯑꯙꯥ ꯃꯣꯔꯥ ꯅꯪ ꯂꯤꯆꯩꯁꯤꯅ ꯅꯀꯣꯛꯇꯨ ꯀꯜꯂꯛꯎꯔꯥ ꯍꯥ ꯑꯩꯗꯤ ꯄꯥꯕꯒꯤ ꯚꯥꯞ ꯑꯣꯏꯍꯧꯔꯨꯗ꯭ꯔꯦꯗꯅ ꯌꯥꯔꯦ ꯌꯥꯔꯦ ꯄꯥꯕ ꯉꯁꯤꯗꯒꯤ ꯅꯣꯏꯒ ꯑꯩꯈꯣꯏꯒ ꯀꯔꯤꯝꯇ ꯍꯥꯏꯅꯔꯒꯨꯝꯁꯤ ꯆꯠꯈ꯭ꯔꯣ ꯆꯠꯂꯣ ꯏꯄꯥꯒꯤꯗ ꯑꯃꯨꯛ ꯍꯟꯅ ꯆꯪꯂꯛꯄ ꯌꯥꯔꯣꯏ ꯏꯆꯥ ꯑꯇꯣꯝꯕꯗ ꯄꯥꯈꯣꯟ ꯁꯤꯕꯁꯨ ꯌꯥꯔꯣꯏ ꯃꯃꯥꯅ ꯅꯨꯄꯤ ꯊꯤꯗ꯭ꯔꯤꯉꯩꯗꯗꯤ ꯏꯆꯥꯁꯤꯡꯁꯦ ꯁꯨꯃꯥꯏꯅ ꯑꯃꯠꯇ ꯇꯧꯔꯝꯗꯕꯅꯤꯀꯣ ꯅꯨꯄꯤ ꯍꯦꯛ ꯊꯤꯈꯤꯕꯗꯒꯤ ꯏꯆꯥꯁꯤꯡꯁꯦ ꯀꯩꯅꯣꯝ ꯂꯣꯏ ꯇꯧꯈ꯭ꯔꯦꯃꯤ ꯃꯃꯥ ꯅꯨꯄꯤꯒꯤ ꯃꯈꯥꯗ ꯂꯩꯒꯦ ꯂꯩꯔꯣꯏꯁꯦ ꯅꯨꯄꯥꯒꯤ ꯃꯈꯥ ꯌꯥꯝꯅ ꯄꯣꯜꯂꯤꯅꯦ ꯏꯃꯥ ꯑꯩ ꯊꯣꯛꯑꯦꯀꯣ ꯀꯣꯛꯀ ꯉꯥꯎꯔꯤꯗꯩ ꯑꯩꯒꯤ ꯏꯆꯥ ꯇꯣꯝꯕꯁꯤꯕꯨ ꯅꯨꯄꯤ ꯊꯤꯕ ꯁꯨꯛꯈꯪ ꯈꯪꯂꯔꯣꯏꯗꯕ ꯖꯥꯠꯂꯅꯦ ꯃꯥꯏꯅ ꯏꯆꯥꯒ ꯆꯥꯟꯅꯖꯕ ꯏꯆꯥꯒꯤ ꯊꯃꯣꯏ ꯃꯁꯛ ꯈꯪꯕ ꯅꯨꯄꯤ ꯑꯃ ꯊꯦꯡꯅꯖꯔꯛꯁꯅꯤ ꯃꯃꯥ ꯑꯗꯨꯕꯨ ꯑꯣꯏꯗꯤ ꯐꯩꯅꯦ ꯑꯗꯨꯗ ꯍꯧꯖꯤꯛꯀꯥꯟꯒꯤ ꯅꯨꯄꯤꯁꯤꯡꯁꯤꯗꯤ ꯃꯁꯛ ꯐꯖꯕ ꯅꯨꯄꯥ ꯅꯠꯇ꯭ꯔꯕꯗꯤ ꯂꯨꯍꯣꯡꯅꯗ꯭ꯔꯦꯅꯦ ꯏꯆꯥ ꯅꯨꯄꯥ ꯑꯃꯨꯇꯣꯟꯒꯤ ꯑꯩꯅ ꯍꯥꯏꯅꯔꯤꯕ ꯅꯨꯄꯤꯁꯤꯁꯨ ꯐꯅꯗꯤ ꯌꯥꯝꯂꯕꯅꯤ ꯏꯆꯥꯒꯤ ꯃꯁꯛꯁꯤ ꯍꯦꯛ ꯎꯕꯒ ꯑꯃꯠꯇ ꯍꯦꯛ ꯌꯥꯔꯛꯇꯦ ꯅꯣꯛꯅꯔꯝꯂꯒ ꯆꯠꯈꯤꯕ ꯉꯥꯛꯇ ꯃꯁꯤꯗꯅꯤꯅꯦ ꯃꯃꯥ ꯑꯩꯅ ꯄꯥꯈꯠꯂꯤꯁꯦ ꯅꯃꯧ ꯅꯨꯄꯤ ꯑꯅꯤꯁꯤ ꯎꯕꯗ ꯑꯩꯗꯤ ꯏꯆꯥ ꯑꯃꯨꯇꯣꯟꯁꯦ ꯅꯨꯄꯤ ꯊꯤꯍꯟꯗꯕꯅꯕꯨ ꯍꯦꯟꯅ ꯐꯔꯦꯗ ꯑꯗꯨꯁꯨ ꯍꯦꯛꯇ ꯌꯥꯔꯣꯏꯅꯦ ꯍꯌꯦꯡ ꯅꯪ ꯑꯩꯅ ꯂꯩꯈꯤꯗ꯭ꯔ ꯃꯇꯨꯡꯗꯗꯤ ꯏꯆꯥ ꯑꯃꯨꯇꯣꯟꯁꯦ ꯀꯅꯥꯅ ꯌꯦꯡꯁꯤꯟꯕꯤꯍꯧꯅꯤ ꯑꯩꯈꯣꯏꯅꯅꯤ ꯍꯦꯛ ꯂꯩꯇꯕꯗ ꯏꯆꯥ ꯑꯇꯣꯝꯕꯒꯤ ꯂꯧ ꯏꯪꯈꯣꯜ ꯃꯆꯦꯠ ꯑꯃ ꯂꯩꯔꯤꯕꯁꯦ ꯃꯌꯥꯝ ꯃꯇꯩ ꯃꯁꯤꯡꯁꯤꯅ ꯁꯦꯠꯇꯅ ꯃꯨꯟꯗꯅ ꯂꯧꯕꯤꯈꯤꯗꯣꯏꯅꯤꯅꯦ ꯃꯇꯝꯅ ꯃꯥꯏꯅ ꯄꯨꯖꯔꯛꯁꯅꯤ ꯃꯃꯥ ꯑꯁꯣꯟꯕ ꯃꯤꯒꯤꯁꯨ ꯂꯥꯏ ꯂꯩꯕꯅꯤ ꯑꯗꯨ ꯃꯃꯥ ꯑꯩꯈꯣꯏꯒꯤ ꯁꯤꯡꯌꯦꯟꯒꯗꯤ ꯂꯩꯔꯤꯕ꯭ꯔꯥ ꯅꯣꯡꯁꯦ ꯏꯊꯥ ꯊꯥꯖꯗꯅ ꯑꯇꯤꯌꯥꯁꯦ ꯄꯨꯟꯅ ꯍꯦꯛ ꯄꯨꯡꯃꯝꯈ꯭ꯔꯦꯅꯦ ꯂꯩꯔꯝꯅꯤꯌꯦ ꯃꯣꯏ ꯃꯄꯥ ꯏꯁ ꯁꯤꯗꯤ ꯄꯨꯡꯃꯝꯈ꯭ꯔꯦꯅꯦ ꯍꯥꯏꯒꯨꯝꯂꯗꯅ ꯑꯩꯕꯨ ꯆꯥꯛ ꯊꯣꯡꯗꯣꯛꯍꯧꯕ ꯅꯪꯗꯣꯏ ꯖꯥꯠꯂꯥ ꯑꯦ ꯅꯆꯥꯅꯨꯄꯥ ꯑꯇꯣꯝꯕꯁꯨ ꯆꯦꯜꯂꯛꯂꯦꯅꯦꯍꯦ ꯏꯃꯥ ꯅꯣꯡꯁꯦ ꯀꯟꯅ ꯇꯥꯗꯧ ꯃꯥꯜꯂꯦ ꯆꯥꯛꯇꯣ ꯊꯨꯅ ꯊꯣꯡꯗꯣꯛꯍꯧꯁꯤ ꯅꯨꯡꯁꯤꯠꯀ ꯌꯥꯎꯔꯛꯑꯗꯤ ꯐꯔꯛ ꯇꯥꯅꯤꯃ ꯍꯣꯏ ꯉꯥꯏꯍꯥꯛ ꯂꯩꯔꯒ ꯅꯣꯡꯁꯨ ꯌꯥꯝ ꯀꯟꯅ ꯇꯥꯔꯛꯂꯝꯃꯤ ꯅꯣꯡ ꯑꯗꯨ ꯂꯦꯞꯇꯅ ꯁꯨꯝ ꯇꯥꯕꯅ ꯆꯌꯣꯜ ꯑꯃꯒꯤ ꯃꯇꯨꯡꯗꯗꯤ ꯑꯃꯨꯇꯣꯟꯒꯤ ꯂꯩꯕꯥꯛꯇꯨ ꯏꯁꯤꯡ ꯏꯆꯥꯎ ꯆꯥꯎꯅ ꯊꯣꯛꯇꯨꯅ ꯃꯤꯌꯥꯝ ꯄꯨꯝꯕ ꯂꯩꯐꯝ ꯆꯥꯐꯝ ꯈꯪꯗꯅ ꯃꯤꯁꯤ ꯃꯤꯅꯥ ꯊꯣꯛꯇꯨꯅ ꯃꯤꯑꯣꯏ ꯄꯨꯝꯕ ꯌꯥꯝꯅ ꯋꯥꯅꯔꯝꯃꯤ ꯑꯗꯨꯅ ꯃꯥꯅ ꯁꯥꯐꯒꯗꯕ ꯃꯐꯝ ꯊꯤꯗꯨ ꯂꯩꯅꯔꯝꯃꯤ ꯑꯃꯨꯇꯣꯟꯒꯤ ꯃꯃꯥꯅ ꯀꯔꯤꯅꯣꯅꯦ ꯇꯧꯔꯤꯕꯁꯤꯕꯣ ꯑꯩꯈꯣꯏꯕꯨ ꯂꯣꯏꯅ ꯁꯤꯗꯧꯔꯕ꯭ꯔꯅꯦ ꯑꯩꯅꯗꯤ ꯏꯆꯥ ꯇꯣꯝꯕꯒꯤ ꯂꯨꯍꯣꯡꯕ ꯌꯦꯡꯂꯝꯂꯒ ꯁꯤꯒꯦ ꯈꯜꯂꯤ ꯑꯗꯨꯒ ꯍꯧꯖꯤꯛ ꯁꯤꯔꯗꯧꯕꯀꯣ ꯀꯔꯤꯅꯣ ꯃꯃꯥ ꯅꯪꯅ ꯉꯥꯡꯂꯤꯕꯗꯨꯕꯣ ꯑꯩꯈꯣꯏ ꯍꯧꯖꯤꯛ ꯁꯤꯔꯅꯤ ꯍꯥꯏꯕꯗꯤ ꯅꯪ ꯈꯪꯂꯕ꯭ꯔꯣ ꯁꯤꯗꯗꯤ ꯀꯩꯅꯣ ꯑꯩꯈꯣꯏꯅ ꯍꯧꯖꯤꯛ ꯂꯩꯔꯤꯕꯁꯦ ꯎꯊꯛꯇꯅꯦ ꯃꯈꯥꯗꯅ ꯏꯁꯤꯡ ꯆꯥꯅꯤꯡꯉꯥꯏꯁꯨ ꯂꯩꯇꯕ ꯅꯦꯅꯥ ꯇꯥꯅ ꯇꯨꯝꯕꯁꯨ ꯐꯪꯗꯕ ꯎ ꯃꯊꯛꯁꯤꯗ ꯑꯩꯈꯣꯏꯕꯨ ꯎꯐꯛ ꯁꯥꯗꯅ ꯀꯌꯥꯝ ꯀꯨꯏꯅ ꯇꯣꯡꯉꯒ ꯂꯩꯈꯤꯗꯣꯏꯅꯣꯃꯤ ꯍꯩ ꯅꯪ ꯁꯤꯅꯤꯡꯂꯕꯗꯤ ꯁꯤꯈ꯭ꯔꯣ ꯀꯣ ꯑꯩꯗꯤ ꯁꯤꯈꯤꯔꯣꯏ ꯏꯁꯤꯡꯁꯦ ꯍꯟꯊꯕ ꯉꯥꯏꯔꯒ ꯌꯨꯝ ꯐꯖꯕ ꯑꯃ ꯁꯥꯔꯒ ꯏꯆꯥ ꯅꯨꯄꯥ ꯑꯇꯣꯝꯕꯒ ꯏꯃꯧ ꯑꯐꯕ ꯑꯃꯒ ꯅꯨꯡꯉꯥꯏꯅ ꯂꯩꯈꯤꯒꯦ ꯏꯍꯦꯔꯥ ꯑꯗꯨꯗꯤ ꯑꯩꯁꯨ ꯁꯤꯔꯣꯏꯗ ꯌꯨꯝ ꯐꯖꯕꯗꯨ ꯂꯩꯈꯤꯅꯤ ꯏꯃꯧ ꯑꯐꯕꯁꯨ ꯑꯩꯗꯤ ꯌꯦꯡꯈꯤꯅꯤ ꯍꯦꯔꯥ ꯑꯗꯣ ꯃꯣꯏ ꯃꯄꯥ ꯏꯁꯤꯡꯁꯦ ꯀꯔꯝ ꯀꯥꯟꯗ ꯍꯟꯊꯗꯣꯏꯅꯣ ꯑꯗꯨꯒ ꯑꯩꯈꯣꯏ ꯈꯛꯇꯅꯤ ꯍꯩꯅꯧꯁꯤꯗ ꯂꯩꯔꯤꯕꯁꯦ ꯃꯤ ꯑꯇꯩꯗꯤ ꯑꯥꯒꯤ ꯈꯣꯡꯅꯥꯡ ꯑꯆꯧꯕꯁꯤꯗꯅꯤ ꯌꯨꯝ ꯑꯀꯟꯕ ꯑꯔꯤꯟꯕ ꯁꯥꯕ ꯃꯤꯁꯤꯡꯅ ꯌꯨꯝ ꯃꯇꯣꯟꯗ ꯑꯩꯈꯣꯏꯒꯤ ꯌꯨꯝꯁꯤꯗꯤ ꯎꯕꯨ ꯎꯈꯤꯗ꯭ꯔꯦꯗ ꯆꯦꯟꯊꯈ꯭ꯔ ꯃꯥꯜꯂꯦꯅꯦ ꯃꯃꯥ ꯅꯪ ꯋꯥ ꯌꯥꯝꯅ ꯉꯥꯡꯂꯗꯤ ꯑꯩ ꯏꯔꯣꯏꯔꯒ ꯆꯠꯈꯤꯁꯨꯅꯤꯀꯣ ꯅꯊꯟꯗ ꯊꯅꯝꯂꯒ ꯍꯩ ꯑꯇꯩ ꯂꯥꯏꯔꯤ ꯅꯆꯥꯅꯨꯄꯥ ꯑꯇꯣꯝꯕꯗꯨꯕꯨ ꯎꯗꯦꯗ ꯀꯔꯥꯏ ꯇꯥꯅ ꯏꯁꯤꯡꯁꯦ ꯆꯠꯈ꯭ꯔꯕꯖꯥꯠꯅꯣꯅꯦ ꯆꯥꯅꯕ ꯊꯤꯔꯨꯅꯤ ꯍꯥꯏꯗꯅ ꯎ ꯑꯀꯪꯕ ꯑꯃꯗ ꯇꯥꯎꯔꯒ ꯆꯠꯈ꯭ꯔꯤꯕꯗꯨꯗꯤ ꯑꯗꯨ ꯐꯅ ꯀꯨꯏꯔꯦ ꯍꯥꯏꯕꯅꯤꯗ ꯃꯥꯅ ꯍꯜꯂꯛꯇ꯭ꯔꯤꯕꯁꯦ ꯀꯨꯏꯕꯨꯗꯤ ꯀꯨꯏꯔꯦ ꯅꯠꯇꯦ ꯏꯁꯤꯡꯅꯒ ꯆꯦꯟꯊꯈ꯭ꯔꯕ ꯖꯥꯠꯂꯩꯃꯤ ꯏꯆꯥ ꯑꯇꯣꯝꯕꯗꯨꯕꯣ ꯏꯃꯥꯒꯤ ꯑꯃꯨꯇꯣꯟ ꯏꯃꯥꯅ ꯀꯧꯔꯤꯕꯁꯤ ꯇꯥꯔꯕꯗꯤ ꯏꯃꯥꯒꯤ ꯃꯅꯥꯛꯇꯅꯦ ꯑꯃꯨꯛꯇ ꯍꯜꯂꯛꯑꯣ ꯏꯃꯥꯒꯤ ꯑꯃꯨꯇꯣꯟ ꯏꯄꯥꯒꯤ ꯇꯣꯝꯕ ꯅꯪꯕꯨ ꯇꯥꯕ꯭ꯔꯣ ꯑꯁ ꯀꯝꯗꯧꯅꯤ ꯇꯧꯔꯤꯕꯁꯤꯗꯤ ꯑꯃꯨꯇꯣꯟꯅ ꯀꯔꯥꯏꯗꯅꯣ ꯑꯩꯅ ꯎꯁꯤꯒ ꯄꯨꯟꯅ ꯆꯦꯟꯊꯔꯤꯕꯁꯤꯕꯣ ꯀꯃꯥꯏ ꯇꯧꯅꯤ ꯁꯤꯗꯤ ꯑꯩꯗꯤ ꯏꯔꯩ ꯑꯀꯟꯕ ꯑꯃꯗ ꯇꯥꯔꯦꯗꯅ ꯏꯃꯥꯒ ꯏꯄꯥꯒꯗꯣ ꯆꯥꯛ ꯂꯥꯝꯃꯅꯁꯨ ꯂꯩꯔꯝꯃꯅꯤ ꯅꯨꯃꯤꯠꯁꯤꯁꯨ ꯇꯥꯗꯧꯔꯕ꯭ꯔꯥ ꯅꯠꯇ꯭ꯔꯒ ꯅꯣꯡ ꯑꯃꯨꯛ ꯃꯪꯂꯛꯂꯤꯕ꯭ꯔꯥ ꯑꯩ ꯏꯃꯥꯒ ꯏꯄꯥꯒꯤ ꯃꯅꯥꯛꯇ ꯍꯟꯗꯕ ꯌꯥꯗꯦ ꯎꯁꯦ ꯊꯥꯗꯣꯛꯈ꯭ꯔꯒꯦ ꯑꯗꯨꯒ ꯉꯝꯅꯕ ꯏꯔꯣꯏꯔꯒꯦ ꯃꯣꯏ ꯃꯄꯥ ꯏꯆꯥ ꯑꯇꯣꯝꯕꯗꯣ ꯍꯧꯖꯤꯛ ꯐꯥꯎꯕ ꯍꯜꯂꯛꯇ꯭ꯔꯤꯃꯤ ꯅꯪꯕꯣ ꯃꯥꯕꯨ ꯏꯁꯤꯡꯅꯒ ꯆꯦꯟꯊꯈ꯭ꯔꯕ ꯖꯥꯠꯂꯩꯃꯤ 이마기 붕어 아tomba nagbu karay dalay ke ima nangay buwari nangalon ibungo
Moi mapa. Hau mama. Aikoina tongliba masigi usida linda makari mi haima. Ha. Kage kazasanuda. Kaisu chigloi moisu aikoi gumbani. Isingi sausina. Mayuma kai kainaraba. Zaningai thakningai leijadraba linni. Kaisu taroi leijasanu. Aibu nasanupado thirubana phadujala mama. Hanuraba nangna asuk chawba isingsida kumlaga nasanupa kamai thiruge haibano. Nangdi isingi ek thengbada sibana halani mi. Isasu halakta. Nangsu sidoki tawradi aidi utaksida linsiga kari wari sanarga lehau hairi noi mi. Nangna isianindrisidi wari sananaba mi leiroi haibe oireko. Nattehe kari na moi mapa nangbo kari haiduno ai khangdrada. Imagi tomba nangbo asoy angam yaudana. Imagi manakta amung halau ko ai nungsa thibana loreda tawribase. Mamaga mapaga do haino pambituda tongtuna masanupa amutona halaktabaduda pakhatuna kapminarami. Somdana amutondu iroiduna mama pagi manakta laknabu hotnarami. Amuton ising maraktuda lambisu lamhangnabagumna tawi. Aphang phangmu uwada yanduna amu iroinabasu hotnai. Aduba amuton masapa muwaba na henduna iroibada ngamlaktraba mikupta. Wari sumaina kayam sangna iroiba ngamdoino na ibo. Ay ngamlaray. Kadayda nang yalaga ngak amu pothakige. Kadaydagi chawraba sapuno. Chakpu ma ay tamna tawtharakibasina. Masidekta kolage natrabadi ay soida luplani. Chawkhredon thokna. Chakpu se makhumsu sitna khummaline. Aduba amutondi waba hemantuna chakpudu kontuna ising isilda adum tawthakirami. Nongalakpadadi Saramba ising singdu loina kangthakri amutonsu u amada chakpuduga punna pallaga leirami. Aduga mayam adubu yengliba nonggi lai aduna hairei. Gyan hek taida. Taibang miyoiba singsina sasin thaksilaga phajakraba malem lebak asida. Masal lama mayamse aina loina exam thoida. Phattaba samthokpada phattaba mi phanayamsu aikoigi thawai lawba laina. Phanayam lawkhra mali. Magi ngamsaba haidunine. Hoida si oirabadi sahi phanayamna amu aisu pothaba yarnidana. Laigi ningthongna. Nangna thattawdi sengdo ine haidana. Masigi leibak natrabadi ising saudo thokhanba yadraba haibanida. Aina leibak asigi loknung amada pumduna thamba laigi sapu ama tawthakrene nonggi lai nangbo. Iningthawdi laigi sapudubu leibak asigi loknungna natrabadi pumba yadrabo. Sana lupabu kaya yam yaukige nupi atombida thainaba losilibro. Masinsi kaya da kalibano ne nonggi laise chapudo isam sama sapuna tene nangbo. Chakpudugi manungda thawai pan masasu misu aduga tamtiraba hingsaba musu yauribanine. Kari no harishibo adu yarol karigi laire pakta thamdadana makada karigi thamdurino. Ado iningtho chakpudubu ayemu laukhatsaro haibro. Sida thamba yadabaginine aina amalemda lebaktuda phumduna thamlibudo. Adubu hojik kaidau saibano chakpudo ayemu tiraga phumjilo haibro. Hojikti yaroi matam hele aduga hojikti laigi sapudo maraibak thiraba mabung apaw pawba naha amana kondu leikre. Hojik aikoina tawdoise chakpuse hek hangdorakpaga hingsabado madu hana phaunaba tawse natrabadi taibang mi amata hinglaroi. Ataisu yaoidani ningtho. Hoi yaoi. Maron thokpa iroi amaga hawdong matay manaw aniba yauri aduga amana masak mataw phajarabi. Mapana lai mamana taibang migi masanapi oibi matik mayay laybi mahi kanbi laysabi masamaga yauri. Moidudi kona phasi ahanbada hingsabado hana phasi. Karamba laigi masanune iningtho. Mapana lai mamana taibang mi haribasibo. Iningdawgise ay sumsingnareko. Tapna ngangune nonggi lai nangbo. Ay warido kona tapna nangona ligene. Hoi iningtho. Madugi wafamdu mana kona tapna sanarashi. Ado iningtho. Hingsaba phabadudi ay ngamloiko. Aduna lai moina thabiro. Hoi ay thawai lawbu laido maoina tharaklagi. Laigi ningthona thawai lawbu laido kauduna wari phajal liraga malemna tharaklami. Amutonsu gyan taraktuna koyeng yengladuna.
Sidi chaphu asawbadunine. Aidi ngara sida sum kolaga isingda adam tawtharaba zat oire. Aduga isibu tumluribra natraga gyan mangluribra su khangdre. Ising chawsu loina hantharamne. Aduga aina lariba mafamsina karai waidano. Tansa sida koksisu onthokna sikreda. Nupi mana aibu amukta lakthokpiyo. O mapanda kana kana leige aibu amukta lakthokpiyo. Koinone soidadi mimta ude. Aduga nupi magi khonjel taribasibo. O tabro aibu amukta lakthokpiyo. Ai ware. Ai yamna ware. Aina sida phajilaga lairibase che chamanga hilaban. Ai amukta lakthokpiyo. Karaidagino kanano ainaga phamjiliba zala natraga ising sawda sikiba nupiga yaudana tamnariba zala. O ai amukta lakthokpiyo haibane. Aibu chakhu sigi lakthokpirabadi nangna haiba nangna pamba aina loina tawjage. Aibu thajabiyo. Aina wasaktuna haijaribasini. Nangna haibada aina inge. Nangna taw haibada tawge. Haudong amana aisu lakthokpirabadi aisu nangna haiba induna punsi supa nangi na ting pangjage. Amutona chakhu sideiro ngasaidagi aina tariba khonjel sibo. Iroi amana mo aisu moi anina haribsiga chap manai. Aisu lakthokpiyo. Hingchabana chakhu sigi makhumse hang dhangdoro. Maduda aina chakhu-dagi thoraklaga tawgadau mayamdo lai ningthau phawba akiyu pokhange. Aduga amuk hanasu phaba ngamhalloige he. Amutona chakhu sidagi oiradi wadunta leiraba punsi sibo chakhu sianglaga laibak amta yenglage. Aina chakhu sigi makhumse hangdoklabadi aina haiba loina inne haiba natro. Karigumba indrabadi kamdauba. Nupiduna karigumba aibu chakhu sigi lakthokpiraga somna haiba indrabadi aigi haijariba mahi mayamse arembada mangbo oirasano. Haudong aniduna meow akhoi anisu. Iroina aisu hingchabaduna aidi sukai hairoi. Hek chaphuse hangbada aidi kanna pairaga hek sakradoni. Aduga aigi hingchaba lebakta yauduna aina amu ningthau oiraga taibang mida natana lairai pakta phawba lan tagadoribani. Amutona sidi pupu abu hoina libiramba phunga waridi yawbasingduga haifet haipibu manarine. Kanade chakhu sihanglagi thawai lawba laiduna ngai khu nupa macha chakhu du hanglukino. Chakhu du gi manungda tamthiraba hingchaba mu yawribani. Madu hana tholaklabadi nang hana siba tare. Amutona sina mo kadaidagi nupa makhol khanghe somna kana. Aduga pairaga laiduna kaigino khuttasu kaino akiba thangsang amasu pairi male. Isa pumbasu amu bizona sintuna kupli. Hayo nang kanano. Thawai lawba laiduna kiganune nupa masa ai ase thawai lawba lainine. Thawai lawba laine haiba adudi aigi thawai lawba lairo haise. Nate nangidi matam yamna lairine. Aina laklibase chakhu sigini. Chakhu sida kari yauge. Ngasaidagi nupi amagi khonjel su tai. Haudong lamira salla iroira khangdaba amagi khonjel su tai. Moibu chakhu sidagi lakthokpiyo ware hainasu aingona saidina hai leisi. Ai haige munna ta chakhu sigi manungda chahi chamangal mamangdagi lai ningthongna pharaga chakhu sida haplaga thamba miro lonba haudong animaga iroi amaga yauri. Aduga yamna phatkidraba minungsi sukyaw yawdaba hingchaba mas yauri. Aduga mana mapana lai mamana taibang miyoiba oibi laigumna matik mayai kanbi atiya kaubi leisabi amaga yaurine. Kaino harishibo moidi kari marimgi chakhu manungsida lai ningthongna haplaga thamjilino. Aduga aikhoigi lebakta karigi thamliba. Se matamsi thengkre wari sarawpa khara nangonda ligi. Nangdi na thamoi sengjaba asumbada tawjaba mama pa ningbusu mali. Hingchabase magi matamda siba suknai naidaba yamna tamthiba hingchabam oirami. Mana taibang mi mayamse pharaga laknabada natana chaba yabasu chathoklami. Madudagi hendoktana lairai pakta phawba layamda landarakpadagi
ꯑꯩꯈꯣꯏ ꯂꯥꯏꯅꯤꯡꯊꯧꯅ ꯃꯍꯩꯒꯤ ꯆꯐꯨ ꯂꯩꯔꯣꯟ ꯇꯤꯔꯣꯜ ꯁꯨꯅ ꯁꯣꯜꯂꯒ ꯁꯦꯝꯂꯒꯅꯦ ꯆꯐꯨꯁꯤꯗ ꯍꯥꯞꯆꯤꯟꯈꯤꯕꯅꯤ꯫ ꯏꯁ ꯀꯤꯔꯦꯗ ꯑꯣꯟꯊꯣꯛꯅ꯫ ꯑꯗꯨꯒ ꯃꯤꯔꯣꯜ ꯉꯥꯡꯕ ꯍꯧꯗꯣꯡ ꯑꯅꯤꯁꯤꯗꯤ ꯃꯤ ꯐꯠꯇꯕ ꯃꯇꯩ ꯃꯅꯥꯎꯅ ꯑꯣꯟꯕꯅꯤ꯫ ꯍꯥ ꯀꯃꯥꯏꯅ? ꯊꯥꯏꯅꯒꯤ ꯋꯥꯔꯤꯅꯤ꯫ ꯃꯆꯥ ꯄꯣꯛꯇꯕ ꯂꯥꯏ ꯌꯥꯝꯅ ꯅꯤꯡꯕ ꯃꯇꯩ ꯃꯅꯥꯎ ꯑꯅꯤ ꯂꯩꯔꯝꯃꯤ꯫ ꯃꯇꯩ ꯃꯅꯥꯎ ꯑꯅꯤꯗꯨꯅ ꯍꯧꯗꯣꯡ ꯆꯥꯔꯕꯗꯤ ꯃꯆꯥ ꯐꯪꯒꯅꯤ ꯍꯥꯏꯗꯅ ꯂꯥꯏ ꯑꯃꯅ ꯍꯥꯏꯔꯝꯃꯦ ꯍꯥꯏꯗꯅ ꯃꯣꯏ ꯑꯅꯤꯅ ꯆꯥꯕꯗ ꯍꯧꯗꯣꯡꯁꯦ 1,000ꯒꯤ ꯃꯊꯛꯇ ꯁꯨꯝ ꯆꯥꯕꯗꯒꯤ ꯂꯥꯏ ꯌꯥꯝꯅ ꯁꯥꯎꯗꯨꯅ ꯃꯇꯩ ꯃꯅꯥꯎꯁꯦ ꯍꯧꯗꯣꯡ ꯑꯣꯏꯅ ꯑꯣꯜꯍꯜꯂꯒ ꯆꯐꯨꯁꯤꯗ ꯍꯥꯞꯂꯒ ꯊꯝꯈꯤꯕꯅꯤ꯫ ꯃꯔꯝꯗꯤ ꯃꯣꯏ ꯑꯅꯤꯗꯣ ꯂꯥꯏ ꯌꯥꯝꯅ ꯅꯤꯡꯖꯩꯅ ꯍꯥꯠꯄꯤꯗ꯭ꯔꯕ꯫ ꯏꯔꯣꯏꯗꯤ? ꯏꯔꯣꯏꯁꯤꯅ ꯃꯤꯔꯣꯜ ꯉꯥꯡꯂꯒ ꯃꯆꯤꯟ ꯃꯈꯥ ꯌꯥꯝꯅ ꯊꯤꯕꯗ ꯅꯠꯇꯅ ꯂꯥꯏꯁꯪ ꯎꯕ ꯌꯥꯗꯕ ꯄꯪꯋꯥꯏꯗ ꯋꯥꯏꯔꯒ ꯊꯨꯒꯥꯏꯕ ꯑꯗꯨꯒꯤꯅꯤ꯫ ꯑꯗꯨꯒ ꯂꯥꯏꯒꯤ ꯃꯆꯥ ꯍꯥꯏꯕꯗꯨꯅ ꯀꯔꯤꯒꯤ? ꯃꯥꯒꯤ ꯋꯥꯔꯤꯁꯤꯅꯤ ꯂꯤꯕꯗ ꯐꯔꯛ ꯌꯥꯝ ꯇꯥꯔꯤꯁꯤ꯫ ꯀꯩꯒꯤꯅꯣ ꯑꯗꯨꯗꯤ? ꯃꯄꯥꯗꯨꯅ ꯂꯥꯏ ꯑꯣꯏꯕꯩꯔꯣ? ꯑꯗꯨꯃꯥꯏꯅ ꯍꯥꯏꯕꯁꯨ ꯌꯥꯏ꯫ ꯃꯥꯒꯤ ꯃꯃꯥꯁꯦ ꯃꯇꯝ ꯃꯗꯨꯒꯤ ꯃꯁꯛ ꯃꯇꯧ ꯌꯥꯝꯅ ꯐꯖꯕꯤ ꯔꯥꯖꯀꯨꯃꯥꯔꯤ ꯑꯃ ꯑꯣꯏꯔꯝꯃꯤ꯫ ꯑꯗꯨꯗ ꯑꯩꯈꯣꯏ ꯂꯥꯏ ꯑꯃꯅ ꯄꯥꯝꯗꯅ ꯅꯨꯡꯁꯤꯅꯔꯒ ꯂꯧꯕꯤꯔꯝꯕꯩ ꯋꯥꯔꯤꯅꯤ꯫ ꯂꯥꯏ ꯀꯔꯝꯕꯅꯣ ꯍꯥꯏꯁꯦ? ꯂꯥꯏꯅꯤꯡꯊꯧꯅ꯫ ꯃꯗꯨ ꯍꯥꯏꯗꯣꯛꯄ ꯌꯥꯗꯦꯀꯣ ꯊꯋꯥꯏ ꯂꯧꯕ ꯂꯥꯏ꯫ ꯑꯩ ꯑꯃꯨꯛ ꯄꯨꯡꯆꯣꯞ ꯆꯣꯞꯀꯅꯤ ꯍꯩ꯫ ꯊꯋꯥꯏ ꯂꯧꯕ ꯂꯥꯏꯗꯨꯅ ꯍꯣꯏ ꯍꯥꯏꯔꯣꯏꯌꯦ꯫ ꯔꯥꯖꯀꯨꯃꯥꯔꯤꯗꯣ ꯂꯧꯕꯤꯔꯝꯂꯒ ꯂꯥꯏꯗꯨꯅ ꯂꯩꯔꯩꯄꯥꯛꯇꯁꯨ ꯄꯨꯕꯤꯗ꯭ꯔꯕ, ꯃꯥꯂꯦꯝꯗꯁꯨ ꯂꯥꯛꯂꯒ ꯂꯩꯃꯤꯟꯅꯗ꯭ꯔꯕ꯫ ꯃꯗꯨꯗ ꯔꯥꯖꯀꯨꯃꯥꯔꯤꯗꯣ ꯏꯀꯥꯏꯗꯅ ꯃꯆꯥꯅꯨꯄꯤ ꯑꯃ ꯊꯅꯝꯂꯒ ꯁꯤꯈꯤꯕꯒꯤ ꯋꯥꯔꯤꯅꯤ꯫ ꯃꯗꯨꯗ ꯂꯥꯏꯕꯛꯅ ꯊꯤꯔꯤꯁꯨ ꯃꯆꯥꯅꯨꯄꯤꯗꯣ ꯃꯄꯥ ꯂꯥꯏꯒꯨꯝꯅ ꯃꯇꯤꯛ ꯃꯌꯥꯏ ꯈꯔ ꯂꯩꯕ ꯑꯣꯏꯔꯝꯕꯗꯒꯤ ꯕꯦꯔꯥ ꯀꯥꯔꯒ ꯑꯗꯨꯅ ꯃꯆꯥꯅꯨꯄꯤꯗꯨꯅ ꯁꯥꯎꯗꯅ ꯃꯃꯥꯒꯤ ꯂꯃꯟ ꯁꯤꯡꯒꯅꯤ, ꯃꯄꯥ ꯀꯅꯥꯅꯣ ꯍꯥꯠꯀꯅꯤ ꯍꯥꯏꯗꯅ ꯂꯩꯔꯩꯄꯥꯛꯇ ꯂꯥꯛꯂꯒ ꯂꯥꯟ ꯇꯥꯕꯗꯒꯤ ꯂꯥꯏꯅꯤꯡꯊꯧꯅ ꯅꯪ ꯍꯥꯏꯔꯣꯏ ꯍꯥꯏꯔꯒ ꯁꯨꯝ ꯍꯥꯏꯗꯣꯛꯈ꯭ꯔꯦꯅꯦ꯫ ꯁꯨꯝ ꯍꯥꯏꯗꯣꯛ ꯂꯩꯔꯦꯕ ꯅꯪꯅ ꯇꯧꯒꯗꯕ ꯊꯕꯛꯇꯣ ꯇꯧꯔꯒ ꯂꯥꯛꯑꯣꯅꯤꯀꯣ꯫ ꯑꯩ ꯁꯣꯝꯗ ꯂꯩꯐꯝ ꯆꯥꯐꯝ ꯈꯪꯗ꯭ꯔꯦꯅꯦ꯫ ꯍꯣꯏ ꯋꯥꯔꯤ ꯂꯣꯏꯁꯤꯜꯂꯁꯤ꯫ ꯑꯗꯨꯅ ꯑꯩ ꯆꯐꯨꯁꯦ ꯃꯐꯝ ꯆꯥꯕ ꯑꯃꯗ ꯄꯨꯔꯒ ꯑꯃꯨꯛ ꯐꯨꯝꯖꯤꯜꯂꯨꯔꯒꯦꯀꯣ꯫ ꯑꯃꯨꯇꯣꯟꯅ ꯑꯩꯗꯤ ꯀꯩꯝꯇ ꯀꯥꯟꯅꯍꯧꯗꯕꯅꯤꯅꯦ꯫ ꯑꯗꯣ ꯆꯐꯨꯁꯤꯕꯨ ꯃꯈꯨꯝ ꯀꯌꯥꯝ ꯆꯦꯠꯀꯦ? ꯏꯀꯣꯝ ꯀꯣꯝꯕ ꯃꯥꯜꯂꯤꯗ꯫ ꯍꯩ ꯉꯥꯏꯈꯣ, ꯃꯈꯨꯝꯗꯣ ꯄꯥꯏꯒꯅꯨ꯫ ꯏꯌꯥ, ꯀꯔꯝꯕꯅꯣ ꯍꯧꯖꯤꯛ ꯅꯥꯟꯊꯣꯛꯈ꯭ꯔꯤꯕꯗꯣ? ꯑꯁ ꯀꯃꯥꯏꯅ ꯇꯧꯅꯤ ꯁꯤꯗꯤ ꯂꯥꯏꯒꯤ ꯃꯆꯥꯅꯨꯄꯤ ꯑꯇꯤꯌꯥꯗꯨꯅꯤꯅꯦ꯫ ꯃꯥꯗꯤ ꯑꯩꯒꯤ ꯊꯝꯕꯤꯔꯝꯃꯨ, ꯑꯩꯅ ꯑꯗꯨꯝ ꯐꯅꯕ ꯁꯦꯟꯅꯍꯧꯔꯒꯦ꯫ ꯂꯥꯏꯒꯤ ꯃꯆꯥꯗꯨꯅ ꯁꯣꯝꯅ ꯑꯩꯕꯨ ꯆꯍꯤ 500ꯒꯤ ꯃꯇꯨꯡꯗ ꯆꯐꯨꯁꯤꯗꯒꯤ ꯂꯧꯊꯣꯛꯄꯤꯗꯨꯅ ꯑꯩꯕꯨ ꯃꯄꯣꯛ ꯑꯃꯃꯨꯛ ꯄꯣꯛꯄꯤꯔꯦ꯫ ꯑꯗꯨꯅ ꯑꯩ ꯉꯁꯤꯗꯒꯤ ꯅꯪꯅ ꯍꯥꯏꯕꯗ ꯂꯣꯏꯅ ꯌꯥꯖꯔꯒꯦꯀꯣ꯫ ꯊꯋꯥꯏ ꯂꯧꯕ ꯂꯥꯏꯗꯨꯅ ꯑꯗꯨ ꯌꯧꯔꯗꯤ ꯅꯨꯄꯥ ꯃꯆꯥ ꯅꯪ ꯂꯍꯧꯔꯣꯍꯦ, ꯑꯩ ꯆꯐꯨꯁꯤ ꯄꯨꯔꯦꯀꯣ꯫ ꯂꯥꯏꯅꯤꯡꯊꯧꯅ ꯏꯆꯥꯅꯨꯄꯤꯁꯤꯗꯤ ꯅꯠꯇꯦ, ꯅꯨꯄꯤ ꯑꯃꯁꯤꯗꯤ ꯅꯥꯟꯊꯣꯛꯍꯧꯔꯦꯅꯦꯍꯦ꯫ ꯂꯥꯏꯒꯤ ꯃꯆꯥꯗꯨꯅ ꯑꯩ ꯂꯣꯏꯅ ꯈꯪꯉꯤ ꯄꯥꯕ, ꯅꯆꯤꯟꯗꯒꯤ ꯑꯁꯦꯡꯕꯗꯣ ꯇꯥꯒꯦꯅ ꯇꯧꯕꯅꯤ꯫ ꯍꯧꯖꯤꯛꯄꯨꯗꯤ ꯆꯍꯤ 500 ꯍꯦꯟꯅ ꯆꯐꯨꯗ ꯂꯩꯔꯨꯔꯕꯅꯤꯅ ꯏꯃꯥ ꯏꯄꯥꯒ ꯑꯝꯇ ꯌꯦꯡꯅꯤꯡꯗ꯭ꯔꯦ, ꯈꯪꯅꯅꯤꯡꯗ꯭ꯔꯦ꯫ ꯍꯧꯖꯤꯛꯇꯤ ꯑꯩꯕꯨ ꯆꯐꯨꯁꯤꯗꯒꯤ ꯂꯧꯊꯣꯛꯄꯤꯔꯛꯂꯤꯕ ꯄꯨꯛꯆꯦꯜ ꯆꯥꯎꯕ ꯃꯥꯒꯤ ꯑꯣꯏꯗꯨꯅ ꯑꯩ ꯂꯩꯖꯈ꯭ꯔꯒꯦ꯫ ꯍꯩ ꯑꯗꯨꯃꯥꯏ ꯍꯥꯏꯅꯨꯅꯦ ꯏꯆꯥꯅꯨꯄꯤ, ꯑꯩꯁꯨ ꯅꯪ ꯌꯥꯝꯅ ꯅꯨꯡꯁꯤꯅꯦ꯫ ꯃꯇꯥꯡꯅ ꯌꯥꯗꯕꯩ ꯇꯧꯕꯅꯤꯅꯦ꯫ ꯍꯧꯖꯤꯛꯇꯤ ꯏꯆꯥꯅꯁꯨ ꯈꯪꯂꯕꯅꯤꯅ ꯅꯄꯥ ꯑꯩꯅ ꯏꯆꯥꯒꯤ ꯑꯋꯥꯠ ꯑꯄꯥꯁꯤꯡꯗꯣ ꯌꯦꯡꯁꯤꯜꯂꯛꯂꯅꯤꯗ꯫ ꯆꯍꯤ 500 ꯍꯦꯟꯅ ꯆꯐꯨꯁꯤꯗ ꯐꯥꯖꯤꯜꯂꯒ ꯊꯝꯕꯤꯔꯒ ꯍꯧꯖꯤꯛꯅ ꯑꯃꯨꯛ ꯀꯔꯤ ꯑꯋꯥꯠ ꯑꯄꯥ ꯌꯦꯡꯁꯤꯜꯂꯒꯦ ꯍꯥꯏꯔꯤꯅꯣ? ꯌꯥꯔꯦ, ꯌꯦꯡꯕꯤꯔꯛꯑꯅꯨ, ꯑꯩꯒꯤ ꯂꯝꯕꯤꯗꯁꯨꯅꯦ ꯌꯦꯠꯄꯤꯔꯛꯑꯅꯨ꯫ ꯏꯆꯥꯅꯨꯄꯤꯁꯦ ꯈꯔ ꯏꯪꯊꯔꯤꯉꯩꯁꯤꯗ ꯇꯣꯛꯍꯧꯔꯒꯦ, ꯅꯠꯇ꯭ꯔꯕꯗꯤ ꯃꯥꯒꯤ ꯑꯩꯒ ꯃꯥꯟꯅꯕ ꯃꯤꯍꯨꯜꯗꯣ ꯑꯃꯨꯛ ꯇꯧꯔꯗꯤ ꯁꯣꯏꯗꯅ ꯕꯦꯔꯥ ꯀꯥꯟꯅꯔꯅꯤ꯫ ꯍꯣꯏ ꯅꯨꯡꯉꯥꯏ ꯂꯩꯌꯨꯀꯣ꯫ ꯑꯃꯨꯇꯣꯟꯅ ꯑꯩꯕꯨ ꯉꯁꯤꯁꯤꯕꯨ ꯃꯪꯂ ꯇꯥꯏꯕꯪꯂ ꯚꯥꯞ ꯃꯦꯟ ꯑꯝꯇ ꯇꯥꯗ꯭ꯔꯦꯗ꯫ ꯑꯩꯒꯤ ꯋꯥꯔꯤꯁꯦ ꯐꯨꯡꯒꯥ ꯋꯥꯔꯤꯒ ꯑꯣꯏꯅ ꯏꯊꯣꯛꯂꯒ ꯃꯤꯉꯣꯟꯗ ꯇꯥꯍꯜꯂꯗꯤ ꯃꯤꯗꯤ ꯐꯖꯅ ꯉꯛꯅꯅꯤꯍꯦ꯫ ꯂꯥꯏꯒꯤ ꯃꯆꯥꯗꯨꯅ ꯑꯩꯒꯤ ꯃꯄꯨ ꯑꯣꯏꯕꯤꯔꯤꯕ ꯅꯪꯒꯤ ꯃꯤꯡꯗꯣ ꯑꯃꯨꯛꯇ ꯈꯪꯕ ꯌꯥꯒꯗ꯭ꯔꯣ? ꯑꯩꯕꯨꯔꯣ? ꯑꯃꯨꯇꯣꯟ, ꯁꯛꯊꯤꯕ ꯑꯃꯨꯇꯣꯟ꯫ ꯏꯁ, ꯁꯣꯝꯕꯨ ꯀꯅꯥꯅ ꯁꯛꯊꯤ ꯍꯥꯏꯔꯤꯅꯣ? ꯀꯨꯆꯨ ꯈꯔ ꯃꯨꯖꯕꯩ ꯋꯥꯅꯤ꯫ ꯁꯤꯗꯤ ꯍꯧꯖꯤꯛ ꯑꯩꯅ ꯍꯦꯛꯇ ꯉꯧꯍꯟꯒꯦꯅꯦ꯫ ꯉꯧꯔꯕ? ꯏꯌꯥ, ꯑꯩ ꯉꯧꯔꯦ ꯁꯤꯗꯤ꯫ ꯃꯥꯏ ꯈꯔ ꯆꯥꯝꯕꯁꯤꯁꯨ ꯁꯤꯠ ꯅꯥꯜꯍꯜꯂꯒꯦꯁꯦ꯫ ꯁꯝ ꯑꯈꯣꯏꯕꯁꯤꯁꯨ
ꯆꯨꯝꯍꯜꯂꯒꯦ ꯑꯗꯨꯒ ꯑꯁ ꯅꯪꯗꯤ ꯂꯣꯏ ꯊꯤ ꯂꯩꯔꯝꯃꯦꯗ ꯁꯨꯃꯥꯏꯅ ꯑꯃꯃꯝ ꯐꯖꯍꯟꯗꯣꯏ ꯁꯔꯨꯛꯄꯨꯗꯤꯅꯦ ꯑꯃꯨꯛꯇ ꯐꯖꯍꯜꯂꯒꯦ ꯑꯃꯨꯇꯣꯟ ꯅꯪ ꯁꯛꯇꯤꯕ ꯑꯝꯇ ꯌꯥꯎꯗꯅ ꯂꯣꯏꯅ ꯐꯖꯔꯣꯏꯍꯦ ꯈꯨꯐꯖꯁꯤꯗꯤ ꯑꯩ ꯉꯥꯎꯔꯦꯃꯤ ꯇꯨ ꯅꯪꯁꯨ ꯌꯦꯡꯖꯧ ꯁꯤ ꯅꯪꯒꯤ ꯁꯛꯇꯝꯁꯦ sibu airo sidi ai fajare sidi ado sakpudi fajaribu chak lamani yadri chak ahauba kharaga bijawdana nasai na hairo yadro nangbo si nangi ahau ahauba chainsa phaksigi mathaksida phajana phamtharaga saro hana kaidori amuto nangna kapiduna aibudi pukthana hauna sarani ai imai patudi kari saramgani kaida leramgani ising isauduna ꯆꯦꯟꯊꯔꯝꯂꯗ꯭ꯔꯥ ꯍꯥꯏꯕꯁꯨ ꯑꯩꯗꯤ ꯈꯪꯗ꯭ꯔꯦ ꯏꯁꯤꯡ ꯁꯥꯎꯈꯤꯕ꯭ꯔꯣ ꯑꯗꯨꯒ ꯅꯪꯅ ꯁꯤꯗ ꯃꯇꯧ ꯀꯔꯝꯅ ꯏꯃꯥꯒ ꯏꯄꯥꯒꯗꯨꯅ ꯀꯔꯥꯏꯗ ꯑꯃꯨꯛ ꯂꯩꯍꯧꯔꯤꯕ ꯑꯩ ꯋꯥꯔꯤ ꯂꯤꯒꯦ ꯑꯗꯨꯒꯤ ꯑꯃꯨꯇꯣꯟꯅ ꯂꯥꯏꯒꯤ ꯃꯆꯥꯗꯨꯗ ꯏꯁꯤꯡ ꯁꯥꯎꯈꯤꯕꯒꯤ ꯋꯥꯔꯤꯁꯨ ꯃꯃꯥꯒ ꯃꯄꯥꯒ ꯀꯥꯏꯅꯕꯒꯤ ꯋꯥꯔꯤꯁꯨ ꯂꯤꯔꯝꯃꯤ ꯋꯥꯔꯤꯁꯤꯡꯗꯨ ꯇꯥꯔꯒ ꯂꯥꯏꯒꯤ ꯃꯆꯥꯗꯨꯅ ꯑꯃꯨꯇꯣꯟꯕꯨ ꯌꯥꯝꯅ ꯀꯜꯂꯛꯆꯔꯝꯃꯤ ꯑꯃꯨꯇꯣꯟ ꯑꯩ ꯅꯣꯏꯗ ꯌꯥꯝ ꯂꯩꯅꯤꯡꯉꯤ ꯅꯨꯄꯤꯅ ꯅꯨꯄꯥꯒꯤ ꯌꯨꯝꯗ ꯂꯩꯕ ꯍꯥꯏꯔꯤꯁꯦ ꯃꯤꯌꯥꯝ ꯃꯃꯥꯡꯗꯗꯤ ꯂꯨꯗꯤ ꯂꯨꯏ ꯑꯗꯣ ꯂꯩꯌꯨ ꯂꯨꯔꯤꯕꯗꯤ ꯍꯧꯖꯤꯛ ꯑꯩꯈꯣꯏꯒꯤ ꯌꯨꯝꯗꯣ ꯏꯁꯤꯡ ꯆꯥꯎꯕꯗ ꯂꯣꯏꯅ ꯇꯦꯛꯇꯨꯅ ꯂꯣꯏ ꯆꯦꯟꯊꯈ꯭ꯔꯦ ꯌꯨꯝꯒꯤꯗꯤ ꯅꯪꯅ ꯑꯄꯥꯝꯕꯗꯨꯗ ꯍꯥꯏꯌꯨ ꯑꯩ ꯄꯤꯒꯦꯕ ꯍꯧꯖꯤꯛꯇꯤ ꯅꯪꯒꯤꯗꯃꯛ ꯑꯩ ꯂꯩꯔꯤꯁꯤꯗꯤ ꯑꯗꯨꯅ ꯅꯪꯒꯤ ꯅꯤꯡꯕ ꯄꯨꯝꯕ ꯑꯩꯅ ꯂꯣꯏꯅ ꯊꯨꯡꯍꯟꯗꯣꯏꯅꯤ ꯇꯧꯕꯇꯕꯨ ꯐꯠꯇꯕ ꯑꯔꯥꯟꯕꯗꯤ ꯌꯥꯗꯦꯀꯣ ꯍꯣꯏꯅꯦ ꯑꯗꯣ ꯅꯪꯅ ꯂꯣꯏꯅ ꯉꯝꯂꯕꯗꯤ ꯅꯪꯗꯤ ꯋꯥꯅꯤꯡꯉꯥꯏ ꯀꯩꯁꯨ ꯑꯣꯏꯗ꯭ꯔꯕꯅꯤ ꯑꯗꯨꯒ ꯆꯐꯨꯗꯨꯗ ꯆꯪꯅꯅꯕ ꯀꯔꯤ ꯍꯣꯠꯅꯔꯤꯅꯣ ꯏꯃꯥ ꯏꯄꯥꯒꯤ ꯃꯁꯛ ꯎꯍꯧꯗ꯭ꯔꯕ ꯃꯃꯥ ꯃꯄꯥꯒꯤ ꯅꯨꯡꯁꯤꯕꯁꯨ ꯀꯔꯤꯅꯣ ꯃꯁꯛ ꯈꯪꯗ꯭ꯔꯕ ꯑꯩꯅ ꯐꯅ ꯌꯥꯝꯅ ꯃꯇꯤꯛ ꯃꯌꯥꯏ ꯂꯩꯔꯕꯁꯨ ꯀꯩꯁꯨ ꯀꯥꯟꯅꯗꯦ ꯑꯩꯉꯣꯟꯗꯒꯤ ꯂꯥꯏꯔꯔꯦ ꯃꯁꯛꯇꯤ ꯍꯥꯏꯔꯤꯕ ꯅꯪꯅ ꯍꯦꯟꯅ ꯑꯩꯉꯣꯟꯗꯒꯤꯗꯤ ꯅꯔꯥꯏꯕꯛ ꯐꯕ ꯌꯥꯝꯅ ꯍꯦꯜꯂꯤꯀꯣ ꯍꯣꯏ ꯅꯪꯅ ꯍꯥꯏꯔꯤꯗꯨꯁꯨ ꯆꯨꯝꯂꯝꯕ ꯌꯥꯏ ꯑꯗꯣ 이바니 아이 이마 이빠기 만났다 엉타 하나 썼세 이바니디 ngasaina noi ima pabagi manakti yauri kaino tu ada amuton haina kapliba hal anisa nangi imaga pabagar yengone mani aigi imaga pabagani aduga ibanina mahumsi leramisya kamaina no adudi kon hairashi yai nang hana ima pabagi manakta changone hoi ima baba nasa amuton hale ha ꯑꯩꯒꯤ ꯏꯆꯥ ꯑꯃꯨꯇꯣꯟ ꯍꯜꯂꯛꯂꯦꯗꯅ ꯃꯣꯏ ꯃꯄꯥ ꯅꯆꯥ ꯑꯇꯣꯝꯕ ꯍꯜꯂꯛꯂꯦꯃꯤ ꯅꯪꯕꯣ ꯅꯆꯥꯁꯤ ꯍꯜꯂꯛꯑꯦ ꯃꯃꯥ ꯑꯩꯁꯨ ꯈꯪꯉꯤꯅꯦ ꯏꯆꯥ ꯑꯇꯣꯝꯕꯁꯦ ꯇꯦꯛꯇ ꯀꯥꯏꯗꯅ ꯌꯨꯝꯗ ꯍꯜꯂꯛꯑꯦ ꯍꯥꯏꯕ ꯏꯃꯥ ꯕꯥꯕꯥ ꯀꯞꯂꯅꯨ ꯍꯧꯖꯤꯛꯇꯤ ꯏꯃꯥꯒ ꯄꯥꯕꯒꯁꯨ ꯁꯨꯛꯋꯥ ꯋꯥꯍꯜꯂꯔꯣꯏꯗꯕꯅꯤ ꯏꯆꯥꯅ ꯉꯔꯥꯡꯒꯤ ꯅꯨꯃꯤꯠꯁꯤꯃ ꯍꯜꯂꯛꯇꯕꯗ ꯅꯄꯥꯒ ꯑꯩꯒꯗꯤ ꯀꯌꯥꯝ ꯋꯥꯏ ꯅꯠꯇꯦ ꯅꯪꯕꯨ ꯉꯔꯥꯡ ꯅꯨꯃꯤꯠ ꯆꯨꯞꯄ ꯑꯃ ꯀꯥꯏꯗ ꯂꯩꯒꯦ ꯍꯥꯏꯕꯅꯤꯗ ꯏꯃꯥ ꯃꯗꯨꯒꯤ ꯋꯥꯔꯤꯗꯣ ꯑꯩ ꯀꯣꯟꯅ ꯇꯝꯂꯒꯦ ꯑꯗꯨꯒꯤ ꯁꯔꯨꯛ ꯃꯥꯒ ꯈꯪꯅꯧ ꯀꯅꯥꯅꯣꯅꯦ ꯏꯆꯥꯅ ꯑꯩꯈꯣꯏꯒ ꯈꯪꯅꯧ ꯍꯥꯏꯔꯤꯕꯗꯨꯕꯣ ꯏꯃꯥ ꯕꯥꯕꯥ ꯃꯥꯒꯅꯦ ꯃꯃꯥꯅ ꯃꯥ ꯇꯣꯛꯈꯣ ꯑꯩꯗꯤ ꯉꯁꯥꯏꯈꯩꯕꯨ ꯎꯗꯦ ꯏꯆꯥꯗꯤ ꯁꯛꯐꯝ ꯐꯤꯕꯝ ꯂꯣꯏꯅ ꯑꯣꯜꯂꯝꯂꯤꯕꯁꯤꯅ ꯍꯥꯏ ꯁꯤꯅ ꯃꯇꯧ ꯀꯔꯝꯅꯅꯣ ꯍꯣꯏꯅꯦ ꯃꯃꯥ ꯏꯆꯥ ꯑꯇꯣꯝꯕꯁꯦ ꯃꯁꯛꯄꯨ ꯌꯥꯝ ꯐꯖꯔꯝꯃꯦꯅꯦ ꯅꯠꯇ꯭ꯔꯒ ꯏꯆꯥꯁꯤ ꯑꯣꯟꯅꯔꯒ ꯂꯥꯛꯂꯤꯕ꯭ꯔꯥꯅꯦ ꯅꯠꯇꯦ ꯕꯥꯕꯥ ꯑꯩ ꯅꯆꯥ ꯑꯇꯣꯝꯕ ꯑꯃꯨꯇꯣꯟꯅꯤ ꯉꯁꯤ ꯅꯆꯥꯅ ꯐꯖꯕ ꯁꯛꯐꯝ ꯑꯃ ꯍꯣꯡꯂꯛꯂꯤꯕꯁꯦ ꯅꯨꯄꯤꯁꯤꯒꯤ ꯃꯇꯦꯡꯅꯅꯤ ꯍꯧꯖꯤꯛꯇꯤ ꯅꯨꯄꯤꯁꯤꯅ ꯑꯩꯈꯣꯏꯒꯤ ꯑꯋꯥ ꯄꯨꯝꯕꯁꯨ ꯂꯣꯏꯅ ꯀꯣꯛꯍꯜꯂꯒꯅꯤ ꯑꯗꯨꯅ ꯏꯃꯥꯒ ꯄꯥꯕꯒꯅ ꯋꯥꯅꯤꯡꯉꯥꯏ ꯀꯩꯁꯨ ꯑꯣꯏꯗ꯭ꯔꯦ ꯑꯩꯈꯣꯏꯕꯨ ꯋꯥꯅꯤꯡꯉꯥꯏ ꯀꯩꯁꯨ ꯑꯣꯏꯗ꯭ꯔꯦ ꯍꯥꯏꯕ ꯑꯗꯨ ꯏꯆꯥ ꯇꯣꯝꯕ ꯑꯩꯈꯣꯏꯒꯤ ꯌꯨꯝꯀꯩꯗꯤ ꯏꯁꯤꯡ ꯏꯆꯥꯎꯗꯨꯅ ꯃꯔꯝ ꯑꯣꯏꯔꯒ ꯂꯣꯏꯅ ꯆꯦꯟꯊꯈ꯭ꯔꯦ ꯍꯧꯖꯤꯛ ꯀꯔꯥꯏꯗꯒꯤ ꯎ ꯋꯥ ꯌꯥꯟꯗꯨꯅ ꯁꯥꯒꯅꯤ ꯑꯗꯨꯒ ꯏꯆꯥꯅ ꯍꯔꯥꯎꯅ ꯄꯨꯔꯛꯂꯤꯕ ꯏꯃꯧ ꯑꯁꯦ ꯀꯔꯥꯏꯗ ꯊꯝꯒꯅꯤ ꯏꯃꯥ ꯕꯥꯕꯥ ꯃꯗꯨꯒꯤꯗꯤ ꯅꯆꯥ ꯑꯩꯅ ꯁꯥꯒꯦ ꯑꯗꯣ ꯏꯃꯥ ꯄꯥꯕꯅ ꯅꯆꯥ ꯑꯩꯕꯨꯁꯨ ꯑꯃꯨꯇꯣꯟꯅ ꯅꯨꯡꯁꯤꯕꯤꯔꯤꯕ ꯑꯁꯤꯒꯨꯝꯅ ꯅꯨꯡꯁꯤꯕꯤꯌꯨꯅꯦ ꯏꯃꯥ ꯃꯣꯏ ꯃꯄꯥ ꯏꯃꯧꯁꯦ ꯋꯥꯍꯩ ꯋꯥꯇꯥꯁꯨ ꯌꯥꯝꯅ ꯅꯨꯡꯁꯤꯅꯦ ꯍꯣꯏꯅꯦ ꯃꯃꯥ ꯑꯗꯣ ꯑꯩꯗꯤ ꯍꯧꯖꯤꯛꯁꯨ ꯋꯥꯈꯜ ꯑꯃꯗ ꯂꯩꯔꯤꯅꯦ ꯑꯃꯨꯇꯣꯟꯅ ꯑꯩꯒꯤ ꯏꯃꯥꯒ ꯏꯄꯥꯒꯁꯦ ꯋꯥꯃꯟꯗꯅ ꯃꯆꯥꯏꯕꯨ ꯊꯥꯖꯧ ꯍꯥꯏꯕ ꯉꯝꯗ꯭ꯔ ꯃꯥꯜꯂꯦ ꯑꯗꯨꯅ ꯑꯩꯒꯤ ꯏꯃꯥꯒ ꯏꯄꯥꯒꯗ ꯑꯁꯦꯡꯕ ꯋꯥꯔꯤꯁꯤꯡꯗꯣ ꯍꯥꯏꯔꯒꯦ ꯑꯗꯨꯒ ꯅꯪꯅ ꯑꯩꯈꯣꯏꯒꯤ ꯂꯩꯐꯝ ꯌꯨꯝ ꯐꯖꯕ ꯑꯃ ꯁꯥꯕꯤꯔꯣꯅꯦ ꯍꯣꯏ ꯑꯗꯣ ꯑꯩꯁꯦ ꯅꯣꯏ ꯏꯃꯥ ꯄꯥꯕꯒꯤ
ꯃꯃꯧ ꯑꯗꯨꯝ ꯑꯣꯏꯔꯒꯦꯀꯣ ꯑꯃꯨꯇꯣꯟꯅ ꯃꯃꯥꯒ ꯃꯄꯥꯒꯗ ꯃꯇꯧ ꯀꯔꯝꯅ ꯂꯥꯏꯒꯤ ꯃꯆꯥꯗꯨꯒ ꯊꯦꯡꯅꯈꯤꯕ ꯍꯥꯏꯕꯗꯨ ꯃꯌꯦꯛ ꯁꯦꯡꯅ ꯂꯣꯏꯕ ꯐꯥꯎꯕ ꯋꯥꯔꯤ ꯂꯤꯗꯨꯅ ꯇꯝꯂꯝꯃꯤ ꯋꯥꯔꯤ ꯍꯦꯛ ꯂꯣꯏꯕꯒ ꯂꯥꯏꯒꯤ ꯃꯆꯥꯗꯨꯅ ꯐꯖꯕ ꯌꯨꯝ ꯑꯃ ꯈꯨꯗꯛꯇ ꯁꯥꯗꯨꯅ ꯊꯝꯂꯝꯃꯤ ꯑꯣꯏꯔꯤꯕ ꯐꯤꯕꯝꯗꯨꯗ ꯃꯃꯥꯒ ꯃꯄꯥꯒꯁꯨ ꯍꯔꯥꯎꯕꯅ ꯑꯉꯛꯄ ꯐꯥꯎꯔꯝꯃꯤ ꯑꯗꯨꯒ ꯌꯨꯝ ꯐꯖꯕ ꯑꯍꯥꯟꯕꯗꯨꯗ ꯃꯣꯏ ꯃꯔꯤ ꯆꯪꯗꯨꯅ ꯂꯩꯃꯤꯟꯅꯔꯝꯃꯤ ꯅꯨꯃꯤꯠꯁꯤꯗꯒꯤ ꯑꯃꯨꯇꯣꯟꯅ ꯂꯥꯏꯒꯤ ꯃꯆꯥꯗꯨ ꯌꯥꯝꯅ ꯅꯨꯡꯁꯤꯔꯝꯃꯤ ꯃꯃꯥꯒ ꯃꯄꯥꯒꯅꯁꯨ ꯂꯥꯏꯒꯤ ꯃꯆꯥꯗꯨ ꯌꯥꯝ ꯂꯨꯅ ꯇꯧꯕꯤꯔꯝꯃꯤ ꯃꯣꯏ ꯑꯍꯨꯝꯒꯤ ꯅꯨꯡꯁꯤꯕꯗꯨ ꯎꯕꯗ ꯄꯦꯜꯂꯗꯨꯅ ꯂꯥꯏꯒꯤ ꯃꯆꯥꯗꯨ ꯍꯔꯥꯎꯕꯅꯁꯨ ꯂꯣꯏꯔꯝꯃꯤ ꯑꯁꯨꯝꯅ ꯊꯥ ꯈꯔꯒꯤ ꯃꯇꯨꯡꯗꯗꯤ ꯃꯃꯥꯒ ꯃꯄꯥꯒꯅ ꯑꯃꯨꯇꯣꯟꯒ ꯂꯥꯏꯒꯤ ꯃꯆꯥꯒꯗꯨ ꯂꯨꯍꯣꯡꯕꯤꯗꯨꯅ ꯃꯣꯏ ꯃꯔꯤ ꯌꯥꯝ ꯅꯨꯡꯉꯥꯏꯅ ꯄꯥꯟꯈꯤꯔꯝꯃꯤ ꯃꯇꯝ ꯑꯃꯒꯤ ꯋꯥꯔꯤꯅꯤ ꯃꯇꯝ ꯑꯁꯤꯗ ꯑꯆꯧꯕ ꯇꯨꯔꯦꯜ ꯑꯃꯒꯤ ꯃꯅꯨꯡꯗ ꯂꯥꯏ ꯃꯇꯩ ꯃꯅꯥꯎ ꯑꯅꯤꯈꯛ ꯂꯩꯔꯝꯃꯤ ꯃꯐꯝ ꯑꯁꯤꯗ ꯃꯈꯣꯏ ꯑꯅꯤ ꯂꯩꯔꯛꯈꯤꯕ ꯑꯁꯤ ꯆꯍꯤ ꯈꯔ ꯌꯥꯝꯂꯦ ꯑꯗꯨꯕꯨ ꯇꯥꯏꯕꯪ ꯃꯤ ꯀꯅꯥ ꯑꯃꯠꯇꯅ ꯃꯈꯣꯏ ꯂꯥꯏ ꯃꯇꯩ ꯃꯅꯥꯎ ꯑꯅꯤ ꯑꯁꯤꯅ ꯃꯐꯝ ꯑꯁꯤ ꯂꯩ ꯍꯥꯏꯕꯁꯤ ꯀꯅꯥꯝꯇꯅ ꯈꯪꯂꯝꯗꯦ ꯑꯃꯔꯣꯝꯗ ꯂꯥꯏ ꯃꯇꯩ ꯃꯅꯥꯎ ꯑꯅꯤꯁꯤꯅ ꯇꯨꯔꯦꯜ ꯑꯁꯤꯗ ꯉꯥ ꯐꯥꯕ ꯂꯥꯛꯄ ꯃꯤꯕꯨ ꯐꯥꯗꯨꯅ ꯆꯥꯔꯝꯃꯤ ꯅꯣꯡꯃꯒꯤ ꯅꯨꯃꯤꯠꯅꯤ ꯂꯥꯏ ꯃꯇꯩ ꯃꯅꯥꯎ ꯑꯅꯤ ꯇꯨꯔꯦꯜꯒꯤ ꯏꯔꯣꯜꯅꯨꯡꯗꯒꯤ ꯐꯥꯎꯒꯠꯂꯛꯂꯝꯃꯤ ꯇꯨꯔꯦꯜ ꯃꯄꯥꯜꯗ ꯂꯩꯕ ꯅꯨꯡꯄꯥꯛ ꯑꯃꯒꯤ ꯃꯊꯛꯇ ꯃꯈꯣꯏ ꯑꯅꯤꯅ ꯐꯝꯗꯨꯅ ꯂꯩꯔꯤ ꯃꯈꯣꯏ ꯑꯅꯤ ꯃꯁꯛ ꯂꯣꯏꯅ ꯐꯖꯩ ꯍꯦꯛ ꯌꯦꯡꯕꯗ ꯑꯎꯕ ꯃꯤꯁꯤꯡꯅ ꯉꯧꯅꯒꯗꯕ ꯁꯛꯇꯝ ꯍꯥꯏꯕꯗꯨ ꯑꯣꯏꯔꯝꯃꯤ ꯂꯥꯏ ꯅꯨꯄꯤ ꯑꯗꯨꯁꯨ ꯌꯥꯝꯅ ꯃꯇꯤꯛ ꯃꯒꯨꯟ ꯂꯩꯅ ꯐꯖꯔꯝꯃꯤ ꯂꯥꯏ ꯅꯨꯄꯤꯅ ꯃꯥꯒꯤ ꯃꯄꯨꯔꯣꯏꯕꯗ ꯌꯦꯡꯗꯨꯅ ꯍꯥꯏ ꯏꯁꯥꯕꯤ ꯅꯨꯡꯁꯤꯕ ꯑꯩꯈꯣꯏ ꯑꯅꯤꯕꯨ ꯃꯐꯝꯁꯤꯗ ꯑꯣꯏꯅ ꯑꯁꯨꯝ ꯂꯩꯔꯁꯤ ꯍꯥꯏꯔꯤꯕ꯭ꯔꯣ ꯑꯩꯈꯣꯏꯒꯤ ꯍꯥꯟꯅꯒꯤ ꯂꯩꯐꯝ ꯄꯥꯠ ꯑꯗꯨꯗ ꯆꯠꯇꯨꯅ ꯃꯗꯨꯒꯤ ꯃꯐꯝꯗꯨꯗ ꯑꯣꯏꯅ ꯂꯩꯔꯨꯁꯤꯕ ꯂꯥꯏ ꯅꯨꯄꯤ ꯑꯩꯈꯣꯏ ꯄꯥꯠ ꯑꯗꯨꯗ ꯆꯠꯄ ꯌꯥꯗꯦ ꯑꯩꯈꯣꯏ ꯑꯁꯤꯗ ꯁꯨꯃꯨꯛ ꯂꯩꯁꯤ ꯁꯤꯗ ꯂꯩꯕꯗꯒꯤꯗꯤ ꯑꯥꯗ ꯂꯩꯕꯅ ꯍꯦꯟꯅ ꯅꯨꯡꯉꯥꯏ ꯑꯥꯗꯗꯤ ꯑꯩꯈꯣꯏ ꯃꯌꯥꯝ ꯄꯨꯟꯅ ꯍꯔꯥꯎ ꯅꯨꯡꯉꯥꯏ ꯂꯩꯃꯤꯟꯅꯩꯗꯣ ꯑꯗꯨꯒ ꯁꯤꯗꯅ ꯑꯩꯈꯣꯏ ꯑꯅꯤꯈꯛꯇ ꯂꯩꯕꯁꯤꯕꯨ ꯅꯨꯡꯉꯥꯏꯕ꯭ꯔꯣ ꯁꯤꯕꯣ ꯅꯨꯄꯤ ꯑꯥꯗ ꯑꯩꯈꯣꯏ ꯃꯌꯥꯝ ꯄꯨꯟꯅ ꯂꯩꯕꯗꯣ ꯅꯨꯡꯉꯥꯏꯗꯦ ꯍꯥꯏꯕꯕꯨ ꯑꯗꯨꯗ ꯑꯥꯗꯗꯤ ꯑꯩꯈꯣꯏ ꯃꯁꯦꯜ ꯆꯥꯅꯕ ꯍꯣꯠꯅꯕꯗ ꯌꯥꯝ ꯋꯥꯔꯤꯕꯗꯨꯅꯤ ꯅꯪ ꯑꯩ ꯆꯔꯥ ꯀꯌꯥ ꯍꯦꯜꯂꯤ ꯑꯗꯨꯅ ꯃꯐꯝꯁꯤꯗ ꯅꯪ ꯑꯩꯗ ꯂꯩꯕꯅ ꯍꯦꯟꯅ ꯐꯩ ꯌꯦꯡꯉꯣ ꯁꯤꯗ ꯑꯩꯈꯣꯏ ꯑꯅꯤ ꯂꯩꯕꯗꯒꯤ ꯇꯥꯏꯕꯪ ꯃꯤꯒ ꯐꯥꯗꯨꯅ ꯆꯥꯔꯦ ꯑꯗꯨ ꯅꯨꯡꯉꯥꯏꯇ꯭ꯔꯥ ꯅꯪꯅ ꯍꯥꯏꯔꯤꯕ ꯋꯥꯐꯝꯗꯨꯕꯨꯗꯤ ꯆꯨꯝꯕ ꯑꯗꯨꯗ ꯁꯤꯗ ꯁꯨꯝ ꯂꯩꯁꯤ ꯃꯇꯝ ꯈꯔ ꯂꯩꯈꯤꯁꯤ ꯅꯪꯅ ꯂꯩꯕ ꯇꯜꯂꯒꯅ ꯈꯔ ꯂꯩꯔꯒ ꯑꯩꯈꯣꯏꯒꯤ ꯍꯥꯟꯅꯒꯤ ꯂꯩꯐꯝ ꯄꯥꯠ ꯑꯗꯨꯗ ꯑꯣꯏꯅ ꯆꯠꯂꯒ ꯂꯩꯔꯨꯁꯤ ꯂꯥꯏ ꯃꯇꯩ ꯃꯅꯥꯎ ꯑꯅꯤꯁꯤ ꯃꯈꯣꯏꯒꯨꯝꯕ ꯃꯌꯥꯝꯅ ꯂꯩꯕ ꯄꯥꯠ ꯑꯆꯧꯕ ꯑꯃꯗ ꯄꯨꯟꯅ ꯂꯩꯔꯝꯃꯤ ꯑꯗꯨꯕꯨ ꯃꯈꯣꯏ ꯃꯁꯦꯜꯒꯤ ꯃꯔꯛꯇ ꯋꯥꯈꯜ ꯃꯥꯟꯅꯔꯛꯇꯕ ꯃꯆꯤꯟꯖꯥꯛ ꯆꯥꯅꯕ ꯍꯣꯠꯅꯔꯛꯄꯗ ꯑꯋꯥꯕ ꯀꯌꯥ ꯊꯦꯡꯅꯔꯛꯄ ꯑꯁꯤꯗꯒꯤ ꯃꯈꯣꯏ ꯑꯅꯤꯅ ꯇꯣꯈꯥꯏꯅ ꯇꯨꯔꯦꯜ ꯃꯔꯤꯜ ꯑꯁꯤꯗ ꯂꯥꯛꯇꯨ ꯂꯩꯈꯤꯕꯅꯤ ꯑꯃꯔꯣꯝꯗ ꯃꯈꯣꯏ ꯑꯅꯤꯅ ꯃꯐꯝ ꯑꯁꯤꯗ ꯇꯣꯈꯥꯏ ꯂꯩꯕ ꯑꯁꯤ ꯌꯥꯝꯅ ꯅꯨꯡꯉꯥꯏꯕ ꯑꯃꯅꯤ ꯂꯥꯏ ꯅꯨꯄꯤꯅ ꯍꯥꯏ ꯐꯔꯦꯁꯤ ꯃꯇꯝ ꯈꯔ ꯁꯤꯗ ꯂꯩꯔꯒ ꯌꯦꯡꯉꯁꯤ ꯏꯁꯥꯕꯤ ꯅꯨꯡꯁꯨ ꯉꯥꯜꯂꯛꯀꯗꯧꯔꯦ ꯏꯔꯣꯜꯅꯨꯡꯗ ꯂꯨꯞꯄꯒ ꯂꯩꯈ꯭ꯔꯁꯤ ꯍꯣꯏ ꯂꯩꯈ꯭ꯔꯁꯤ ꯍꯣꯔꯦꯟ ꯀꯔꯤꯒꯨꯝꯕ ꯃꯐꯝ ꯑꯁꯣꯝꯗ ꯇꯥꯏꯕꯪ ꯃꯤ ꯂꯥꯛꯄꯒꯤ ꯁꯥꯃꯤꯜ ꯐꯪꯂꯕꯗꯤ ꯑꯩꯈꯣꯏ ꯑꯅꯤꯅ ꯇꯥꯏꯕꯪ ꯃꯤ ꯑꯗꯨꯕꯨ ꯍꯥꯠꯀꯗꯕꯅꯤ ꯑꯩꯈꯣꯏꯒꯤ ꯆꯤꯟꯖꯥꯛ ꯑꯣꯏꯒꯗꯕꯅꯤꯀꯣ ꯑꯁꯨꯝꯅ ꯋꯥꯐꯝ ꯍꯥꯏꯅꯔꯗꯨꯅ ꯃꯈꯣꯏ ꯑꯅꯤ ꯅꯨꯡꯄꯥꯛꯇ ꯐꯝꯂꯝꯕꯗꯨ ꯏꯁꯤꯡ ꯃꯅꯨꯡꯗ ꯐꯟ ꯆꯣꯡꯊꯗꯨꯅ ꯏꯔꯣꯜꯅꯨꯡꯗ ꯂꯨꯞꯈꯤꯔꯝꯃꯤ ꯇꯨꯔꯦꯜ ꯑꯁꯤꯗꯅꯤ ꯇꯣꯝꯆꯥ ꯀꯧꯕ ꯅꯨꯄꯥ ꯑꯃꯈꯛ ꯃꯈꯨꯠꯇ ꯃꯥꯒꯤ ꯂꯥꯡ ꯑꯗꯨ ꯄꯥꯏꯗꯨꯅ ꯇꯨꯔꯦꯜ ꯃꯄꯥꯜ ꯑꯗꯨꯗ ꯃꯈꯥ ꯄꯥꯡꯅ ꯁꯨꯝ ꯍꯥꯏꯒꯠꯂꯛꯂꯝꯃꯤ ꯇꯣꯝꯆꯥ ꯃꯇꯨ ꯃꯆꯥ ꯂꯩꯔꯕ ꯅꯨꯄꯥ ꯑꯃꯈꯛꯅꯤ ꯃꯍꯥꯛꯅ ꯇꯨꯔꯦꯜ ꯑꯁꯤꯗꯒꯤ ꯉꯥ ꯐꯥꯗꯨꯅ ꯃꯗꯨꯕꯨ ꯀꯩꯊꯦꯜꯗ ꯌꯣꯟꯗꯨꯅ ꯁꯦꯜ ꯇꯥꯜꯂꯤ ꯏꯃꯨꯡ ꯃꯅꯨꯡ ꯄꯨꯅꯩ ꯑꯗꯨꯅ ꯅꯨꯃꯤꯠ ꯈꯨꯗꯤꯡꯒꯤ ꯑꯌꯨꯛ ꯉꯟꯇꯥꯅ ꯍꯧꯒꯠꯇꯨꯅ ꯇꯨꯔꯦꯜ ꯑꯁꯤꯗ ꯆꯠꯇꯨꯅ ꯂꯥꯡ ꯊꯥꯗꯨꯅ ꯉꯥ ꯐꯥꯔꯝꯃꯤ ꯍꯥꯏꯔꯤꯕ ꯇꯨꯔꯦꯜ ꯑꯁꯤꯗ ꯃꯥ ꯅꯠꯇꯕ ꯉꯥ ꯐꯥꯕ ꯅꯨꯄꯥ ꯀꯌꯥ ꯑꯃꯁꯨ ꯂꯩꯔꯝꯃꯤ ꯇꯣꯝꯆꯥꯅ ꯃꯈꯨꯠꯇ ꯂꯥꯡ ꯄꯥꯏꯗꯨꯅ ꯈꯔꯒ ꯍꯥꯏꯊꯩ ꯐꯅꯗꯤ ꯉꯜꯂꯤꯁꯤ ꯉꯁꯤꯗꯤ ꯇꯨꯔꯦꯜ ꯑꯁꯤꯗ ꯃꯤꯁꯨ ꯀꯅꯥꯝꯇ ꯂꯩꯇꯦ ꯉꯥꯏꯍꯥꯛ ꯂꯩꯔꯕꯗꯤ ꯉꯥ ꯐꯥꯕ ꯃꯌꯥꯝꯅ ꯑꯃꯨꯛ ꯇꯣꯏꯕ ꯇꯨꯔꯦꯜꯁꯦ ꯄꯨꯝꯌꯣꯝ ꯍꯦꯛ ꯌꯣꯝꯂꯗꯕꯅꯤ ꯑꯗꯨꯅ ꯑꯩ ꯉꯟꯇꯥꯅ ꯈꯔ ꯐꯥꯍꯧꯗꯕ ꯌꯥꯗꯦ ꯇꯣꯝꯆꯥ ꯃꯥꯅ ꯉꯥ ꯐꯥꯕ ꯑꯁꯤ ꯃꯇꯝ ꯑꯌꯥꯝꯕꯗ ꯃꯤ ꯑꯇꯩꯒ ꯄꯨꯟꯅ ꯀꯌꯥ ꯐꯥꯃꯤꯟꯅꯗꯦ ꯃꯍꯥꯛ ꯃꯊꯟꯇ ꯑꯗꯨꯝ ꯐꯥꯔꯝꯃꯤ ꯅꯨꯡꯄꯥꯛ ꯑꯃ ꯂꯩꯔꯤꯕꯗꯨ ꯎꯔꯗꯨꯅ ꯑꯁꯤꯗ ꯂꯩꯔꯤꯕ ꯅꯨꯡꯄꯥꯛ ꯑꯁꯤꯒꯤ ꯃꯊꯛꯇ ꯂꯦꯞꯇꯨꯅ ꯑꯩꯒꯤ ꯂꯥꯡꯁꯦ ꯍꯦꯛꯇ ꯂꯪꯂꯒꯦ ꯑꯁꯤ ꯍꯥꯏꯗꯨꯅ ꯅꯨꯡꯄꯥꯛ ꯑꯗꯨꯅ ꯂꯩꯔꯤꯕ ꯃꯐꯝ ꯑꯗꯨ ꯇꯝꯅ ꯃꯍꯥꯛ ꯆꯠꯂꯤ ꯌꯧꯔꯗꯨꯅ ꯅꯨꯡꯄꯥꯛ ꯑꯗꯨꯒꯤ ꯃꯊꯛꯇ ꯃꯍꯥꯛ ꯀꯥꯈꯠꯂꯝꯃꯤ ꯇꯣꯝꯆꯥꯅ ꯃꯥꯒꯤ ꯂꯥꯡ ꯑꯗꯨꯕꯨ ꯇꯨꯔꯦꯜ ꯑꯗꯨꯗ ꯂꯪꯂꯝꯃꯤ ꯑꯗꯨꯒ ꯉꯥꯏꯍꯥꯛ ꯐꯝꯗꯨꯅ ꯂꯩꯔꯝꯃꯤ ꯃꯤꯀꯨꯞ ꯈꯔ ꯂꯩꯔꯕ ꯃꯇꯨꯡꯗ ꯂꯥꯡ ꯑꯗꯨ ꯑꯃꯨꯛ ꯆꯤꯡꯈꯠꯂꯤ ꯇꯣꯝꯆꯥ ꯃꯕꯨꯛꯅꯤꯡꯗ ꯈꯜꯂꯤ
nga khara yamna sangbiram labdi phanida he lai isa na pe to bi su na du lewe isa gi da leini ngai sil amut leite nga khara yamna sangbiram ko asi khanduna lang adu bu singkhalak lami asum singkhalak pada lang tu da nga khara changlami khara sarap tak bu siyawi madu bu ubada tom sa harau rami aso bu nga ga sangi ni masigi mafam si nga yamna leba mafam oi basani ai din han makai bu khangni mafam si so sapsare sida oina ga sigi hekta lang da sanglak pa nga sing adu lokthok tu na tungol da haple aduga lang do amuk su ising na langlami nga sang mamahak ngai ni somdana mafam aduda ising manungda laiba lai matai manaw ani duna makhoi lariba mafam aduda taibang mi ama nga phaba lakla haibase samil phangladuna khanglami lai nupa na magi nupida nupi mafam si taibang mi malakle kamdo shige moi them toroge hekta parada bani kaino sizarage haiduna makhong na thongna mafam si lakba sibo karige mu hinganduna lemna tharuni hekta hadada bani hoini mama san sizarage haina laklabani na mabu hat patabani ado matau karamna mabu hasige dupa aikhoi anina taibang migi ahawa sadonga dubu charakta basa kayam kuire turil manung asti leiba nga oina phaduna charaga lerakpa kuire aduna masimadi limna thaba su ayadri pare nangna thokpa tawraga nupa si bhalo lairemi nupi aduna wakhal munna tawduna mapurebadi yengduna asumna hai si sumdawrasi aina mabu nawthemlaga turel maya asida kautharake mahakna turel asidi hek kumtharakpaga magi makhong sipaiduna nang hekta ising manbu singtharo wafam asida hoi haina yanarami makhoi ani asi lai oisaba tarabasu hingsabi amagumna taibangmi amadi sanga pha phaduna masijak oina sarami tomsadi mafam sida kari leiba haiba kari sukhangdabanina nga sanglakani haibagi wakhalda yamna nungaina langthari magi langdo amukasu singkhatli maduda nga khra masu sanglaklami tomsa yamna haraujarami ngasidi nga si phajana sangadorine nungai khara yamna phagi bhaibduni hayeng kaisu ayedo mafam sida nga phaba lakpa taredana asang manga du lokthokduna tungol aduda hapchili makha tan lang tharami mahak irol nunga dudagi haina kibu wafam adugi madung inna lai nupidu taibang mi amagi saktamna satuna ising mathak aduda tawkhalaklami asumasum tawkhalaklami asumna tawtharakpa asina tomsa lang thakliba mapadu hek yaushilakli tomsa mamit aduna turel aduda hek yenglu matamda taibang mi amagi hakjang amana tawtharaklibadu mahak uri madubu ubada mahak ingangai kaino kanano turel sida tawtharaklibasibo nupi kanabu iribasana ipa pakhatna mafam adwaida kana leibu ubage haiduna koyeng yengi adubu kanamta leibadi uramde kanasu leibu udene kamdong sidi aibu magi hakjang asina aigi lang asida soina panchi patare leita tek mingondagi sel puduna laikhiba aigi langni langse takhrabadi aigi loridana takhichini magi hakjang se aini hekta laukhatlurake magi lang adubu takhiba tare haibagi wakhalda tawtharakliba nupidugi hakjangdu lauthoke haiduna tomsa turel atuda kumba haurammi lai nupi atudi adumna nupa aduna turelda kumlakpaduda magi mapukningdu yamna haraujarami nang hausikti kumlaklidana nungaisai nang hausik siba tare ising manungda lumdu leiriba lai nupa aduna so haisai mahak kumlaklini ai khraga sangsilake aduga hekta magi makhongda tapaitu singthake asi khanduna makhongdu phagadobagi thangatuna mahak laikhre tomsa mamit aduna isingda tawtharakliba nupiduda munna yengduna turelda sungkum tharaklami matang tanja sida lai nupa aduna tomsagi makhong anida chena paiduna ising manung aduda khangsing thakirami tomsa amuk phawba lawba nang haude ising na taramba lai nupi adusu hawgalaktuna nokfet tawduna ising manung adu lupkhre pung khara hujingkhre tomsagi nupi ibeton phamungtuda masa nupi atombi anabadu busena du leiri haizai magi lehause hujik phawba handine tawribase phana kanadi hotnabani suan handi ai wakhalga tajeda
ꯃꯆꯥꯅꯨꯄꯤ ꯑꯇꯣꯝꯕꯤꯗꯨ ꯇꯨꯝꯊꯈ꯭ꯔꯦ ꯃꯆꯥꯅꯨꯄꯤꯅ ꯇꯨꯝꯈꯤꯕꯗꯨꯗ ꯇꯨꯝꯈ꯭ꯔꯕ ꯃꯥꯜꯂꯦꯅꯦ ꯐꯔꯦꯗ ꯉꯥꯏꯍꯥꯛ ꯇꯨꯝꯖꯔꯁꯅꯨ ꯑꯅꯥꯕ ꯃꯥꯒꯤ ꯍꯣꯠꯅꯔꯤꯉꯩꯗ ꯑꯩꯗꯤ ꯊꯕꯛ ꯑꯃꯠꯇ ꯇꯧꯍꯧꯗ꯭ꯔꯕꯅꯤ ꯏꯕꯦꯇꯣꯟ ꯍꯧꯒꯠꯇꯨꯅ ꯃꯄꯥꯟꯗ ꯊꯣꯛꯏ ꯍꯥꯏꯐꯦꯠ ꯌꯦꯡꯗꯨꯅ ꯅꯈꯣꯏ ꯄꯥꯕꯨꯡꯗꯨꯕꯨ ꯍꯧꯖꯤꯛ ꯐꯥꯎꯕ ꯇꯨꯔꯦꯜꯗꯒꯤ ꯍꯜꯂꯛꯇ꯭ꯔꯤꯕ ꯖꯥꯠꯂꯥ ꯀꯩꯅꯣꯗ ꯅꯨꯃꯤꯠꯅ ꯀꯣꯛꯇꯣꯟꯗꯒꯤ ꯇꯥꯅ ꯍꯥꯏꯊꯈ꯭ꯔꯦ ꯊꯦꯡꯃꯜꯂꯤꯗ ꯃꯥꯕꯣ ꯌꯦꯅꯈꯥ ꯃꯅꯤꯡ ꯑꯗꯨꯝꯅ ꯊꯣꯛꯏ ꯄꯣꯂꯥꯡꯈꯣꯛꯇ ꯃꯥꯒꯤ ꯅꯨꯄꯥꯅ ꯂꯥꯡ ꯌꯥꯟꯕ꯭ꯔꯥ ꯍꯥꯏꯅ ꯌꯦꯡꯏ ꯉꯥ ꯐꯥꯕ ꯍꯜꯂꯛꯂꯒ ꯃꯥꯒꯤ ꯂꯥꯡ ꯑꯗꯨꯕꯨ ꯄꯣꯂꯥꯡꯈꯣꯛ ꯑꯁꯤꯗ ꯐꯧꯗꯣꯛꯄꯅꯤ ꯑꯗꯨꯕꯨ ꯉꯁꯤꯗꯤ ꯂꯩꯕ ꯎꯗꯦ ꯅꯍꯥꯟꯈꯩ ꯍꯜꯂꯛꯄ ꯃꯇꯝꯗꯒꯤꯗꯤ ꯐꯅ ꯌꯥꯝꯅꯗꯤ ꯊꯦꯡꯊꯈ꯭ꯔꯁꯤ ꯇꯧꯔꯤꯁꯦ ꯃꯆꯥꯅꯨꯄꯤ ꯑꯇꯣꯝꯕꯤ ꯅꯥꯔꯤ ꯍꯥꯏꯕꯁꯦ ꯈꯪꯈ꯭ꯔꯤꯕꯅꯤ ꯆꯠꯂꯝꯗꯥꯏ ꯃꯤꯀꯨꯞ ꯑꯗꯨꯗ ꯑꯩꯅꯁꯨ ꯈꯔ ꯉꯟꯅ ꯍꯟꯕꯤꯔꯛꯎ ꯍꯥꯏꯅ ꯑꯗꯨꯛ ꯐꯖꯅ ꯍꯥꯏꯈ꯭ꯔꯤ ꯄꯣꯠꯅꯤ ꯏꯕꯦꯇꯣꯟ ꯏꯃꯨꯡꯗ ꯑꯃꯨꯛ ꯆꯪꯗꯨꯅ ꯏꯃꯨꯡꯒꯤ ꯊꯕꯛ ꯈꯔ ꯇꯧꯏ ꯆꯥꯛꯇꯤ ꯉꯁꯥꯏꯅ ꯂꯣꯏꯔꯕꯅꯤ ꯃꯍꯥꯛꯇꯤ ꯈꯔ ꯆꯥꯈ꯭ꯔꯦ ꯃꯄꯨꯔꯣꯏꯕꯒꯤ ꯆꯥꯛ ꯁꯔꯨꯛ ꯂꯩꯔꯤ ꯃꯥꯕꯨ ꯆꯥꯛ ꯂꯥꯝꯕꯒ ꯑꯃꯠꯇ ꯐꯥꯎꯗ꯭ꯔꯕ ꯖꯥꯠꯂꯥ ꯉꯥꯕꯨ ꯀꯌꯥꯝ ꯐꯥꯔꯗꯅ ꯑꯁꯨꯛ ꯊꯦꯡꯅꯁꯤꯐꯥꯎ ꯍꯜꯂꯛꯇ꯭ꯔꯤꯅꯣꯃꯤ ꯏꯕꯦꯇꯣꯟ ꯏꯃꯨꯡꯒꯤ ꯇꯧꯕ ꯌꯥꯕ ꯈꯔ ꯇꯧꯁꯤꯜꯂꯤ ꯉꯥꯏꯍꯥꯛ ꯑꯃꯨꯛ ꯍꯧꯖꯤꯟꯈ꯭ꯔꯦ ꯇꯨꯝꯈꯤꯕ ꯃꯥꯒꯤ ꯃꯆꯥꯅꯨꯄꯤ ꯑꯇꯣꯝꯕꯤꯗꯨ ꯇꯨꯝꯕ ꯍꯧꯒꯠꯂꯛꯏ ꯆꯪꯁꯤꯟꯗꯨꯅ ꯕꯦꯝꯃ ꯅꯪꯕꯨ ꯍꯧꯒꯠꯂꯕ꯭ꯔꯣ ꯁꯤ ꯍꯧꯒꯠꯂꯣ ꯅꯪꯕꯨ ꯆꯥꯛ ꯂꯥꯝꯕ꯭ꯔꯣ ꯆꯥꯛ ꯈꯔ ꯆꯥꯒꯦꯔꯣ ꯍꯣꯏ ꯏꯃꯥ ꯂꯥꯛꯑꯣ ꯂꯥꯛꯑꯣ ꯑꯗꯨꯗꯤ ꯆꯥꯛ ꯈꯔ ꯆꯥꯊꯣꯛꯂꯔꯣ ꯉꯔꯥꯡꯗꯒꯤꯅꯤ ꯅꯪꯅ ꯆꯥꯛ ꯃꯔꯨꯝꯇ ꯆꯥꯔꯛꯇ꯭ꯔꯤꯕꯁꯦ ꯆꯥꯛ ꯆꯥꯔꯕꯗꯤ ꯅꯥꯕ ꯐꯔꯗꯧꯅꯤ ꯃꯆꯥꯅꯨꯄꯤꯕꯨ ꯆꯥꯛꯈꯨꯝꯗ ꯄꯨꯁꯤꯟꯕꯤꯔꯤ ꯑꯗꯨꯒ ꯆꯥꯛ ꯈꯔ ꯄꯤꯖꯔꯝꯃꯤ ꯑꯁꯨꯝ ꯇꯧꯅ ꯅꯨꯃꯤꯗꯥꯡ ꯋꯥꯏꯔꯝ ꯑꯣꯏꯁꯤꯟꯈ꯭ꯔꯦ ꯑꯗꯨ ꯃꯇꯝ ꯑꯁꯤ ꯐꯥꯎꯕ ꯃꯥꯒꯤ ꯃꯄꯨꯔꯣꯏꯕꯗꯤ ꯃꯌꯨꯝꯗ ꯍꯜꯂꯛꯇ꯭ꯔꯤ ꯉꯥꯏꯍꯥꯛ ꯂꯩꯔꯕꯗꯤ ꯁꯣꯏꯗꯅ ꯃꯝꯁꯤꯟꯈ꯭ꯔꯒꯅꯤ ꯏꯕꯦꯇꯣꯟ ꯃꯥꯒꯤ ꯃꯁꯥ ꯂꯩꯇꯥꯗ꯭ꯔꯤ ꯑꯃꯨꯛꯁꯨ ꯄꯥꯈꯠꯄ ꯐꯥꯎꯔꯛꯏ ꯑꯩꯈꯣꯏ ꯄꯥꯕꯨꯡꯗꯨꯕꯨ ꯀꯔꯤ ꯇꯧꯕ ꯌꯥꯎꯔꯕ ꯖꯥꯠꯅꯣ ꯐꯅ ꯊꯦꯡꯂꯕꯁꯤ ꯐꯥꯎꯕ ꯌꯨꯝꯗ ꯀꯥꯔꯛꯇ꯭ꯔꯤꯕꯁꯤꯕꯣ ꯑꯩꯗꯤ ꯅꯨꯡꯁꯥ ꯊꯤꯕꯅ ꯂꯣꯏꯔꯦꯗ ꯊꯣꯡꯒꯥꯜ ꯑꯗꯨꯗ ꯂꯦꯞꯄ ꯂꯩꯇꯅ ꯌꯦꯡꯂꯤ ꯃꯍꯥꯛ ꯑꯗꯨꯕꯨ ꯃꯍꯥꯛꯀꯤ ꯃꯄꯨꯔꯣꯏꯕꯗꯤ ꯍꯜꯂꯛꯄ ꯀꯧꯕ ꯂꯩꯇꯦ ꯏꯕꯦꯇꯣꯟ ꯃꯥꯒꯤ ꯃꯤꯍꯨꯜ ꯍꯦꯟꯅ ꯆꯣꯡꯂꯛꯏ ꯃꯥꯒꯤ ꯃꯆꯥꯅꯨꯄꯤꯗꯨ ꯆꯪꯉꯛꯇꯨꯅ ꯏꯃꯥ ꯏꯃꯥ ꯄꯥꯕꯨꯡꯗꯣ ꯍꯧꯖꯤꯛ ꯐꯥꯎꯕ ꯍꯜꯂꯛꯇ꯭ꯔꯤꯕꯣ ꯏꯃꯥꯒꯤ ꯊꯣꯏꯕꯤ ꯅꯄꯥꯗꯣ ꯉꯥ ꯐꯥꯕ ꯆꯠꯈꯤꯕꯗꯒꯤ ꯍꯧꯖꯤꯛ ꯐꯥꯎꯕ ꯍꯜꯂꯛꯇ꯭ꯔꯤꯅꯦ ꯀꯔꯤ ꯇꯧꯕ ꯌꯥꯎꯔꯕ ꯖꯥꯠꯅꯣ ꯃꯥꯕꯣ ꯄꯥꯕꯨꯡꯅ ꯍꯜꯂꯛꯑꯒ ꯑꯩꯒꯤ ꯍꯤꯗꯥꯛ ꯂꯩꯕꯤꯅꯤ ꯍꯥꯏꯗꯥꯏ ꯂꯩꯗꯣꯏꯅꯦ ꯂꯩꯗꯣꯏꯅꯦ ꯑꯗꯨꯕꯨ ꯅꯄꯥꯕꯨꯡꯗꯨꯕꯨ ꯍꯥꯏꯅ ꯍꯥꯏꯅ ꯅꯨꯃꯤꯠꯁꯨ ꯄꯨꯡꯇꯥ ꯇꯥꯈ꯭ꯔꯦ ꯑꯗꯨꯕꯨ ꯃꯥꯒꯤ ꯃꯄꯨꯔꯣꯏꯕ ꯇꯣꯝꯆꯥꯗꯤ ꯑꯗꯨꯃꯛ ꯃꯌꯨꯝꯗ ꯍꯜꯂꯛꯈꯤꯗ꯭ꯔꯦ ꯃꯊꯪꯒꯤ ꯅꯨꯃꯤꯠꯅꯤ ꯇꯨꯔꯦꯜꯗ ꯉꯥ ꯐꯥꯕ ꯀꯨꯝꯈꯤꯕ ꯇꯣꯝꯆꯥ ꯃꯌꯨꯝꯗ ꯍꯜꯂꯛꯈꯤꯗ꯭ꯔꯦ ꯍꯥꯏꯕꯒꯤ ꯋꯥꯐꯝ ꯑꯁꯤꯅ ꯈꯨꯜꯂꯩꯀꯥꯏ ꯑꯗꯨꯃꯛ ꯄꯨꯝꯅꯤꯡ ꯍꯦꯛꯇ ꯅꯤꯟꯈ꯭ꯔꯦ ꯄꯥꯎ ꯑꯁꯤ ꯃꯌꯥꯝ ꯂꯣꯏꯅ ꯇꯥꯟꯅꯔꯦ ꯃꯤꯑꯣꯏ ꯈꯔ ꯏꯕꯦꯇꯣꯟꯒꯤ ꯃꯌꯨꯝꯗ ꯂꯥꯛꯇꯨꯅ ꯀꯔꯝ ꯇꯧꯕꯅꯣ ꯍꯥꯏꯅ ꯄꯥꯎ ꯍꯪꯂꯝꯃꯤ ꯏꯕꯦꯇꯣꯟꯅ ꯀꯞꯅ ꯀꯞꯅ ꯄꯥꯎ ꯇꯝꯃꯤ ꯉꯔꯥꯡꯗꯣ ꯑꯌꯨꯛ ꯉꯟꯇꯥꯅ ꯉꯥ ꯐꯥꯕ ꯆꯠꯈꯤꯕꯅꯤ ꯃꯆꯥ ꯑꯄꯤꯛꯄꯁꯤꯁꯨ ꯅꯥꯔꯤ ꯉꯥ ꯈꯔ ꯌꯥꯝꯅ ꯐꯥꯔꯒ ꯃꯆꯥꯒꯤ ꯍꯤꯗꯥꯛ ꯂꯩꯒꯅꯤ ꯍꯥꯏꯅ ꯍꯥꯏꯔꯝꯕꯅꯤ ꯑꯗꯨꯕꯨ ꯃꯍꯥꯛꯇꯣ ꯍꯜꯂꯛꯈꯤꯗ꯭ꯔꯦ ꯁꯨꯛꯍꯟ ꯍꯜꯂꯛꯈꯤꯗ꯭ꯔꯦ ꯅꯠꯇꯦ ꯃꯥꯕꯨ ꯀꯗꯥꯏꯗꯅ ꯆꯠꯂꯤꯕ ꯖꯥꯠꯅꯣ ꯏꯕꯦꯝꯃ ꯊꯣꯏꯅ ꯍꯦꯟꯅꯁꯨ ꯈꯟꯖꯤꯜꯂꯨꯅꯨꯁꯦ ꯃꯐꯝ ꯑꯃꯗ ꯃꯍꯥꯛ ꯁꯣꯏꯗ ꯂꯩꯔꯝꯒꯅꯤ ꯈꯨꯟꯖꯥ ꯅꯨꯄꯥ ꯅꯍꯥ ꯈꯔꯁꯨ ꯇꯨꯔꯦꯜ ꯑꯁꯣꯝꯗ ꯃꯥꯕꯨ ꯊꯤꯈꯤ ꯁꯣꯏꯗꯅ ꯐꯪꯒꯅꯤꯗ ꯑꯁꯨꯝꯅ ꯏꯕꯦꯇꯣꯟꯒꯤ ꯄꯨꯛꯅꯤꯡꯕꯨ ꯊꯦꯝꯖꯤꯟꯕꯤꯔꯝꯃꯤ ꯑꯁꯨꯝ ꯇꯧꯅ ꯅꯨꯃꯤꯠ 4-5ꯅꯤ ꯍꯧꯖꯤꯟꯈ꯭ꯔ ꯃꯇꯨꯡꯗꯅꯤ ꯑꯌꯨꯛꯀꯤ ꯃꯇꯝꯅꯤ ꯉꯥ ꯐꯥꯕ ꯅꯨꯄꯥ ꯑꯅꯤꯈꯛ ꯂꯥꯡ ꯄꯥꯏꯗꯨꯅ ꯇꯨꯔꯦꯜ ꯑꯗꯨꯒꯤ ꯃꯔꯤꯜꯗ ꯃꯈꯥ ꯄꯥꯡꯅ ꯍꯣꯟꯊꯔꯤ ꯊꯦꯝꯕꯅ ꯈꯣꯡꯕꯗ ꯌꯦꯡꯗꯨꯅ ꯍꯥꯏ ꯑꯩꯗꯤ ꯁ꯭ꯋꯥꯏꯗ ꯑꯣꯏꯅ ꯐꯥꯔꯒꯦꯍꯦ ꯍꯣꯏ ꯐꯖꯍꯧꯔꯣ ꯐꯖꯍꯧꯔꯣ ꯑꯩꯗꯤ ꯇꯨ ꯑꯁꯣꯝ ꯃꯈꯥꯗ ꯎꯔꯤꯕ ꯅꯨꯡꯄꯥꯛꯁꯦ ꯑꯁꯤꯗ ꯑꯣꯏꯅ ꯆꯠꯂꯒ ꯐꯥꯔꯨꯒꯦ ꯏꯇꯥꯎ ꯄꯪꯂꯥꯞ ꯂꯥꯞꯅ ꯆꯠꯈꯤꯅꯨꯀꯣ ꯇꯥ ꯇꯣꯝꯆꯥ ꯊꯤꯕ ꯐꯪꯈꯤꯗꯕꯗꯣ ꯑꯗꯨ ꯀꯥꯎꯅꯨꯍꯦ ꯀꯥꯎꯗꯦꯗ ꯑꯗꯨ ꯏꯇꯥꯎ ꯇꯥ ꯇꯣꯝꯆꯥꯗꯨꯕꯨ ꯃꯥꯡꯈꯤꯕꯗꯒꯤ ꯑꯗꯨꯃꯛ ꯊꯤꯕ ꯐꯪꯈꯤꯗ꯭ꯔꯕꯣ ꯄꯥꯎ ꯑꯝꯇ ꯇꯥꯈꯤꯗ꯭ꯔꯦ ꯑꯩꯗꯤ ꯐꯪꯈꯤꯗ꯭ꯔ ꯃꯥꯜꯂꯦꯗ ꯇꯨꯃꯤꯟꯅ ꯑꯗꯨꯝ ꯂꯩꯅꯈ꯭ꯔꯦ ꯑꯗꯨꯅꯤꯅꯦ ꯇꯥ ꯇꯣꯝꯆꯥꯗꯣ ꯌꯥꯝꯅ ꯐꯕ ꯃꯤꯅꯤ ꯀꯝꯗꯣꯔꯤꯕꯖꯥꯠꯅꯣ ꯃꯥꯒꯤꯗꯨꯕꯣ ꯑꯣ ꯀꯅꯥꯅ ꯈꯪꯄꯣꯠꯅꯣ ꯉꯥ ꯐꯥꯕ ꯆꯠꯈꯤꯕꯗꯒꯤ ꯑꯁꯨꯝ ꯍꯜꯂꯛꯈꯤꯗ꯭ꯔꯦ ꯑꯁꯤꯅꯤꯗꯅ ꯈꯪꯗ꯭ꯔꯦ ꯇꯧꯔꯤꯁꯦ ꯍꯣꯏꯁꯦ ꯑꯩꯁꯨ ꯑꯁꯣꯝꯗ ꯑꯣꯏꯅ ꯐꯥꯎꯔꯒꯦ ꯍꯣꯏ ꯍꯣꯏ ꯑꯁꯤ ꯍꯥꯏꯗꯨꯅ ꯈꯣꯝꯕ ꯃꯈꯥ ꯄꯥꯡꯅ ꯈꯔ ꯍꯥꯏꯊꯔꯛꯏ ꯂꯩꯔꯤꯕ ꯅꯨꯡꯄꯥꯛ ꯑꯗꯨꯒꯤ ꯃꯅꯥꯛ ꯇꯝꯅ ꯆꯠꯇꯨꯅ ꯅꯨꯡꯄꯥꯛ ꯃꯊꯛ ꯑꯗꯨꯗ ꯀꯥꯈꯠꯂꯤ ꯃꯈꯨꯠꯇ ꯄꯥꯏꯔꯤꯕ ꯂꯥꯡ ꯑꯗꯨꯅ ꯇꯨꯔꯦꯜ ꯑꯗꯨꯗ ꯂꯪꯏ ꯊꯦꯝꯕꯁꯨ ꯃꯥꯒꯤ ꯊꯣꯛꯄ ꯉꯥ ꯐꯥꯔꯤ ꯑꯃꯨꯛ ꯑꯃꯨꯛ ꯈꯣꯝꯕꯔꯣꯝꯗ ꯌꯦꯡꯏ ꯃꯈꯣꯏ ꯑꯅꯤ ꯈꯔꯗꯤ ꯂꯥꯞꯅꯩ ꯏꯁꯤꯡ ꯃꯅꯨꯡꯗꯨꯗ ꯂꯩꯕ ꯂꯥꯏ ꯃꯇꯩ ꯃꯅꯥꯎ ꯑꯅꯤꯗꯨ ꯃꯈꯣꯏꯒꯤ ꯃꯁꯥꯗ ꯇꯥꯏꯕꯪ ꯃꯤ ꯂꯥꯛꯄꯒꯤ ꯁꯥꯃꯤꯜ ꯑꯃꯃꯨꯛ ꯐꯪꯂꯛꯂꯝꯃꯤ ꯃꯁꯤꯗ ꯃꯈꯣꯏꯒꯤ ꯃꯁꯥꯗꯨ ꯃꯊꯨꯝ ꯃꯔꯥꯡ ꯍꯧꯏ ꯂꯥꯏ ꯅꯨꯄꯥꯅ ꯍꯥꯏ ꯅꯨꯄꯤ ꯇꯥꯏꯕꯪ ꯃꯤ ꯑꯃꯁꯨ ꯂꯥꯛꯂꯦ
ꯃꯐꯝꯁꯤꯗ ꯃꯍꯥꯛ ꯂꯥꯛꯂꯦ ꯅꯨꯄꯤ ꯑꯩꯗꯤꯅꯦ ꯅꯍꯥꯟ ꯑꯩꯈꯣꯏꯅ ꯃꯤ ꯑꯃ ꯆꯥꯈꯤꯕꯗꯣ ꯃꯗꯨ ꯌꯥꯝꯅ ꯍꯥꯎꯈꯤ ꯆꯥꯕ ꯄꯦꯟꯈꯤꯗꯦ ꯑꯃꯨꯛꯀ ꯆꯥꯕ ꯐꯪꯂꯕꯗꯤ ꯍꯥꯏꯅ ꯑꯩ ꯂꯩꯔꯤꯕꯅꯤ ꯉꯁꯤ ꯇꯥꯟ ꯌꯥꯝ ꯆꯥꯔꯦ ꯃꯁꯤꯒꯤ ꯅꯨꯄꯥꯁꯤ ꯅꯥꯟꯊꯣꯛꯍꯟꯈꯤꯕ ꯁꯨꯡꯌꯥ ꯌꯥꯗ꯭ꯔꯦ ꯅꯪꯅ ꯆꯥꯅꯤꯡꯉꯦ ꯍꯥꯏꯔꯕꯅꯤꯅ ꯐꯥꯕ ꯇꯥꯕꯅꯤ ꯀꯩꯅꯣ ꯃꯈꯣꯏ ꯅꯨꯄꯥ ꯑꯩꯅꯦ ꯅꯨꯄꯥꯁꯤꯗ ꯇꯥꯠ ꯇꯧꯔꯒꯦ ꯃꯥꯅ ꯇꯨꯔꯦꯜ ꯑꯁꯤꯗ ꯍꯦꯛ ꯀꯨꯝꯊꯔꯛꯄꯒ ꯅꯪꯅꯅꯦ ꯅꯍꯥꯟꯃꯨꯛꯀꯤ ꯑꯗꯨꯃꯥꯏꯅ ꯃꯈꯣꯡ ꯄꯥꯏꯗꯨꯅ ꯁꯠ ꯆꯤꯡꯊꯈꯤꯒꯗꯕ ꯍꯣꯏꯅꯦ ꯑꯩꯅ ꯈꯪꯅ ꯇꯧꯔꯛꯀꯦ ꯑꯁꯨꯝꯅ ꯍꯥꯏꯅꯔꯝꯃꯤ ꯈꯣꯝꯕꯅ ꯃꯥꯒꯤ ꯂꯥꯡ ꯑꯗꯨ ꯆꯤꯡꯈꯠꯂꯤ ꯃꯗꯨꯗ ꯉꯥ ꯈꯔ ꯆꯪꯂꯝꯃꯤ ꯉꯥꯒ ꯆꯪꯉꯤꯅꯤ ꯅꯨꯡꯉꯥꯏꯖꯈ꯭ꯔꯦꯗ ꯁ꯭ꯋꯥꯏ ꯃꯐꯝꯁꯤꯅ ꯍꯦꯟꯅ ꯉꯥ ꯂꯩꯕꯖꯥꯠꯅꯤ ꯉꯥꯗꯨ ꯂꯧꯊꯣꯛꯇꯨꯅ ꯃꯥꯒꯤ ꯇꯣꯡꯒꯣꯜꯗ ꯍꯥꯞꯆꯤꯜꯂꯤ ꯑꯗꯨꯒ ꯑꯃꯨꯛ ꯂꯥꯡꯗꯨ ꯂꯪꯉꯤ ꯇꯥꯟꯖꯥꯁꯤꯗ ꯃꯥꯅ ꯍꯦꯛ ꯇꯨꯔꯦꯜꯗ ꯌꯦꯡꯊꯔꯛꯄꯗ ꯅꯨꯄꯤ ꯑꯃꯒꯤ ꯑꯁꯤꯕ ꯍꯛꯆꯥꯡꯅ ꯇꯥꯎꯊꯔꯛꯂꯤꯕꯗꯨ ꯍꯦꯛ ꯎꯔꯨꯔꯤ ꯈꯣꯝꯕ ꯃꯗꯨꯕꯨ ꯎꯕꯗ ꯃꯍꯥꯛꯀꯤ ꯃꯁꯥꯗꯨ ꯁ꯭ꯋꯥꯏ ꯂꯥꯎꯏ ꯑꯦ ꯅꯨꯄꯤꯅꯤꯅꯦ ꯇꯨꯔꯦꯜ ꯑꯁꯤꯗ ꯁꯤꯔꯕ ꯆꯠꯂ ꯃꯥꯒꯤꯁꯤꯕꯣ ꯀꯅꯥꯅꯣ ꯃꯥꯕꯣ ꯑꯉꯛꯄ ꯀꯌꯥ ꯑꯃ ꯐꯥꯎꯔꯝꯃꯤ ꯑꯃꯨꯛ ꯃꯊꯛꯂꯣꯝꯗ ꯌꯦꯡꯈꯠꯂꯤ ꯃꯥꯒꯤ ꯃꯇꯥꯎ ꯊꯦꯝꯕꯗꯤ ꯃꯥꯒꯤ ꯏꯟꯗꯨ ꯆꯤꯡꯈꯠꯇꯨꯅ ꯂꯩꯔꯤ ꯃꯥ ꯃꯊꯟꯇ ꯍꯥꯏꯖꯩ ꯃꯁꯤꯒꯤ ꯅꯨꯄꯤꯒꯤ ꯍꯛꯆꯥꯡ ꯑꯁꯤꯅ ꯑꯁꯨꯝ ꯇꯨꯔꯦꯜꯁꯤꯗ ꯇꯥꯎꯊꯔꯛꯂꯤꯕꯁꯤꯕꯨ ꯃꯥꯕꯨ ꯀꯔꯤꯁꯨ ꯎꯗꯕ ꯖꯥꯠꯂꯥ ꯑꯩꯕꯨ ꯃꯁꯤꯕꯨ ꯁꯨꯝ ꯇꯥꯎꯊꯍꯟꯈꯤꯕꯅ ꯐꯗꯣꯏ ꯖꯥꯠꯂꯥ ꯃꯗꯨ ꯌꯥꯗꯦ ꯃꯤ ꯑꯃꯒꯤ ꯊꯋꯥꯏ ꯀꯟꯕꯤꯕꯅ ꯐꯩ ꯃꯥꯒꯤ ꯃꯤꯍꯨꯜ ꯂꯩꯔꯝꯂꯕꯗꯤ ꯃꯍꯥꯛ ꯁꯣꯏꯗꯅ ꯑꯃꯨꯛ ꯍꯤꯡꯒꯗꯧꯔꯤꯕꯅꯤ ꯃꯕꯨꯛ ꯐꯕ ꯈꯣꯝꯕꯅꯤ ꯄꯨꯛꯆꯦꯜ ꯆꯥꯎꯕ ꯃꯍꯥꯛꯅ ꯏꯁꯤꯡꯅ ꯇꯥꯎꯊꯔꯛꯂꯤꯕ ꯅꯨꯄꯤꯗꯨꯕꯨ ꯀꯜꯂꯒꯦ ꯍꯥꯏꯅ ꯆꯞ ꯌꯨꯡꯅ ꯅꯤꯡꯈ꯭ꯔꯦ ꯈꯣꯝꯕ ꯇꯨꯔꯦꯜꯗꯨꯗ ꯀꯨꯝꯊꯕ ꯍꯧꯏ ꯏꯁꯤꯡ ꯃꯅꯨꯡꯗꯨꯗ ꯂꯨꯝꯗꯨꯅ ꯂꯩꯔꯤꯕ ꯂꯥꯏ ꯅꯨꯄꯥ ꯑꯗꯨꯗꯤ ꯍꯔꯥꯎꯕꯅ ꯂꯣꯏꯈ꯭ꯔꯦ ꯌꯥꯝꯅ ꯍꯥꯎꯕ ꯇꯥꯏꯕꯪ ꯃꯤꯒꯤ ꯍꯛꯆꯥꯡ ꯑꯃ ꯑꯃꯨꯛ ꯆꯥꯕ ꯐꯪꯂꯅꯤ ꯈꯟꯕꯗ ꯃꯍꯥꯛ ꯊꯣꯏꯅ ꯍꯦꯟꯅ ꯍꯔꯥꯎꯖꯔꯦ ꯈꯣꯝꯕ ꯑꯁꯨꯝ ꯀꯨꯝꯊꯩ ꯇꯥꯎꯗꯨꯅ ꯂꯩꯔꯤꯕ ꯅꯨꯄꯤꯗꯨꯒꯤ ꯍꯛꯆꯥꯡ ꯑꯗꯨꯗ ꯃꯈꯨꯠꯅ ꯂꯥꯝꯒꯦ ꯍꯥꯏꯅ ꯍꯦꯛ ꯇꯧꯕꯒ ꯏꯁꯤꯡ ꯃꯅꯨꯡꯗꯒꯤ ꯂꯥꯏ ꯅꯨꯄꯥ ꯑꯗꯨꯅ ꯅꯨꯄꯥꯗꯨꯒꯤ ꯃꯈꯣꯡ ꯑꯅꯤꯗ ꯆꯦꯅ ꯄꯥꯏꯗꯨꯅ ꯀꯟꯅ ꯍꯦꯛꯇ ꯏꯔꯣꯜꯅꯨꯡꯗ ꯆꯤꯡꯊꯈꯤꯔꯝꯃꯤ ꯈꯣꯝꯕ ꯏꯃꯥ ꯍꯥꯏꯕꯨ ꯋꯥꯍꯩꯁꯤ ꯐꯥꯎꯕ ꯂꯥꯎꯕ ꯅꯪꯂꯝꯗ ꯂꯨꯞꯈ꯭ꯔꯦ ꯂꯥꯏ ꯅꯨꯄꯤ ꯑꯗꯨꯁꯨ ꯍꯔꯥꯎꯅ ꯏꯁꯤꯡ ꯃꯅꯨꯡꯗ ꯂꯨꯞꯈꯤꯔꯝꯃꯤ ꯁꯣꯝꯗꯅ ꯊꯦꯝꯕꯗꯤ ꯃꯥꯒꯤ ꯉꯥ ꯐꯥꯐꯝ ꯊꯣꯛꯄ ꯐꯥꯔꯤ ꯑꯗꯨꯕꯨ ꯉꯁꯤꯗꯤ ꯃꯍꯥꯛ ꯉꯥ ꯌꯥꯝꯅ ꯐꯥꯔꯝꯗꯦ ꯃꯊꯟꯇ ꯍꯥꯏꯖꯩ ꯉꯥ ꯐꯥꯔꯤꯅꯦ ꯇꯧꯔꯤꯁꯦ ꯑꯃꯠꯇꯕꯨ ꯐꯥꯗꯦꯅꯦ ꯉꯥꯅꯞ ꯉꯥꯊꯤ ꯈꯔ ꯐꯥꯔꯤꯕꯁꯤꯅꯗꯤ ꯃꯁꯤ ꯃꯉꯥꯏꯔꯦ ꯃꯁꯤꯅꯗꯤ ꯀꯩꯗꯧꯖꯔꯨꯅꯤ ꯃꯇꯝ ꯃꯥꯡꯂꯒ ꯑꯣꯏꯅ ꯇꯣꯛꯏ ꯃꯥꯒꯤ ꯂꯥꯡ ꯑꯗꯨ ꯆꯤꯡꯈꯠꯂꯤ ꯃꯈꯨꯠꯇ ꯄꯥꯏꯗꯨꯅ ꯂꯩꯔꯤ ꯑꯃꯨꯛ ꯃꯈꯥꯔꯣꯝꯗ ꯌꯦꯡꯊꯣꯛꯏ ꯑꯗꯨꯕꯨ ꯃꯥꯒꯤ ꯃꯇꯥꯎ ꯈꯣꯝꯕꯗꯤ ꯂꯩꯕ ꯎꯔꯝꯗꯦ ꯏꯇꯥꯎ ꯈꯣꯝꯕꯗꯤ ꯃꯥꯕꯨ ꯀꯔꯣꯝꯗ ꯂꯩꯈ꯭ꯔꯕꯖꯥꯠꯅꯣ ꯑꯁꯤꯗ ꯂꯩꯔꯤꯕ ꯅꯨꯡꯄꯥꯛ ꯑꯁꯤꯒꯤ ꯃꯊꯛꯇ ꯃꯥꯕꯨ ꯂꯩꯍꯧꯕꯗꯥꯏꯅꯦ ꯀꯗꯣꯝꯗ ꯑꯃꯨꯛ ꯆꯠꯈ꯭ꯔꯕꯖꯥꯠꯅꯣ ꯃꯥ ꯉꯥ ꯀꯌꯥꯝ ꯐꯥꯔꯒꯦ ꯍꯥꯏꯅ ꯑꯃꯨꯛꯇ ꯌꯦꯡꯂꯨꯈꯤꯒꯦ ꯑꯩ ꯑꯁꯨꯝꯅ ꯈꯜꯂꯗꯨꯅ ꯊꯦꯝꯕ ꯅꯨꯡꯄꯥꯛ ꯑꯗꯨꯅ ꯂꯩꯔꯤꯕ ꯃꯐꯝ ꯑꯗꯨ ꯇꯝꯅ ꯃꯍꯥꯛ ꯆꯠꯂꯝꯃꯤ ꯃꯍꯥꯛꯅ ꯃꯐꯝ ꯑꯗꯨ ꯌꯧꯕ ꯃꯇꯝꯗꯗꯤ ꯃꯍꯥꯛꯀꯤ ꯃꯇꯥꯎꯗꯨꯗꯤ ꯑꯗꯨꯃꯛ ꯂꯩꯕ ꯎꯗ꯭ꯔꯤ ꯂꯩꯇꯦꯅꯦ ꯀꯗꯣꯝꯗ ꯂꯩꯈ꯭ꯔꯕꯖꯥꯠꯅꯣ ꯀꯣꯌꯦꯡ ꯌꯦꯡꯉꯤ ꯂꯩꯕ ꯎꯗꯦ ꯃꯇꯥ ꯑꯃꯅꯤꯅꯦ ꯄꯨꯟꯅ ꯂꯥꯛꯃꯤꯟꯅꯔꯒ ꯆꯠꯂꯒꯦ ꯀꯥꯏꯅꯒ ꯍꯣꯏꯅꯦ ꯃꯥꯏꯅ ꯑꯝꯇ ꯉꯥꯏꯔꯝꯗꯦꯅꯦ ꯑꯩꯁꯨ ꯆꯠꯈꯤꯕꯅ ꯐꯅꯤꯗ ꯉꯥ ꯁꯨꯝꯗ ꯐꯥꯗꯦ ꯀꯨꯏꯅ ꯂꯩꯕꯅ ꯀꯩꯁꯨ ꯀꯥꯟꯅꯗꯧ ꯃꯥꯟꯗ꯭ꯔꯦ ꯑꯁꯨꯝꯅ ꯈꯟꯗꯨꯅ ꯃꯍꯥꯛꯁꯨ ꯃꯃꯥꯏ ꯂꯩꯊꯣꯛꯇꯨꯅ ꯃꯌꯨꯝ ꯇꯝꯅ ꯆꯠꯈꯤꯔꯝꯃꯤ ꯑꯗꯨꯕꯨ ꯈꯣꯝꯕꯗꯤ ꯏꯁꯤꯡ ꯃꯅꯨꯡ ꯑꯗꯨꯗ ꯃꯊ꯭ꯋꯥꯏ ꯊꯥꯔꯦ ꯃꯤꯍꯠꯄ ꯂꯥꯏ ꯃꯇꯩ ꯃꯅꯥꯎ ꯑꯅꯤꯒꯤ ꯃꯈꯨꯠꯇ ꯃꯍꯥꯛ ꯁꯤꯔꯦ ꯃꯊꯪꯒꯤ ꯅꯨꯃꯤꯠꯅꯤ ꯉꯥ ꯐꯥꯕ ꯀꯨꯝꯈꯤꯕ ꯈꯣꯝꯕꯗꯨ ꯃꯌꯨꯝꯗ ꯍꯜꯂꯛꯈꯤꯗ꯭ꯔꯥ ꯍꯥꯏꯗꯨꯅ ꯋꯥ ꯂꯥꯎꯅꯔꯝꯃꯤ ꯋꯥꯐꯝ ꯑꯁꯤ ꯊꯦꯝꯕꯁꯨ ꯇꯥꯔꯤ ꯃꯁꯤꯕꯨ ꯇꯥꯕꯗ ꯃꯍꯥꯛꯇꯤ ꯃꯊꯟꯇ ꯉꯛꯆꯔꯝꯃꯤ ꯀꯩꯅꯣꯗ ꯑꯩꯅ ꯇꯥꯔꯤꯕ ꯄꯥꯎꯁꯤꯕꯨ ꯇꯁꯦꯡꯅ ꯆꯨꯝꯂꯤꯕ꯭ꯔꯅꯦ ꯏꯇꯥꯎ ꯈꯣꯝꯕ ꯉꯔꯥꯡ ꯍꯜꯂꯛꯈꯤꯗ꯭ꯔꯥ ꯍꯥꯏꯕ ꯑꯩꯅ ꯌꯦꯡꯕꯗꯗꯤ ꯃꯍꯥꯛ ꯂꯩꯍꯧꯗꯦꯗ ꯃꯍꯥꯛꯇꯨꯕꯨ ꯀꯗꯥꯏꯗ ꯑꯃꯨꯛ ꯆꯠꯂꯤꯕꯖꯥꯠꯅꯣ ꯈꯪꯗ꯭ꯔꯦꯗ ꯑꯩ ꯃꯥꯒꯤ ꯃꯐꯝꯗꯗꯤ ꯇꯁꯦꯡꯅ ꯑꯉꯛꯄ ꯑꯃ ꯍꯥꯏꯕꯗꯨ ꯑꯣꯏꯔꯝꯃꯤ ꯃꯊꯪꯒꯤ ꯅꯨꯃꯤꯠꯅꯤ ꯑꯌꯨꯛꯅꯤ ꯀꯨꯟꯖꯣꯅ ꯃꯥꯒꯤ ꯅꯨꯄꯤꯕꯨ ꯇꯥꯅꯕ ꯀꯧꯏ ꯅꯨꯄꯤ ꯑꯩ ꯀꯕꯣꯛ ꯂꯩ ꯅꯪꯕꯨ ꯃꯄꯥꯟꯗ ꯊꯣꯛꯂꯛꯎꯅꯦ ꯇꯨꯡꯒꯣꯜꯗ ꯄꯨꯊꯣꯔꯛꯎ ꯑꯩꯅꯦ ꯇꯨꯔꯦꯜꯗ ꯉꯥ ꯐꯥꯕ ꯆꯠꯂꯗꯕꯅꯤ ꯀꯨꯟꯖꯣ ꯉꯥ ꯐꯥꯕ ꯆꯠꯅꯕ ꯁꯦꯝ ꯁꯥꯏ ꯂꯥꯡ ꯑꯗꯨꯅ ꯃꯪꯒꯣꯜꯒꯤ ꯙꯥꯔꯤꯗꯨꯗ ꯊꯝꯂꯤ ꯏꯃꯨꯡꯗꯒꯤ ꯀꯕꯣꯛ ꯂꯩ ꯄ꯭ꯔꯞ ꯊꯣꯛꯂꯛꯏ ꯃꯥꯒꯤ ꯅꯨꯄꯥꯕꯨ ꯌꯦꯡꯗꯨꯅ ꯍꯥꯏ ꯀꯩꯅꯣ ꯇꯨꯔꯦꯜꯗꯕꯨ ꯉꯥ ꯐꯥꯕ ꯆꯠꯄꯤꯅꯤ ꯀꯥꯏꯅ ꯍꯥꯏꯔꯤꯕꯁꯤꯕꯣ ꯆꯠꯈꯤꯕ ꯌꯥꯔꯣꯏꯀꯣ ꯆꯠꯈꯤꯕ ꯌꯥꯔꯣꯏ ꯍꯥꯏꯔꯤꯁꯤꯅꯤ ꯀꯩꯅꯣ ꯅꯪꯅ ꯑꯃꯨꯛ ꯇꯧꯔꯛꯏꯗꯨꯅ ꯏꯃꯨꯡꯗꯒꯤ ꯇꯨꯡꯒꯣꯜꯗꯣ ꯂꯧꯊꯣꯔꯛꯑꯣ ꯍꯥꯏꯕꯅꯤ ꯅꯪꯕꯣ ꯍꯣ ꯇꯨꯔꯦꯜꯗ ꯉꯥ ꯐꯥꯕ ꯆꯠꯄꯤꯈꯤꯅꯨ ꯆꯠꯄ ꯌꯥꯔꯣꯏ ꯍꯥꯏꯕ ꯉꯔꯥꯡ ꯅꯨꯃꯤꯗꯥꯡꯁꯨ ꯑꯗꯨꯛ ꯐꯖꯅ ꯆꯠꯄ ꯌꯥꯔꯣꯏ ꯍꯥꯏꯅ ꯍꯥꯏꯖꯈꯤꯕ ꯅꯠꯇ꯭ꯔꯣ ꯉꯔꯥꯡ ꯍꯥꯏꯈꯤ ꯋꯥꯗꯨꯕꯨ ꯀꯥꯎꯕꯤꯔꯕ꯭ꯔꯣ ꯇꯥꯅꯤꯡꯗꯦꯀꯣ ꯌꯥꯝꯅ
ꯉꯥ ꯑꯁꯤ ꯐꯥꯗ꯭ꯔꯕꯗꯤ ꯀꯗꯥꯏꯗꯒꯤ ꯁꯦꯜ ꯐꯪꯅꯤ ꯍꯥ ꯀꯔꯝꯅ ꯏꯆꯥꯁꯤꯡ ꯑꯁꯤ ꯊꯥꯛꯀꯅꯤ ꯍꯣ ꯈꯪꯗꯦ ꯇꯨꯔꯦꯜꯗꯗꯤ ꯆꯠꯄ ꯌꯥꯔꯣꯏ ꯍꯥꯏꯔꯤꯕꯁꯤꯅꯤꯀꯣ ꯍꯩ ꯅꯪꯕꯨ ꯉꯥꯎꯔꯕ꯭ꯔꯣ ꯉꯥꯎꯔꯤꯗꯤ ꯑꯩ ꯅꯠꯇꯦꯅꯦ ꯃꯈꯣꯏ ꯄꯥꯕꯨꯡꯅꯤꯅꯦ ꯇꯨꯔꯦꯜꯗ ꯉꯥ ꯐꯥꯕ ꯆꯠꯈ꯭ꯔꯒ ꯃꯐꯝ ꯈꯪꯗꯅ ꯃꯥꯡꯈ꯭ꯔꯤꯕꯁꯦ ꯃꯤ ꯀꯌꯥ ꯁꯨꯔꯒꯦ ꯃꯤ ꯃꯥꯡꯈ꯭ꯔꯦ ꯍꯥꯏꯕꯁꯦ ꯑꯩꯈꯣꯏ ꯄꯥꯕꯨꯡꯁꯨ ꯄꯥꯎ ꯇꯥꯕꯤꯔꯕ ꯅꯠꯇ꯭ꯔꯣ ꯀꯔꯤꯅꯣ ꯍꯥꯏꯕꯅꯤ ꯑꯁꯨꯛ ꯌꯥꯝꯅ ꯋꯥꯈꯜ ꯇꯥꯗꯕꯁꯤꯕꯣ ꯑꯦ ꯃꯈꯣꯏꯅ ꯃꯥꯡꯂ ꯀꯩꯗꯧꯔꯕ ꯑꯩꯗꯤ ꯀꯩꯁꯨ ꯇꯧꯔꯣꯏꯅꯦ ꯄꯥꯈꯠ ꯆꯥꯎꯕꯤꯕꯦꯝꯃ ꯍꯣ ꯑꯩꯅꯦ ꯂꯨꯈ꯭ꯔꯥꯕꯤ ꯑꯣꯏꯕꯒ ꯉꯝꯖꯈꯤꯔꯣꯏꯌꯦ ꯏꯆꯥ ꯌꯥꯝꯃꯤ ꯋꯥꯈꯜ ꯇꯥꯎ ꯏꯆꯥꯁꯤꯡꯁꯦ ꯑꯩ ꯏꯊꯟꯇ ꯌꯣꯛꯄ ꯉꯝꯍꯧꯔꯣꯏꯀꯣ ꯑꯩꯗ ꯍꯥꯏꯖꯔꯤꯕꯁꯤꯅꯤ ꯈꯛ ꯆꯠꯄꯤꯈꯤꯅꯨ ꯇꯣꯝꯆꯥꯅ ꯉꯥ ꯐꯥꯕ ꯇꯨꯔꯦꯜꯗ ꯆꯠꯈ꯭ꯔꯒ ꯃꯐꯝ ꯈꯪꯗꯅ ꯃꯥꯡꯈꯤꯕꯗꯨꯗ ꯃꯥꯒꯤ ꯅꯨꯄꯤ ꯏꯕꯦꯇꯣꯟꯅ ꯀꯌꯥ ꯋꯥꯅ ꯀꯞꯄꯤ ꯃꯅꯞꯇꯒꯤ ꯃꯇꯤꯟꯗꯒꯤ ꯑꯣꯔꯣ ꯑꯣꯔꯣ ꯇꯥ ꯃꯈꯩ ꯀꯞꯈꯤꯕꯅꯤ ꯃꯌꯥꯝꯅ ꯂꯣꯟꯅ ꯑꯩ ꯑꯗꯨꯝꯅꯒ ꯇꯧꯕ ꯉꯝꯖꯔꯣꯏꯀꯣ ꯑꯩ ꯂꯨꯈ꯭ꯔꯥꯕꯤꯒ ꯑꯣꯏꯕ ꯉꯝꯖꯈꯤꯔꯣꯏ ꯍꯥꯏꯔꯤꯕꯁꯤꯅꯤ ꯀꯩꯁꯨ ꯇꯧꯔꯣꯏ ꯍꯥꯏꯕꯅꯤ ꯑꯩ ꯀꯩꯁꯨ ꯇꯧꯔꯣꯏ ꯅꯪ ꯑꯗꯨ ꯂꯦꯡꯗ ꯂꯩꯔꯝꯃꯣ ꯑꯩ ꯉꯥꯏꯍꯥꯛꯇ ꯉꯥ ꯐꯥꯔꯨꯒꯦ ꯅꯨꯄꯤꯅ ꯍꯥꯏꯕ ꯋꯥꯁꯨꯅꯦ ꯈꯔ ꯂꯧꯕꯤꯌꯨ ꯀꯩꯗꯧꯒꯦ ꯑꯗꯨꯕꯨ ꯀꯨꯟꯖꯣ ꯃꯥꯒꯤ ꯅꯨꯄꯤꯅ ꯍꯥꯏꯔꯤꯕ ꯋꯥꯐꯝꯗꯨ ꯌꯥꯕ ꯀꯧꯕ ꯂꯩꯇꯦ ꯇꯨꯔꯦꯜꯗ ꯉꯥ ꯐꯥꯕ ꯆꯠꯈꯤꯅꯕ ꯑꯗꯨꯝ ꯍꯣꯠꯅꯔꯝꯃꯤ ꯇꯨꯡꯒꯣꯜꯗꯨ ꯊꯨꯅ ꯄꯨꯊꯣꯔꯛꯎ ꯍꯥꯏꯕꯅꯤ ꯅꯪꯕꯣ ꯅꯪꯒ ꯉꯥꯡꯅꯔꯤꯉꯩꯗ ꯃꯇꯝꯁꯦ ꯌꯧꯈ꯭ꯔꯦ ꯇꯨꯔꯦꯜꯗꯣ ꯃꯤꯅ ꯄꯨꯝꯌꯣꯝ ꯌꯣꯝꯃꯝꯃꯅꯤ ꯍꯣ ꯍꯧꯖꯤꯛꯇꯤꯅꯦ ꯇꯨꯔꯦꯜꯗ ꯃꯤ ꯀꯅꯥꯝꯇ ꯀꯨꯝꯅꯗ꯭ꯔꯕꯅꯤ ꯃꯤ ꯂꯣꯏꯅ ꯀꯤꯅꯔꯕꯅꯤꯅ ꯃꯁꯤꯗ ꯀꯨꯟꯖꯣꯅ ꯍꯥꯏꯐꯦꯠ ꯅꯣꯛꯇꯨꯅ ꯐꯅꯗꯨꯝ ꯐꯔꯦ ꯀꯩꯅꯣ ꯃꯗꯨꯅ ꯃꯈꯣꯏ ꯀꯅꯥꯝꯇ ꯇꯨꯔꯦꯜꯗ ꯀꯨꯝꯗ꯭ꯔꯕꯗꯤ ꯑꯩ ꯏꯊꯟꯇ ꯀꯨꯝꯂꯒ ꯉꯥ ꯃꯌꯥꯝ ꯑꯃ ꯐꯥꯕ ꯌꯥꯔꯅꯤ ꯀꯩꯅꯣ ꯀꯕꯣꯛꯂꯩꯅ ꯋꯥꯈꯜ ꯈꯟꯗꯨꯅ ꯑꯁꯨꯝꯅ ꯍꯥꯏ ꯏꯕꯦꯇꯣꯟꯅ ꯍꯥꯏꯅꯤ ꯅꯨꯃꯤꯠꯇꯣ ꯃꯥꯒꯤ ꯃꯄꯨꯔꯣꯏꯕꯗ ꯇꯨꯔꯦꯜꯗ ꯆꯠꯄꯤꯈꯤꯅꯨ ꯍꯥꯏꯅ ꯌꯥꯝꯅ ꯀꯟꯅ ꯍꯥꯏꯖꯩꯌꯦ ꯃꯗꯨꯗ ꯃꯥꯒꯤ ꯅꯨꯄꯥꯅꯅꯦ ꯅꯨꯄꯤ ꯃꯋꯥ ꯂꯧꯗꯦ ꯍꯥꯏꯗꯨꯅ ꯑꯗꯨꯝ ꯆꯠꯈꯤꯕ ꯑꯣꯏꯔ ꯃꯥꯜꯂꯦ ꯑꯗꯨꯗꯒꯤ ꯑꯗꯨꯝ ꯃꯐꯝ ꯃꯔꯥꯡ ꯈꯪꯗꯅ ꯃꯥꯡꯈ꯭ꯔꯦꯗꯅ ꯅꯪꯁꯨ ꯍꯥꯏꯔꯤꯕꯁꯤꯅꯤ ꯅꯪꯅ ꯉꯁꯤ ꯇꯨꯔꯦꯜꯗ ꯑꯁꯨꯛ ꯌꯥꯝꯅ ꯆꯠꯅꯤꯡꯂꯤꯕꯁꯦ ꯂꯥꯏꯅ ꯀꯣꯔꯤ ꯑꯣꯏꯔꯝꯒꯅꯤ ꯀꯣ ꯂꯥꯏꯅ ꯀꯧꯕ ꯁꯣꯏꯗ ꯑꯣꯏꯔꯝꯒꯅꯤꯕ ꯂꯥꯏꯅꯕꯨ ꯆꯦꯟꯈ꯭ꯔꯕꯗꯤꯅꯦ ꯀꯗꯥꯏꯗꯅꯣ ꯑꯗꯨꯝ ꯌꯧꯔꯦ ꯍꯤꯡꯕꯒꯤ ꯋꯥ ꯂꯩꯇꯦ ꯅꯨꯄꯥ ꯅꯪ ꯈꯪꯖꯧꯀꯣ ꯈꯪꯖꯧꯍꯦ ꯀꯨꯟꯖꯣ ꯃꯥꯒꯤ ꯅꯨꯄꯤꯅ ꯍꯟꯗꯛ ꯄꯜꯂꯛꯂꯤꯕ ꯃꯐꯝꯁꯤꯕꯨ ꯇꯥꯕꯗ ꯃꯍꯥꯛ ꯈꯧꯇꯛ ꯆꯥꯔꯛꯏ ꯍꯣꯏꯅꯦ ꯅꯨꯄꯤ ꯉꯁꯤ ꯑꯩꯅ ꯇꯨꯔꯦꯜꯗ ꯉꯥ ꯐꯥꯕ ꯈꯛ ꯆꯠꯅꯤꯡꯂꯛꯂꯤꯕꯁꯤ ꯑꯩꯕꯨ ꯂꯥꯏꯅ ꯀꯧꯕ ꯁꯣꯏꯗ ꯑꯣꯏꯔꯝꯕ ꯇꯥꯏ ꯑꯩ ꯆꯠꯄ ꯌꯥꯗ꯭ꯔꯦ ꯑꯩ ꯍꯧꯖꯤꯛ ꯁꯤꯕ ꯌꯥꯗ꯭ꯔꯦ ꯑꯩ ꯆꯠꯆꯔꯣꯏ ꯅꯨꯄꯤ ꯑꯩ ꯆꯠꯆꯔꯣꯏꯀꯣ ꯃꯗꯨꯗ ꯀꯕꯣꯛꯂꯩꯅ ꯋꯥ ꯃꯈꯥ ꯇꯥꯔꯛꯏ ꯅꯪꯕꯨ ꯂꯥꯛꯑꯣ ꯍꯥꯏꯅ ꯀꯧꯔꯤꯁꯦ ꯇꯨꯔꯦꯜꯗ ꯂꯩꯕ ꯂꯥꯏꯗꯨꯅꯅꯦ ꯈꯪꯉꯨ ꯇꯨꯔꯦꯜ ꯃꯅꯨꯡꯗꯅꯦ ꯅꯝꯁꯤꯜꯂꯒ ꯃꯔꯥꯏꯅ ꯍꯥꯠꯆꯈ꯭ꯔꯁꯅꯤ ꯀꯨꯟꯖꯣ ꯃꯉꯛꯇꯣ ꯍꯥꯏꯗꯨꯅ ꯅꯨꯄꯤ ꯑꯩ ꯆꯠꯆꯔꯔꯣꯏꯀꯣ ꯑꯩ ꯆꯠꯂꯔꯣꯏ ꯇꯨ ꯂꯥꯡ ꯀꯥꯏꯁꯦ ꯃꯅꯤꯡꯗ ꯑꯣꯏꯅ ꯅꯪꯅ ꯊꯝꯂꯨꯔꯣ ꯑꯁꯤ ꯍꯥꯏꯗꯨꯅ ꯀꯨꯟꯖꯣ ꯏꯃꯨꯡꯗ ꯑꯣꯏꯅ ꯆꯪꯈꯤꯔꯝꯃꯤ ꯍꯟꯗꯛꯀꯤ ꯃꯇꯥꯡ ꯑꯁꯤꯗ ꯇꯨꯔꯦꯜꯗ ꯉꯥ ꯐꯥꯕ ꯀꯨꯝꯈ꯭ꯔꯒ ꯃꯤ ꯃꯥꯡꯈꯤꯕ ꯑꯁꯤꯗꯒꯤ ꯀꯕꯣꯛꯂꯩ ꯃꯥꯒꯤ ꯊꯃꯣꯏꯗꯣ ꯌꯥꯝꯅ ꯄꯥꯈꯠꯂꯗꯨꯅ ꯃꯄꯨꯔꯣꯏꯕꯕꯨ ꯇꯨꯔꯦꯜꯗ ꯆꯠꯍꯟꯅꯤꯡꯗꯕꯅꯤ ꯃꯈꯥꯗ ꯂꯩꯔꯤꯕ ꯂꯥꯡ ꯑꯗꯨ ꯄꯥꯏꯗꯨꯅ ꯃꯅꯤꯡꯂꯣꯝꯗ ꯃꯍꯥꯛ ꯆꯪꯈꯤ ꯑꯁꯨꯝꯅ ꯅꯣꯡꯃ ꯑꯁꯨꯝ ꯍꯧꯖꯤꯟꯈꯤꯔꯝꯃꯤ ꯅꯨꯃꯤꯗꯥꯡ ꯑꯍꯤꯡ ꯅꯣꯡꯌꯥꯏꯒꯤ ꯃꯇꯝ ꯑꯃꯈꯛꯅꯤ ꯇꯨꯔꯦꯜꯒꯤ ꯏꯔꯣꯜꯅꯨꯡꯗꯒꯤ ꯂꯥꯏ ꯃꯇꯩ ꯃꯅꯥꯎ ꯑꯅꯤꯗꯨ ꯃꯀꯣꯛ ꯊꯤꯡꯒꯠꯇꯨꯅ ꯐꯥꯎꯒꯠꯂꯛꯏ ꯇꯨꯔꯦꯜꯒꯤ ꯏꯁꯤꯡ ꯑꯗꯨꯕꯨ ꯃꯈꯣꯏ ꯑꯅꯤꯅ ꯅꯩꯈꯥꯏꯗꯨꯅ ꯁꯥꯟꯅꯔꯝꯃꯤ ꯑꯁꯨꯝꯅ ꯁꯥꯟꯅꯕ ꯑꯁꯤ ꯂꯥꯏ ꯅꯨꯄꯤ ꯃꯍꯥꯛꯇꯤ ꯌꯥꯝꯅ ꯄꯥꯝꯖꯔꯝꯃꯤ ꯂꯥꯏ ꯅꯨꯄꯥꯅ ꯍꯥꯏ ꯅꯨꯄꯤ ꯑꯩ ꯋꯥꯔꯦꯗ ꯑꯩ ꯀꯥꯈꯠꯂꯒꯦ ꯉꯥꯏꯍꯥꯛꯇ ꯁꯥꯟꯅꯈꯤꯁꯤ ꯀꯩꯅꯣ ꯑꯩꯗꯤ ꯌꯥꯝꯅ ꯅꯨꯡꯉꯥꯏꯔꯤ ꯑꯩꯗꯤ ꯋꯥꯔꯦ ꯅꯪ ꯅꯊꯟꯗ ꯁꯥꯟꯅꯔꯣ ꯑꯩꯅꯦ ꯅꯨꯄꯥ ꯃꯊꯛꯁꯤꯗ ꯑꯁꯤꯗ ꯑꯣꯏꯅ ꯐꯝꯂꯒꯦ ꯍꯣꯏ ꯐꯝꯂꯨꯔꯣ ꯑꯩꯗꯤ ꯁꯥꯟꯅꯈꯤꯅꯤ ꯌꯥꯝ ꯅꯨꯡꯉꯥꯏꯔꯤ ꯂꯥꯏ ꯅꯨꯄꯥ ꯑꯗꯨꯗꯤ ꯃꯊꯛꯇ ꯀꯥꯈꯠꯇꯨꯅ ꯅꯨꯡꯄꯥꯛ ꯑꯗꯨꯒꯤ ꯃꯊꯛꯇ ꯐꯝꯂꯒ ꯂꯩꯔꯤ ꯂꯥꯏ ꯅꯨꯄꯤ ꯑꯗꯨꯗꯤ ꯃꯍꯥꯛ ꯃꯊꯟꯇ ꯃꯈꯥ ꯇꯥꯅ ꯁꯥꯟꯅꯔꯤ ꯂꯥꯏ ꯅꯨꯄꯥꯅ ꯃꯥꯒꯤ ꯅꯨꯄꯤꯗ ꯃꯨꯟꯅ ꯌꯦꯡꯗꯨꯅ ꯂꯩꯔꯝꯃꯤ ꯑꯁꯨꯝꯅ ꯂꯩꯔꯤꯉꯩ ꯇꯥꯟꯖꯥ ꯑꯁꯤꯗ ꯇꯨꯔꯦꯜ ꯃꯅꯨꯡꯗꯒꯤ ꯑꯉꯥꯡꯕ ꯃꯆꯨ ꯑꯃ ꯊꯣꯛꯂꯛꯂꯝꯃꯤ ꯃꯗꯨꯕꯨ ꯂꯥꯏ ꯅꯨꯄꯤꯅ ꯍꯦꯛ ꯎꯔꯝꯃꯤ ꯏꯉꯉꯛꯅ ꯃꯗꯨꯕꯨ ꯌꯦꯡꯗꯨꯅ ꯍꯥꯏꯖꯩ ꯑꯦ ꯀꯩꯅꯣ ꯀꯗꯥꯏꯗꯒꯤ ꯑꯉꯥꯡꯕ ꯏꯅꯣ ꯀꯣꯌꯦꯡ ꯌꯦꯡꯉꯤ ꯃꯍꯥꯛ ꯂꯥꯏ ꯅꯨꯄꯥꯅꯁꯨ ꯌꯦꯡꯉꯤ ꯃꯥꯒꯤ ꯅꯨꯄꯤꯗ ꯍꯥꯏ ꯏ ꯃꯌꯥꯝꯁꯤꯗꯤ ꯀꯗꯥꯏꯗꯒꯤꯅꯣ ꯅꯨꯄꯤ ꯅꯪꯉꯣꯟꯗꯒꯤ ꯏꯔꯗꯨꯕꯣ ꯈꯪꯗꯦ ꯑꯩ ꯅꯪ ꯑꯃꯨꯛꯇ ꯃꯊꯛꯇ ꯊꯨꯅ ꯀꯥꯈꯠꯂꯣ ꯂꯥꯏ ꯅꯨꯄꯤꯗꯨ ꯃꯊꯛꯇ ꯀꯥꯈꯠꯂꯝꯃꯤ ꯂꯥꯏ ꯅꯨꯄꯥꯗꯨꯅ ꯃꯥꯒꯤ ꯅꯨꯄꯤꯒꯤ ꯃꯆꯥꯗꯨ ꯀꯣꯌꯦꯡ ꯌꯦꯡꯉꯤ ꯏ ꯊꯣꯛꯄ꯭ꯔꯥ ꯍꯥꯏꯅ ꯌꯦꯡꯉꯤ ꯑꯗꯨꯕꯨ ꯏꯗꯤ ꯑꯃꯠꯇ ꯊꯣꯛꯂꯝꯗꯦ ꯏꯗꯤ ꯑꯃꯠꯇ ꯊꯣꯛꯇꯦꯅ ꯑꯗꯨꯒ ꯏꯁꯤꯡ ꯑꯁꯤꯗ ꯍꯧꯗꯣꯔꯛꯂꯤꯕ ꯑꯉꯥꯡꯕ ꯏꯁꯤꯅ ꯀꯗꯥꯏꯗꯒꯤ ꯃꯈꯣꯏ ꯑꯅꯤ ꯌꯦꯡꯅꯩ ꯑꯉꯛꯄ ꯀꯌꯥ ꯑꯃ ꯐꯥꯎꯔꯝꯃꯤ ꯂꯥꯏ ꯅꯨꯄꯤꯅ ꯍꯥꯏ ꯅꯨꯄꯥ ꯏꯁꯤꯡ ꯑꯁꯤꯒꯤ ꯃꯅꯨꯡꯗ ꯀꯔꯤꯒꯨꯝꯕ ꯑꯃ
ꯁꯣꯏꯗ ꯂꯩꯔꯝꯂꯒꯅꯤ ꯃꯗꯨꯗꯒꯤ ꯐꯥꯎꯗꯣꯔꯛꯄ ꯁꯣꯏꯗꯅ ꯑꯣꯏꯒꯅꯤ ꯀꯔꯤꯕꯨ ꯂꯤꯕ ꯖꯥꯠꯅꯣꯅꯦ ꯀꯨꯝꯊꯔꯒ ꯌꯦꯡꯁꯤꯔꯥ ꯉꯥꯏꯍꯥꯛꯇ ꯉꯥꯏꯈꯣꯗ ꯃꯑꯣꯡ ꯌꯦꯡꯈꯤꯁꯤ ꯃꯈꯣꯏ ꯑꯅꯤ ꯃꯃꯤꯠ ꯀꯨꯞꯇꯕ ꯃꯈꯩ ꯇꯨꯔꯦꯜꯒꯤ ꯏꯁꯤꯡ ꯑꯗꯨꯗ ꯃꯨꯟꯅ ꯌꯦꯡꯗꯨꯅ ꯂꯩꯔꯤ ꯇꯥꯟꯖꯥꯁꯤꯗ ꯃꯈꯣꯏꯒꯤ ꯃꯇꯨꯡꯗꯒꯤ ꯀꯅꯥꯒꯨꯝꯕ ꯑꯃꯅ ꯃꯅꯪꯒꯟꯗ ꯈꯪꯏꯟ ꯏꯜꯂꯛꯂꯝꯃꯤ ꯑꯗꯨꯝꯅ ꯇꯧꯕꯗꯨꯗ ꯂꯥꯏ ꯃꯇꯩ ꯃꯅꯥꯎ ꯑꯅꯤꯗꯨ ꯇꯨꯔꯦꯜꯗ ꯇꯥꯁꯤꯜꯂꯤ ꯍꯥꯏꯅꯩ ꯀꯅꯥꯅꯣ ꯑꯩꯈꯣꯏ ꯑꯅꯤꯗ ꯍꯧꯖꯤꯛ ꯏꯜꯂꯛꯂꯤꯕꯗꯨꯕꯣ ꯃꯐꯝ ꯑꯗꯨꯗ ꯀꯅꯥꯁꯨ ꯂꯩꯕ ꯎꯗꯦ ꯃꯈꯣꯏ ꯑꯅꯤ ꯂꯥꯏ ꯑꯣꯏꯕ ꯇꯥꯔꯕꯁꯨ ꯃꯁꯥꯗ ꯑꯀꯤꯕ ꯄꯥꯈꯠꯄ ꯐꯥꯎꯔꯝꯃꯤ ꯂꯥꯏ ꯅꯨꯄꯤꯅ ꯍꯥꯏ ꯅꯨꯄꯥ ꯑꯩꯗꯤ ꯃꯐꯝꯁꯤꯗ ꯂꯩꯕ ꯀꯤꯔꯦ ꯑꯩꯈꯣꯏꯅꯤ ꯃꯐꯝ ꯑꯃꯗ ꯑꯣꯏꯅ ꯍꯧꯖꯤꯛꯃꯛ ꯆꯠꯈ꯭ꯔꯁꯤ ꯃꯐꯝꯁꯦ ꯅꯍꯥꯟ ꯃꯈꯩꯒ ꯃꯥꯟꯅꯗ꯭ꯔꯦ ꯀꯗꯥꯏꯗꯅꯣ ꯑꯩꯈꯣꯏ ꯑꯅꯤꯅ ꯍꯧꯖꯤꯛ ꯆꯠꯀꯗꯧꯔꯤꯕꯁꯤꯕꯣ ꯈꯪꯗꯦ ꯃꯐꯝ ꯑꯃꯗ ꯍꯦꯛꯇ ꯆꯠꯈ꯭ꯔꯁꯤ ꯑꯁꯨꯝꯅ ꯆꯠꯈ꯭ꯔꯁꯤ ꯍꯥꯏꯅꯗꯨꯅ ꯃꯈꯣꯡ ꯍꯦꯛ ꯊꯥꯡꯒꯦ ꯍꯥꯏꯅ ꯇꯧꯕꯒ ꯃꯈꯣꯏ ꯑꯅꯤꯒꯤ ꯃꯈꯣꯡꯗꯨ ꯀꯅꯥꯒꯨꯝꯕ ꯑꯃꯅ ꯐꯥꯖꯤꯟꯕꯒꯨꯝ ꯇꯧꯔꯝꯃꯤ ꯃꯈꯣꯡꯗꯨ ꯊꯥꯡꯕ ꯉꯝꯂꯝꯗꯦ ꯀꯩꯅꯣ ꯑꯩꯒꯤ ꯈꯣꯡꯁꯤꯅ ꯃꯁꯤ ꯂꯦꯡꯕ ꯉꯝꯗ꯭ꯔꯤꯕꯁꯤꯕꯣ ꯅꯨꯄꯥ ꯑꯩꯒꯤ ꯈꯣꯡꯁꯤ ꯊꯥꯡꯕ ꯉꯝꯗ꯭ꯔꯦ ꯀꯅꯥꯒꯨꯝꯕ ꯑꯃꯅ ꯐꯥꯖꯤꯟꯈꯤꯕꯒꯨꯝ ꯇꯧꯔꯤ ꯅꯨꯄꯤ ꯅꯪꯗ ꯅꯠꯇꯦ ꯑꯩꯒꯤ ꯈꯣꯡ ꯑꯅꯤꯃꯨꯛ ꯐꯥꯖꯤꯟꯈ꯭ꯔꯦ ꯃꯁꯤꯃꯗ ꯂꯦꯡꯕ ꯉꯝꯗ꯭ꯔꯦ ꯑꯩꯁꯨ ꯀꯔꯤꯅꯣ ꯑꯍꯤꯡ ꯑꯁꯤꯗ ꯑꯩꯈꯣꯏ ꯑꯅꯤꯗ ꯊꯧꯕꯤꯔꯤꯕꯁꯤꯕꯣ ꯃꯐꯝ ꯑꯁꯤꯗ ꯃꯁꯛ ꯂꯣꯠꯄ ꯀꯅꯥꯒꯨꯝꯕ ꯑꯃ ꯂꯩꯔꯦ ꯄꯨꯝꯅꯃꯛ ꯃꯥꯅ ꯇꯧꯕ ꯉꯥꯛꯇꯅꯤ ꯂꯥꯏ ꯐꯠꯇꯕ ꯁꯣꯏꯗꯅ ꯑꯣꯏꯒꯅꯤ ꯃꯁꯤ ꯂꯥꯏ ꯅꯨꯄꯤ ꯃꯍꯥꯛꯅ ꯃꯈꯣꯜ ꯊꯣꯛꯅ ꯂꯥꯎꯏ ꯍꯦ ꯀꯅꯥꯅꯣ ꯃꯁꯛ ꯂꯣꯠꯄ ꯅꯪ ꯀꯅꯥꯅꯣ ꯌꯥꯝ ꯊꯨꯅ ꯊꯣꯛꯂꯛꯑꯣ ꯀꯔꯤꯒꯤꯅꯣ ꯅꯪꯅ ꯏꯇꯩ ꯏꯅꯥꯎ ꯑꯩꯈꯣꯏꯅꯤꯕꯨ ꯐꯥꯔꯤꯕ ꯅꯁꯝꯗꯣ ꯈꯨꯗꯥꯡ ꯌꯦꯠꯇꯨꯅ ꯍꯥꯏꯒꯦ ꯊꯨꯅ ꯊꯣꯛꯂꯛꯑꯣ ꯃꯍꯥꯛꯅ ꯁꯨꯝꯅ ꯍꯥꯏꯖꯕ ꯇꯥꯔꯕꯁꯨ ꯀꯅꯥꯝꯇ ꯊꯣꯔꯛꯂꯝꯗꯦ ꯃꯁꯤꯒꯤ ꯃꯍꯨꯠꯇ ꯃꯈꯣꯏꯒꯤ ꯃꯈꯣꯡ ꯑꯅꯤꯗꯨ ꯇꯨꯔꯦꯜ ꯃꯅꯨꯡ ꯑꯗꯨꯗ ꯁꯨꯝ ꯄꯨꯊꯈꯤꯕꯒꯨꯝ ꯇꯧꯔꯛꯂꯝꯃꯤ ꯂꯥꯏ ꯅꯨꯄꯤꯗꯨꯅ ꯅꯨꯄꯥ ꯑꯩꯒꯤ ꯈꯣꯡꯁꯤ ꯁꯨꯝ ꯄꯨꯊꯈꯤꯕꯒꯨꯝ ꯇꯧꯔꯛꯂꯦ ꯁꯤꯕꯨ ꯀꯃꯥꯏꯅ ꯇꯧꯗꯣꯏꯅꯣ ꯈꯪꯗ꯭ꯔꯦ ꯇꯧꯔꯤꯕꯁꯦ ꯈꯣꯡꯁꯤꯁꯨ ꯃꯁꯤꯃꯗ ꯂꯦꯡꯕ ꯉꯝꯗ꯭ꯔꯦ ꯀꯅꯥꯅꯣ ꯍꯥꯏꯕꯅꯤ ꯌꯥꯝ ꯊꯨꯅ ꯊꯣꯛꯂꯛꯑꯣ ꯑꯗꯨꯕꯨ ꯑꯁꯨꯝ ꯆꯤꯡꯊꯈꯤꯔꯝꯃꯤ ꯅꯨꯄꯥ ꯁꯨꯝ ꯆꯤꯡꯊꯈ꯭ꯔꯦꯃꯤ ꯑꯩꯕꯨꯛꯇ ꯀꯜꯂꯣ ꯑꯩ ꯁꯤꯕ ꯇꯥꯔꯦ ꯇꯨꯔꯦꯜ ꯑꯁꯤꯗ ꯂꯩꯕ ꯂꯥꯏꯔꯦꯝꯕꯤ ꯃꯍꯥꯛꯅ ꯃꯤꯍꯥꯠꯄꯤ ꯂꯥꯏ ꯃꯇꯩ ꯃꯅꯥꯎ ꯑꯁꯤꯒꯤ ꯃꯄꯨꯟꯁꯤꯕꯨ ꯂꯣꯏꯁꯤꯟꯈ꯭ꯔꯒꯦ ꯍꯥꯏꯅ ꯈꯜꯂꯝꯃꯤ ꯂꯥꯏꯔꯦꯝꯕꯤ ꯃꯍꯥꯛꯅ ꯃꯁꯛꯇꯤ ꯎꯠꯇ ꯈꯣꯟꯖꯦꯜ ꯑꯣꯏꯅ ꯑꯁꯨꯝꯅ ꯍꯥꯏꯔꯝꯃꯤ ꯏꯪꯅ ꯆꯤꯛꯅ ꯂꯩꯖꯔꯝꯕ ꯃꯐꯝꯅꯤ ꯇꯥꯏꯕꯪ ꯃꯤꯑꯣꯏꯕꯁꯤꯡꯅ ꯑꯩꯒꯤ ꯇꯝꯄꯥꯛ ꯑꯁꯤꯗ ꯂꯥꯡꯕꯨ ꯊꯥꯗꯨꯅ ꯂꯦꯝꯂꯩ ꯉꯥ ꯀꯌꯥ ꯐꯥꯗꯨꯅ ꯃꯈꯣꯏꯒꯤ ꯄꯨꯟꯁꯤꯕꯨ ꯍꯤꯡꯖꯔꯝꯕꯅꯤ ꯑꯗꯨꯕꯨ ꯃꯤꯍꯥꯠꯄꯤ ꯅꯠꯇꯅ ꯅꯅꯥꯎ ꯅꯈꯣꯏ ꯑꯅꯤ ꯂꯩꯕꯗꯒꯤ ꯅꯈꯣꯏꯅ ꯃꯔꯥ ꯂꯩꯖꯗ꯭ꯔ ꯃꯈꯣꯏꯕꯨ ꯇꯥ ꯇꯧꯗꯨꯅ ꯍꯥꯠꯄ ꯃꯐꯝ ꯑꯁꯤꯗ ꯃꯈꯣꯏ ꯀꯅꯥꯝꯇ ꯀꯨꯝꯕ ꯉꯝꯅꯗ꯭ꯔꯦ ꯃꯈꯥ ꯇꯥꯅ ꯅꯈꯣꯏ ꯑꯅꯤꯅ ꯃꯐꯝ ꯑꯁꯤ ꯂꯩꯕ ꯇꯥꯔꯕꯗꯤ ꯈꯨꯟꯖꯥ ꯄꯨꯝꯕ ꯂꯣꯏꯅ ꯁꯤꯕ ꯇꯥꯔꯦ ꯑꯗꯨꯅ ꯉꯁꯤꯒꯤ ꯑꯍꯤꯡ ꯑꯁꯤ ꯂꯣꯏꯈꯤꯗ꯭ꯔꯤꯉꯩ ꯇꯨꯔꯦꯜ ꯑꯁꯤꯕꯨ ꯀꯣꯜꯂꯤꯕ ꯂꯥꯏꯔꯦꯝꯕꯤ ꯑꯩꯅ ꯅꯈꯣꯏ ꯑꯅꯤꯕꯨ ꯄꯨꯟꯁꯤ ꯆꯨꯞꯄꯒꯤ ꯇꯨꯔꯦꯜ ꯃꯅꯨꯡ ꯑꯁꯤꯗ ꯐꯨꯝꯖꯤꯟꯗꯨꯅ ꯊꯝꯕ ꯇꯥꯔꯦ ꯂꯥꯏ ꯃꯇꯩ ꯃꯅꯥꯎ ꯑꯅꯤꯗꯨ ꯅꯨꯄꯤꯒꯤ ꯈꯣꯟꯖꯦꯜ ꯑꯁꯤ ꯇꯥꯕꯗ ꯏꯉꯛꯉꯛꯏ ꯃꯃꯥꯏ ꯑꯗꯨ ꯂꯩꯗꯨꯅ ꯀꯣꯌꯦꯡ ꯌꯦꯡꯉꯤ ꯑꯗꯨꯕꯨ ꯀꯅꯥꯝꯇꯗꯤ ꯂꯩꯕ ꯎꯗꯦ ꯂꯥꯏ ꯅꯨꯄꯥꯗꯨꯅ ꯍꯥꯏ ꯅꯪ ꯀꯅꯥꯅꯣ ꯍꯥꯏꯌꯣ ꯅꯪ ꯀꯅꯥꯅꯣ ꯑꯩ ꯃꯐꯝ ꯑꯁꯤꯕꯨ ꯀꯣꯜꯂꯤꯕꯤ ꯂꯥꯏꯔꯦꯝꯕꯤꯅꯤ ꯂꯥꯏ ꯅꯨꯄꯤꯅ ꯍꯩ ꯑꯩꯈꯣꯏꯕꯨ ꯐꯥꯖꯤꯜꯂꯤꯕꯁꯦ ꯌꯥꯝ ꯊꯨꯅ ꯊꯥꯗꯣꯛ ꯅꯊꯧꯅ ꯂꯩꯔꯕꯗꯤ ꯑꯩꯒ ꯍꯦꯛꯇ ꯆꯥꯡꯌꯦꯡꯅꯁꯤ ꯅꯪꯅ ꯁꯨꯝ ꯍꯦꯛꯇ ꯐꯥꯖꯤꯟꯕ ꯌꯥꯕ꯭ꯔꯥ ꯌꯥꯝ ꯊꯨꯅ ꯊꯥꯗꯣꯛ ꯃꯈꯧ ꯄꯣꯡꯅ ꯃꯍꯥꯛ ꯋꯥ ꯉꯥꯡꯂꯤ ꯂꯥꯏꯔꯦꯝꯕꯤ ꯑꯗꯨꯅ ꯃꯥꯒꯤ ꯋꯥꯍꯩꯗꯨ ꯇꯥꯕꯗ ꯁꯥꯎꯕꯅ ꯍꯦꯃꯜꯂꯗꯨꯅ ꯁꯤꯔꯝꯗꯥꯏ ꯃꯤꯀꯨꯞ ꯑꯁꯤ ꯐꯥꯎꯕ ꯑꯗꯨ ꯌꯧꯅ ꯅꯈꯧ ꯄꯣꯡꯕ ꯅꯈꯣꯏ ꯑꯅꯤꯗꯤ ꯍꯥꯠꯂꯒ ꯐꯒꯗꯕꯅꯤ ꯃꯗꯨꯅ ꯃꯇꯤꯛ ꯆꯥꯕꯅꯤ ꯍꯥꯠꯄ ꯇꯥꯔꯦꯗꯅ ꯍꯧꯖꯤꯛ ꯑꯩꯈꯣꯏꯕꯨ ꯊꯥꯗꯣꯛ ꯑꯉꯝ ꯍꯥꯠꯅꯁꯤ ꯅꯔꯦꯜ ꯑꯗꯨꯛ ꯂꯩꯇꯕ ꯑꯩꯈꯣꯏꯕꯨ ꯊꯥꯗꯣꯛ ꯂꯥꯏꯔꯦꯝꯕꯤ ꯑꯗꯨꯅ ꯅꯣꯡꯉꯥꯟꯈꯤꯕꯅ ꯍꯥꯟꯕ ꯇꯥꯔꯦ ꯍꯥꯏꯗꯨꯅ ꯐꯠꯇ꯭ꯔꯕ ꯃꯤꯍꯥꯠꯄ ꯂꯥꯏ ꯃꯇꯩ ꯃꯅꯥꯎ ꯑꯅꯤꯗꯨꯕꯨ ꯏꯁꯤꯡ ꯃꯅꯨꯡꯗ ꯆꯤꯡꯊꯔꯝꯃꯤ ꯂꯥꯏ ꯃꯇꯩ ꯃꯅꯥꯎ ꯑꯅꯤꯗꯨ ꯏꯁꯤꯡ ꯃꯅꯨꯡꯗ ꯂꯨꯞꯂꯦ ꯂꯥꯏꯔꯦꯝꯕꯤ ꯃꯥꯅ ꯃꯈꯣꯏ ꯑꯅꯤꯕꯨ ꯏꯁꯤꯡ ꯃꯅꯨꯡꯗ ꯂꯩꯕ ꯂꯩꯀ꯭ꯔꯛ ꯑꯃꯒꯤ ꯃꯅꯨꯡꯗ ꯅꯝꯁꯤꯜꯂꯝꯃꯤ ꯑꯗꯨꯒ ꯑꯆꯧꯕ ꯅꯨꯡ ꯑꯃꯅ ꯅꯟꯗꯨꯅ ꯊꯝꯂꯝꯃꯤ ꯃꯄꯣꯛ ꯈꯨꯗꯤꯡꯗ ꯐꯥꯎꯒꯠꯄ ꯉꯝꯗꯕ ꯑꯣꯏꯌꯨ ꯍꯥꯏꯅ ꯁꯥꯞ ꯑꯃꯁꯨ ꯇꯧꯔꯝꯃꯤ ꯑꯁꯨꯝ ꯇꯧꯅ ꯃꯤꯍꯥꯠꯄ ꯂꯥꯏ ꯃꯇꯩ ꯃꯅꯥꯎ ꯑꯅꯤꯗꯨ ꯏꯔꯣꯜꯅꯨꯡꯗ ꯃꯄꯨꯟꯁꯤꯒꯤ ꯑꯣꯏꯅ ꯐꯥꯎꯒꯠꯄ ꯉꯝꯗ ꯂꯩꯈꯤꯔꯝꯃꯤ ꯅꯨꯃꯤꯠ ꯈꯔꯅꯤ ꯍꯧꯖꯤꯟꯈ꯭ꯔꯦ ꯄꯥꯠꯇ ꯉꯥ ꯐꯥ ꯃꯤꯑꯣꯏ ꯈꯔ ꯀꯨꯝꯅꯔꯤ ꯀꯅꯥꯝꯇ ꯃꯥꯡꯕ ꯇꯧꯅꯗ꯭ꯔꯦ ꯀꯨꯟꯖꯣꯅ ꯃꯥꯒꯤ ꯅꯨꯄꯤꯗ ꯍꯥꯏ ꯍꯣ ꯀꯕꯣꯛꯂꯦ ꯑꯩꯕꯨ ꯉꯥ ꯐꯥꯕ ꯆꯠꯄ ꯌꯥꯔꯗ꯭ꯔꯣ ꯍꯥ ꯌꯥꯗ꯭ꯔꯤꯕ꯭ꯔꯣ ꯀꯕꯣꯛꯂꯩꯅ ꯏꯃꯨꯡꯗꯒꯤ ꯇꯨꯡꯒꯣꯜ ꯂꯧꯊꯣꯛꯂꯨꯗꯨꯅ ꯍꯥꯏ ꯍꯣ ꯍꯧꯖꯤꯛꯇꯤꯅꯦ ꯆꯠꯄꯤꯔꯨ ꯌꯥꯔꯦ ꯆꯠꯄꯤꯔꯣ ꯑꯗꯨꯗꯤ ꯑꯩ ꯆꯠꯂꯒꯦꯀꯣ ꯍꯣꯏ ꯑꯗꯣ ꯈꯔꯗꯤ ꯉꯟꯅ ꯍꯟꯕꯤꯔꯛꯎꯀꯣ ꯍꯣꯏ ꯑꯁꯨꯝ ꯇꯧꯅ
ꯇꯨꯔꯦꯜ ꯑꯗꯨꯗ ꯃꯍꯧꯁꯥꯒꯨꯝ ꯈꯨꯟꯖꯥ ꯅꯨꯄꯥꯁꯤꯡꯅ ꯂꯥꯡ ꯊꯥꯅꯗꯨꯅ ꯉꯥ ꯐꯥꯕ ꯍꯧꯅꯈꯤꯔꯝꯃꯤ꯫ ꯑꯗꯨꯉꯩ ꯃꯇꯝ ꯑꯃꯗ ꯁꯨꯕ ꯅꯣꯝꯕ ꯌꯥꯝꯅ ꯀꯟꯕꯤ ꯅꯨꯄꯤ ꯑꯃꯈꯛ ꯂꯩꯔꯝꯃꯤ꯫ ꯃꯃꯤꯡꯅ ꯆꯅꯨꯂꯩꯃ ꯀꯧꯔꯝꯃꯤ꯫ ꯆꯅꯨꯂꯩꯃꯗꯣ ꯂꯩꯁꯥꯕꯤ ꯑꯃ ꯑꯣꯏꯖꯔꯒꯁꯨ ꯃꯥꯅ ꯍꯩꯇꯕ ꯁꯤꯟꯐꯝ ꯑꯃꯠꯇ ꯂꯩꯔꯝꯗꯦ꯫ ꯃꯔꯝꯁꯤꯅ ꯃꯥꯒꯤ ꯃꯃꯥ ꯃꯄꯥ ꯑꯃꯗꯤ ꯁꯣꯏꯅꯥꯏꯕ ꯃꯕꯨꯡ ꯑꯅꯤꯕꯨ ꯆꯅꯨꯅ ꯌꯦꯡꯁꯤꯟꯕꯤꯔꯝꯃꯤ꯫ ꯅꯣꯡꯃ ꯆꯅꯨꯗꯣ ꯃꯇꯣꯝꯇ ꯂꯧ ꯌꯩꯔꯤꯉꯩ ꯆꯅꯨꯕꯨ ꯅꯨꯡꯁꯤꯖꯕ ꯏꯉꯦꯟ ꯀꯧꯕ ꯄꯥꯈꯪ ꯑꯃꯅ ꯊꯪꯅꯕ ꯂꯧꯕꯨꯛꯇ ꯂꯧ ꯈꯥꯎꯅ "ꯑꯩꯗꯤ ꯆꯅꯨꯒꯤ ꯃꯇꯦꯡ ꯑꯣꯏꯅ ꯄꯥꯡꯅꯤꯡꯕꯅꯤ꯫ ꯑꯗꯣ ꯃꯤꯒꯤ ꯂꯧꯈꯥꯎꯁꯦꯜ ꯂꯧꯁꯤꯜꯂꯨꯕꯩ ꯉꯁꯤ ꯂꯧ ꯈꯥꯎꯕ ꯂꯣꯏꯁꯤꯜꯂꯨ ꯍꯥꯏꯔꯤꯁꯤꯅꯤ꯫ ꯑꯣ ꯅꯣꯡꯁꯤꯁꯨ ꯃꯪꯁꯤꯜꯂꯛꯏꯅꯦ꯫ ꯑꯩ ꯈꯣꯟꯊꯤ ꯆꯥꯕ ꯆꯥꯗꯕ ꯆꯅꯨꯒꯤ ꯂꯧ ꯌꯩꯕꯁꯦ ꯃꯇꯦꯡ ꯍꯥꯟꯅ ꯑꯃꯨꯛꯇ ꯄꯥꯡꯉꯨꯒꯦ꯫ ꯅꯠꯇ꯭ꯔꯕꯗꯤ ꯃꯥꯒꯤ ꯐꯧꯁꯤꯡꯁꯦ ꯂꯣꯏꯅ ꯃꯥꯡꯕ ꯇꯥꯔꯦ꯫ ꯏꯉꯦꯟꯗꯣ ꯃꯥꯒꯤ ꯈꯨꯗꯩꯗ ꯅꯥꯃꯩ ꯇꯥꯈꯠꯂꯒ ꯆꯅꯨꯒꯤ ꯂꯧ ꯌꯩꯐꯝꯗ ꯂꯥꯛꯏ꯫ ꯆꯅꯨꯗꯣ ꯐꯧꯕꯣꯜ ꯈꯣꯝꯂꯤꯉꯩ ꯏꯉꯦꯟꯗꯣ ꯆꯅꯨꯅ ꯄꯩꯔꯤꯕ ꯐꯧꯕꯣꯜꯁꯤꯡꯗꯨ ꯇꯥꯞ ꯇꯥꯞ ꯄꯥꯏꯔꯒ ꯂꯧ ꯌꯩꯈꯠꯂꯛꯏ꯫ ꯆꯅꯨꯗꯣ ꯐꯧꯕꯣꯜ ꯇꯥꯁꯤꯜꯂꯝꯕꯗꯒꯤ ꯏꯉꯦꯟꯗ ꯌꯦꯡꯉꯒ "ꯇꯥ ꯏꯉꯦꯟꯒꯤꯁꯦ ꯅꯣꯡ ꯃꯪꯂꯛꯄꯁꯤꯗ ꯑꯩꯒꯤ ꯃꯇꯦꯡ ꯄꯥꯡꯂꯤ ꯃꯥꯜꯂꯤ꯫ ꯌꯥꯝꯅ ꯆꯝꯕ ꯏꯕꯨꯡꯅꯤ, ꯑꯗꯨꯒ ꯑꯩꯕꯨꯁꯨ ꯄꯥꯝꯖꯕꯅꯤ꯫ ꯑꯗꯨꯕꯨ ꯑꯣꯏꯕꯗꯤ ꯌꯥꯔꯣꯏ꯫ ꯃꯔꯝꯗꯤ ꯑꯩꯗꯤ ꯌꯨꯝ ꯊꯥꯗꯣꯛꯂꯒ ꯆꯠꯄ ꯌꯥꯕ ꯄꯨꯟꯁꯤ ꯍꯥꯏꯕꯗꯨ ꯑꯣꯏꯗ꯭ꯔꯦ." ꯆꯅꯨꯗꯣ ꯐꯧꯕꯣꯜ ꯈꯔ ꯀꯣꯜꯂꯒ ꯏꯉꯦꯜꯒꯤ ꯃꯅꯥꯛꯇ ꯐꯧ ꯌꯩꯐꯝ ꯇꯝꯅ ꯂꯥꯛꯏ꯫ ꯏꯉꯦꯜꯁꯨ ꯐꯧ ꯀꯟꯅ ꯌꯩꯔꯤ꯫ ꯏꯉꯦꯜꯗꯣ ꯐꯧ ꯌꯩꯅ "ꯑꯄꯥꯝꯕ ꯅꯨꯡꯁꯤꯕ ꯍꯥꯏꯕꯁꯤꯗꯤ ꯃꯇꯦꯡꯒꯁꯦ ꯄꯪꯄꯥꯡꯗ ꯄꯥꯡꯖꯅꯤꯡꯕꯖꯥꯠꯅꯤ꯫ ꯏꯟꯁꯥꯡ ꯑꯍꯥꯎꯕ ꯑꯃ ꯆꯥꯔꯤ ꯃꯥꯒꯤ ꯍꯦꯛꯇ ꯄꯤꯅꯤꯡꯉꯤ꯫ ꯑꯗꯣ ꯆꯅꯨ ꯍꯣꯏꯗ ꯑꯩꯒꯤ ꯇꯦꯡꯒꯣꯠꯇꯤ ꯐꯅ ꯌꯥꯝꯃꯝꯃꯅꯤ ꯂꯩꯔꯤꯁꯦ꯫ ꯄꯤꯔꯛꯑꯣ ꯊꯤꯜꯂꯛꯑꯣ ꯍꯥꯏꯕꯁꯨ ꯉꯝꯗꯦ ꯅꯨꯡꯁꯤꯕꯅꯤꯅ꯫ ꯑꯩꯅ ꯈꯥꯡꯄꯣꯛ ꯁꯪ ꯑꯃꯗ ꯂꯩꯕꯒ ꯃꯦꯟ ꯇꯥꯗꯦ ꯍꯤꯡꯂꯤꯕꯅꯤ ꯍꯥꯏꯗꯨꯅꯁꯨ ꯂꯩꯐꯝ ꯆꯞ ꯆꯥꯕ ꯈꯪꯗꯦ ꯑꯩꯒꯤ." ꯏꯉꯦꯜꯒꯤ ꯇꯨꯡꯗꯒꯤ ꯆꯅꯨꯅ "ꯇꯥ ꯏꯉꯦꯜ, ꯅꯪꯒꯤ ꯐꯧꯗꯤ ꯉꯁꯤ ꯃꯄꯨꯅ ꯈꯥꯎꯕ ꯂꯣꯏꯁꯤꯜꯂꯣ ꯍꯥꯏꯔꯝꯕꯗꯥꯏꯅꯦ ꯉꯁꯥꯏ?" "ꯍꯣꯏ ꯍꯥꯏꯔꯝꯃꯤ꯫ ꯑꯗꯣ ꯅꯪꯒꯤ ꯐꯧꯁꯦ ꯅꯣꯡ ꯆꯨꯁꯤꯜꯂꯛꯑꯗꯤ ꯂꯣꯏꯅ ꯃꯥꯡꯉꯅꯤ꯫ ꯑꯗꯨꯅ ꯑꯩ ꯐꯧꯁꯤ ꯌꯩꯔꯛꯀꯦ, ꯅꯪ ꯐꯧꯕꯣꯜ ꯈꯣꯝꯃꯛꯑꯣ." "ꯇꯥ ꯏꯉꯦꯜ, ꯅꯁꯥꯒꯤꯁꯨ ꯈꯔ ꯈꯜꯂꯨꯀꯣ꯫ ꯑꯩꯒꯤ ꯊꯕꯛꯇꯤ ꯑꯩ ꯑꯗꯨꯝ ꯇꯧꯖꯒꯦ." "ꯆꯅꯨ, ꯃꯇꯦꯡ ꯄꯥꯡꯗ꯭ꯔꯁꯨ ꯌꯥꯕ, ꯃꯇꯦꯡ ꯄꯥꯡꯗꯕꯁꯨ ꯌꯥꯗꯕ ꯇꯥꯟꯖꯥ ꯍꯥꯏꯕ ꯑꯃꯁꯨ ꯂꯩꯕꯅꯤ꯫ ꯑꯩꯅ ꯅꯪꯒꯤ ꯆꯥꯛ ꯊꯣꯡꯕꯗ ꯃꯇꯦꯡ ꯄꯥꯡꯕꯗꯤ ꯅꯠꯇꯦꯗꯅ." "ꯃꯌꯨꯝ ꯂꯩꯖꯗ꯭ꯔꯕꯁꯨ ꯃꯕꯨꯛ ꯌꯥꯝꯅ ꯁꯦꯡꯕ ꯄꯥꯈꯪꯅꯤ." "ꯑꯦ ꯀꯥꯎꯏ, ꯆꯥꯛ ꯆꯥꯗ꯭ꯔꯤꯀꯣ ꯑꯩ꯫ ꯐꯔꯦ, ꯑꯩ ꯆꯥꯛ ꯂꯧꯊꯣꯔꯛꯀꯦ꯫ ꯇꯥ ꯏꯉꯦꯜ, ꯅꯪ ꯆꯥꯛ ꯆꯥꯈ꯭ꯔꯣꯀꯣ, ꯑꯩ ꯐꯧꯕꯣꯜ ꯈꯣꯝꯂꯛꯀꯦ." ꯏꯉꯦꯜꯗꯣ ꯆꯅꯨꯗ ꯍꯥꯏꯐꯦꯠ ꯌꯦꯡꯂꯒ "ꯑꯁ ꯑꯩꯗꯤ ꯆꯥꯛꯇꯤ ꯄꯨꯔꯛꯇ꯭ꯔꯦ, ꯃꯤꯒꯤ ꯆꯥꯛꯂꯨꯛꯁꯦ ꯀꯃꯥꯏ ꯆꯥꯔꯨꯅꯤ?" "ꯇꯥ ꯏꯉꯦꯜ, ꯅꯪꯅ ꯉꯥꯡꯉꯤꯗꯣ ꯑꯩ ꯂꯣꯏꯅ ꯇꯥꯏꯌꯦ꯫ ꯅꯪꯗꯤ ꯊꯕꯛ ꯁꯨꯕ ꯄꯪꯆꯠ ꯆꯠꯄꯅꯤꯅ ꯆꯥꯛꯇꯤ ꯀꯩꯝꯇ ꯄꯨꯔꯝꯃꯣꯏꯁꯨ ꯈꯪꯉꯤ꯫ ꯑꯩ ꯉꯁꯥꯏ ꯁꯤꯗ ꯂꯥꯛꯑꯝꯃꯦ, ꯑꯗꯨꯗ ꯇꯥ ꯏꯉꯦꯜꯅ ꯂꯧ ꯈꯥꯎꯔꯒ ꯂꯩꯍꯧꯕꯗꯨꯗ ꯏꯕꯥꯅꯤꯒꯤ ꯆꯥꯛ ꯄꯨꯔꯛꯑꯕꯅꯦ." "ꯍꯣꯏ, ꯑꯩꯕꯨꯗꯤ ꯄꯪꯆꯠ ꯆꯠꯄꯅꯤ, ꯁꯦꯜꯗꯤ ꯇꯥꯟꯗꯕ ꯌꯥꯗꯕꯅꯤꯅ ꯑꯐꯪꯕ ꯊꯕꯛ ꯁꯨꯗꯕ ꯌꯥꯗꯦ." ꯆꯅꯨꯗꯨ ꯆꯥꯛ ꯁꯦꯝꯅ "ꯇꯥꯗꯒꯤ ꯏꯪꯈꯣꯜ ꯁꯔꯨꯛꯇꯣ ꯅꯅꯥꯎꯅꯤꯄꯥ ꯊꯋꯥꯅ ꯑꯗꯨꯝ ꯃꯨꯟꯈ꯭ꯔꯕꯣ?" ꯏꯉꯦꯟꯗꯣ ꯂꯦꯞꯂꯝꯕꯗꯒꯤ ꯐꯝꯊꯔꯛꯏ꯫ ꯂꯧꯈ꯭ꯔꯦ ꯑꯗꯨꯝ꯫ ꯃꯥꯒꯤ ꯅꯨꯄꯤꯗꯣ ꯃꯍꯩ ꯃꯁꯤꯡ ꯈꯔ ꯍꯩꯅ ꯂꯥꯛꯄꯅꯤꯅ ꯃꯥꯅ ꯑꯗꯨꯝ ꯉꯝꯈ꯭ꯔꯦ꯫ ꯐꯔꯦ, ꯑꯩ ꯀꯩꯝꯇ ꯀꯥꯏꯗꯦꯗ." "ꯊꯋꯥꯟꯗꯤ ꯀꯩꯝꯇ ꯍꯥꯏꯗ꯭ꯔꯣ ꯇꯥꯗ?" "ꯁꯤꯒꯤ ꯋꯥꯔꯤꯁꯦ ꯁꯥꯔꯣꯏꯁꯤ ꯆꯅꯨ꯫ ꯑꯩꯒꯤ ꯈꯨꯠꯁꯤꯗꯤ ꯑꯣꯟꯊꯣꯛꯅ ꯃꯣꯠꯈ꯭ꯔꯦꯗ." "ꯇꯥꯗ, ꯊꯕꯛ ꯁꯨꯔꯗꯤ ꯃꯣꯠꯄ ꯇꯥꯕꯅꯤ, ꯇꯨ ꯑꯩꯒꯤꯁꯨ ꯃꯣꯠꯂꯤꯁꯤꯅꯤ." ꯃꯣꯏ ꯑꯅꯤꯗꯣ ꯅꯨꯡꯉꯥꯏꯕ ꯋꯥꯔꯤ ꯁꯥꯟꯅꯗꯨꯅ ꯆꯥꯛ ꯆꯥꯔꯤꯉꯩ ꯁꯅꯝꯕꯤꯒ ꯕꯣꯕꯣꯒ ꯆꯪꯂꯛꯏ꯫ "ꯏꯉꯦꯜ, ꯅꯪꯒꯤ ꯊꯕꯛꯁꯤꯗꯤ ꯌꯥꯔꯔꯣꯏꯕꯣ꯫ ꯅꯣꯡ ꯈꯨꯃꯪꯁꯤ ꯌꯦꯡꯉꯨ꯫ ꯐꯧ ꯈꯥꯎꯗꯕꯁꯤꯡꯁꯤꯗꯤ ꯐꯔꯦ, ꯑꯈꯥꯎꯕꯁꯤꯡꯁꯤꯗꯤ ꯂꯣꯏꯅ ꯃꯥꯡꯂꯣꯏꯗ꯭ꯔꯥ?" ꯆꯅꯨꯗꯣ ꯏꯉꯦꯜꯗ ꯌꯦꯡꯉꯤ꯫ ꯏꯉꯦꯜꯗꯣ ꯃꯃꯥꯏ ꯉꯥꯡꯁꯪ ꯉꯥꯡꯅ ꯆꯥꯛ ꯇꯣꯠꯄ ꯂꯦꯞꯄꯤ, ꯑꯗꯨꯒ ꯆꯥꯛꯂꯨꯛꯇ ꯌꯦꯡꯂꯒ ꯇꯨꯃꯤꯟꯅ ꯂꯩ꯫ ꯆꯅꯨꯗꯣ ꯏꯉꯦꯜꯗ ꯌꯦꯡꯂꯝꯂꯒ ꯕꯣꯕꯣꯗ "ꯈꯨꯔꯥꯒꯤ ꯊꯥꯡꯒꯣꯜꯗꯨꯃ ꯑꯩꯉꯣꯟꯗ ꯄꯤꯕꯤꯔꯝꯃꯨ꯫ ꯈꯨꯔꯥꯒꯤ ꯂꯧꯗꯣ ꯉꯁꯤ ꯌꯩꯕ ꯅꯪꯒꯗꯕ ꯑꯣꯏꯔꯕꯗꯤ ꯌꯩꯕꯤꯔꯣ, ꯂꯧ ꯈꯥꯎꯕ ꯂꯣꯏꯁꯤꯟꯖꯔꯒꯦ꯫ ꯇꯥ ꯏꯉꯦꯜ, ꯉꯥꯏꯍꯥꯛꯇ ꯄꯣꯊꯥꯎ, ꯑꯩ ꯅꯪꯒꯤ ꯂꯧꯁꯦ ꯈꯥꯎꯕ ꯍꯧꯔꯝꯒꯦ." ꯃꯇꯦꯡ ꯄꯥꯡꯅꯔꯤꯕ ꯀꯥꯏꯗꯨ ꯑꯣꯏ ꯃꯥꯜꯂꯦ꯫ ꯑꯀꯣꯟ ꯑꯍꯥꯟꯗꯤ ꯍꯦꯛ ꯈꯪꯗꯅ "ꯃꯄꯥ, ꯊꯥꯡꯒꯣꯜꯗꯨ ꯄꯤꯈꯣ." ꯆꯅꯨꯗꯣ ꯕꯣꯕꯣꯒꯤ ꯂꯧꯐꯝ ꯇꯝꯅ ꯆꯠꯈ꯭ꯔꯦ, ꯑꯗꯨꯒ ꯐꯧꯁꯤꯡꯗꯨ ꯖꯣꯕ ꯖꯣꯕ ꯈꯥꯎꯈ꯭ꯔꯦ꯫ ꯏꯉꯦꯜꯁꯨ ꯋꯥ ꯉꯥꯡꯗꯦ, ꯆꯅꯨꯒꯤ ꯃꯅꯥꯛꯇ ꯃꯥꯒꯤ ꯊꯥꯡꯒꯣꯜꯗꯣ ꯄꯥꯏꯔꯒ ꯂꯧ ꯈꯥꯎꯕ ꯆꯪꯈꯤ꯫ ꯑꯩꯁꯨ ꯁꯥꯎꯅꯤꯡꯕꯣꯏ ꯀꯔꯤꯑꯣꯏ ꯋꯥꯍꯩ ꯑꯍꯦꯟꯕ ꯌꯥꯎꯈ꯭ꯔ ꯃꯥꯜꯂꯤꯅꯦ꯫ ꯑꯐꯕ ꯑꯉꯥꯡ ꯉꯥꯛꯇꯅꯤ,
ꯑꯩꯈꯣꯏꯗ ꯋꯥꯔꯧꯍꯟꯕ ꯌꯥꯗꯦ ꯁꯅꯝꯃꯤ ꯃꯈꯣꯏ ꯑꯅꯤꯅ ꯑꯩꯈꯣꯏꯗ ꯋꯥꯔꯧꯈꯤꯕ ꯍꯥꯏꯕꯁꯦ ꯑꯩꯈꯣꯏ ꯑꯅꯤꯗ ꯄꯥꯞ ꯆꯦꯟꯕ ꯌꯥꯏ ꯌꯨꯝꯗ ꯊꯨꯅ ꯍꯟꯁꯤ ꯍꯩꯊꯥ ꯄꯣꯊꯥ ꯅꯤꯡꯊꯤꯅ ꯄꯨꯔꯒ ꯑꯃꯨꯛ ꯂꯥꯛꯁꯤ ꯊꯕꯛ ꯁꯨꯕ ꯃꯤꯕꯨ ꯑꯩꯈꯣꯏꯅ ꯑꯁꯤꯒꯨꯝꯕ ꯅꯨꯡꯉꯥꯏꯇꯕ ꯋꯥꯍꯩ ꯋꯥꯇꯥ ꯁꯤꯖꯤꯟꯅꯕ ꯌꯥꯗꯦ ꯃꯔꯝꯗꯤ ꯏꯉꯦꯜꯁꯤꯁꯨ ꯆꯅꯨꯒꯤ ꯃꯇꯦꯡ ꯄꯥꯡꯖꯔꯤꯕꯅꯤ ꯅꯨꯄꯤ ꯃꯆꯥꯁꯤꯅ ꯃꯇꯣꯝꯇ ꯂꯧꯌꯩꯕꯁꯤ ꯎꯕꯗ ꯅꯨꯡꯉꯥꯏꯔꯝꯂꯣꯏ ꯏꯉꯦꯜꯁꯨ ꯑꯐꯕ ꯑꯉꯥꯡꯅꯤ ꯆꯅꯨꯁꯨ ꯑꯐꯕ ꯑꯉꯥꯡꯅꯤ ꯈꯪꯗ꯭ꯔꯦꯗ ꯃꯄꯥ ꯑꯩꯗꯤꯅꯦ ꯋꯥ ꯉꯥꯛꯇꯕ ꯃꯤꯁꯤꯡꯁꯦ ꯀꯌꯥ ꯀꯩꯗꯧꯗꯦ ꯆꯠꯂꯁꯤ ꯂꯥꯛꯑꯣ ꯏꯉꯦꯜꯗꯨ ꯆꯅꯨꯒ ꯐꯧ ꯀꯟꯅ ꯈꯥꯎꯔꯤ ꯑꯗꯨꯒ ꯄꯥꯛ ꯆꯥꯎꯔꯕ ꯂꯧꯕꯨꯛ ꯂꯝꯌꯥꯏꯗꯨꯒꯤ ꯂꯧꯐꯝ ꯀꯌꯥꯗ ꯂꯧ ꯀꯌꯥ ꯑꯃꯁꯨ ꯌꯩꯕ ꯎꯔꯤ ꯅꯨꯃꯤꯗꯥꯡ ꯋꯥꯏꯔꯝ ꯑꯃꯅꯤ ꯆꯅꯨꯒꯤ ꯃꯕꯨꯡ ꯑꯅꯤꯗꯣ ꯐꯃꯨꯡꯗ ꯍꯤꯞꯅ ꯆꯥꯎꯕꯅ ꯇꯣꯝꯕ ꯀꯩꯗꯧꯔꯦ ꯇꯥꯆꯧ ꯑꯩꯈꯣꯏ ꯑꯅꯤꯁꯨ ꯁꯨꯃꯥꯏꯅ ꯐꯝꯂꯒ ꯂꯩꯗꯣꯏ ꯁꯔꯨꯛ ꯆꯠꯄꯃꯛ ꯉꯝꯗ꯭ꯔꯕꯁꯨ ꯂꯣꯡꯎꯞ ꯄꯣꯂꯥꯡ ꯃꯣꯔꯥꯅꯆꯤꯡꯕ ꯐꯝꯃꯒ ꯇꯧꯕ ꯌꯥꯕ ꯊꯕꯛ ꯈꯔꯗꯤ ꯇꯧꯁꯤꯗꯅ ꯑꯉꯥꯡꯁꯤ ꯌꯥꯝꯅ ꯋꯥꯔꯦ ꯇꯥꯆꯧ ꯑꯩꯈꯣꯏ ꯑꯅꯤꯗꯤ ꯀꯔꯤꯃꯠꯇ ꯁꯦꯝ ꯁꯥꯕꯁꯨ ꯍꯩꯇꯅ ꯍꯦꯔꯥ ꯑꯗꯨꯒꯤꯗꯤ ꯑꯩꯈꯣꯏꯒꯤ ꯏꯕꯦꯝꯃꯕꯨ ꯄꯥꯝꯖꯕ ꯏꯉꯦꯜꯗ ꯇꯝꯍꯜꯂꯒ ꯂꯣꯏꯔꯦ ꯀꯩꯅꯣ ꯍꯩꯇꯕꯗꯣ ꯇꯥꯆꯧ ꯑꯩꯗꯤ ꯊꯥꯡ ꯇꯦꯟ ꯁꯥꯕ ꯑꯗꯨꯝ ꯄꯥꯝꯃꯤ ꯆꯠꯄ ꯉꯝꯗ꯭ꯔꯁꯨ ꯄꯥꯝꯕꯣꯝꯒꯁꯦ ꯇꯤꯛ ꯇꯤꯛ ꯂꯥꯎꯅ ꯊꯝꯕ ꯄꯥꯝꯃꯤ ꯂꯥꯏꯅꯤꯡꯊꯧ ꯀꯥꯔꯣꯝꯗꯒꯤ ꯃꯈꯣꯏ ꯑꯍꯨꯝꯒꯤ ꯃꯃꯥ ꯑꯁꯣꯟꯕꯤ ꯊꯥꯔꯣꯅ ꯍꯩ ꯅꯣꯏꯅ ꯉꯥꯡꯅꯔꯤꯁꯤꯡꯗꯣ ꯅꯄꯥꯗꯤ ꯂꯣꯏꯅ ꯍꯩꯕꯅꯤꯀꯣ ꯃꯁꯥꯁꯦ ꯁꯣꯟꯕꯗꯒꯤ ꯂꯦꯡꯕ ꯐꯥꯎꯕ ꯉꯝꯈꯤꯗꯕꯩ ꯋꯥꯅꯤ ꯊꯥꯔꯣꯒꯤ ꯅꯨꯄꯥ ꯀꯨꯜꯂꯅ ꯐꯃꯨꯡꯗꯒꯤ ꯏꯁꯥ ꯂꯦꯡꯕ ꯉꯝꯗ꯭ꯔꯁꯨ ꯆꯤꯟꯅ ꯐꯥꯎꯗꯤ ꯇꯥꯛꯄ ꯉꯝꯃꯤꯅ ꯑꯩꯁꯨ ꯍꯥ ꯃꯃꯥ ꯑꯗꯨꯗꯤ ꯆꯪꯉꯒ ꯇꯥꯛꯎꯔꯣꯗꯅ ꯑꯍꯩꯕ ꯅꯪꯅ ꯍꯩꯇꯕ ꯅꯆꯥ ꯑꯅꯤꯁꯤꯗ ꯋꯥꯅ ꯀꯅꯥꯅ ꯌꯥꯟꯗꯣꯏꯕ ꯂꯨꯔꯤꯅꯤ ꯁꯤꯁꯨ ꯅꯆꯥꯅꯨꯄꯥ ꯑꯅꯤꯁꯦ ꯌꯥꯟꯕ ꯊꯥꯈ꯭ꯔꯁꯤꯔ ꯑꯗꯨꯗꯤ ꯍꯥ ꯏꯃꯥ ꯊꯥꯡꯖꯧꯗꯨ ꯄꯤꯔꯛꯑꯣ ꯁꯤꯠꯂꯒ ꯆꯠꯂꯒ ꯋꯥꯗꯨ ꯌꯥꯜꯂꯨꯔꯁꯤ ꯇꯣꯝꯕ ꯇꯥꯆꯧ ꯋꯥꯔꯛꯇ ꯂꯤꯟ ꯈꯔꯒ ꯊꯣꯛꯂꯛꯂꯗꯤ ꯆꯦꯟꯕꯁꯨ ꯉꯝꯗ ꯍꯣꯔꯦꯟ ꯏꯕꯦꯝꯃꯗ ꯏꯉꯦꯜꯗ ꯍꯥꯏꯍꯜꯂꯒ ꯋꯥꯗꯣ ꯌꯥꯜꯍꯜꯂꯁꯤ ꯍꯦꯔꯥ ꯃꯤ ꯑꯣꯏꯅ ꯄꯣꯛꯑꯒ ꯐꯃꯨꯡꯗ ꯄꯨꯟꯁꯤ ꯂꯣꯏꯕ ꯌꯥꯕ꯭ꯔꯥ ꯅꯨꯄꯤꯒ ꯊꯤꯈꯤꯗꯣꯏꯅꯤ ꯆꯥꯎꯕꯒ ꯇꯣꯝꯕꯒꯁꯨ ꯁꯣꯏꯅꯥꯏꯕ ꯃꯈꯣꯡꯁꯤꯡꯗꯣ ꯂꯩꯕꯥꯛꯇ ꯆꯤꯡꯉꯒ ꯊꯣꯡꯒꯥꯜꯂꯣꯝꯗ ꯊꯣꯛꯂꯛꯄꯗꯣ ꯂꯩꯀꯥꯏꯒꯤ ꯃꯤꯁꯤꯡ ꯉꯛꯅ ꯌꯦꯡꯅꯩ ꯂꯩꯀꯥꯏꯒꯤ ꯑꯍꯜ ꯑꯃꯅ ꯀꯔꯤꯅꯣ ꯆꯥꯎꯕꯒ ꯇꯣꯝꯕꯒꯁꯤꯅ ꯑꯁꯨꯛ ꯐꯤꯡꯅ ꯊꯣꯛꯂꯛꯂꯤꯕꯁꯤꯅ ꯀꯅꯥꯒ ꯑꯃꯨꯛ ꯁꯥꯎꯅꯔꯕꯖꯥꯠꯅꯣ ꯆꯥꯎꯕ ꯀꯅꯥꯒ ꯁꯥꯎꯅꯔꯦ ꯅꯣꯏ ꯑꯅꯤꯗꯤ ꯆꯥꯎꯕꯒ ꯇꯣꯝꯕꯒꯗꯣ ꯀꯣꯟꯊꯣꯡ ꯃꯄꯥꯗ ꯂꯦꯞꯄꯒ ꯀꯣꯟꯊꯣꯡꯗ ꯀꯣꯜꯂꯒ ꯏꯄꯜ ꯏꯉꯦꯜꯗꯨꯕꯨ ꯃꯌꯨꯝꯗ ꯍꯜꯂꯛꯈꯤꯕꯒ ꯎꯕ꯭ꯔꯥ ꯈꯣꯏꯗꯨꯝ ꯀꯧꯕ ꯅꯤꯄꯥꯗꯨꯅ ꯏꯉꯦꯜꯗꯤ ꯍꯜꯂꯛꯄ ꯎꯗꯦꯅꯦ ꯅꯨꯡꯁꯥ ꯃꯔꯛꯁꯤꯗ ꯅꯆꯤꯟ ꯅꯅꯥꯎꯕꯨ ꯀꯔꯤ ꯇꯧꯔꯒꯦꯅꯦ ꯅꯈꯣꯡꯗꯨꯁꯨ ꯎꯐꯨꯜ ꯉꯥꯛꯇ ꯉꯥꯏꯔꯦ ꯇꯣꯝꯕꯅ ꯏꯄꯜ ꯇꯥꯆꯧꯒ ꯑꯩꯒꯒꯤ ꯈꯣꯡꯁꯦ ꯁꯣꯏꯅꯔꯕꯁꯨ ꯈꯨꯠ ꯑꯅꯤꯁꯤꯗꯤ ꯀꯩꯝ ꯇꯧꯗꯦꯀꯣ ꯍꯣꯏꯅꯦ ꯀꯩꯝ ꯇꯧꯗꯦꯅꯦ ꯍꯥꯏꯌꯨꯅꯦ ꯏꯄꯜ ꯈꯨꯠ ꯑꯅꯤꯁꯤꯗꯤ ꯁꯤꯖꯤꯟꯅꯕ ꯌꯥꯔꯤꯀꯣ ꯑꯗꯨ ꯑꯣꯏꯕ ꯇꯥꯔꯕꯗꯤ ꯑꯌꯥꯕ ꯈꯨꯠꯁꯤꯡꯁꯤꯅ ꯇꯧꯕ ꯌꯥꯕ ꯀꯔꯤꯅꯣ ꯇꯧꯔꯒꯦ ꯁꯤꯅꯤ ꯏꯆꯤꯜ ꯏꯅꯥꯎꯅ ꯈꯜꯂꯤꯁꯦ ꯏꯆꯟꯅꯨꯄꯤ ꯆꯍꯤ 10ꯗ ꯉꯥꯏꯔꯤꯕꯁꯤꯅ ꯑꯩꯈꯣꯏꯒꯤꯗꯃꯛ ꯈꯟꯕꯗ ꯇꯨꯝꯕ ꯆꯥꯕ ꯀꯔꯤꯅꯣ ꯈꯪꯗ꯭ꯔꯦ ꯏꯄꯜꯅ ꯊꯕꯛ ꯁꯪꯉꯗꯤ ꯃꯅꯤꯡꯗꯒꯤ ꯄꯌꯥ ꯁꯤꯕ ꯌꯥꯕ ꯋꯥ ꯑꯅꯧꯕ ꯑꯃ ꯑꯅꯤꯗ ꯌꯥꯟꯕꯤꯌꯨ ꯏꯆꯤꯜ ꯏꯅꯥꯎꯁꯨ ꯏꯟꯁꯥꯡ ꯍꯥꯞꯅꯕ ꯄꯣꯂꯥꯡ ꯌꯦꯅꯥꯎ ꯎꯞꯅꯕ ꯄꯣꯂꯥꯡ ꯌꯦꯡꯒꯣꯜ ꯁꯥꯔꯒ ꯏꯉꯦꯜꯒ ꯆꯅꯨꯒꯗ ꯌꯣꯜꯍꯟꯒꯦ ꯏꯄꯜ ꯈꯣꯏꯗꯣꯝꯅ ꯌꯥꯝ ꯍꯔꯥꯎꯅ ꯑꯋꯣꯏꯀꯤꯔꯅꯦ ꯅꯆꯤꯜ ꯅꯅꯥꯎꯒꯤ ꯋꯥꯗꯨꯕꯣ ꯅꯆꯤꯜ ꯅꯅꯥꯎꯒꯤ ꯋꯥꯁꯤ ꯇꯥꯕꯗ ꯅꯨꯡꯉꯥꯏꯅꯦꯍꯦ ꯅꯄꯥ ꯀꯨꯜꯂꯁꯨꯅꯦ ꯈꯨꯠ ꯁꯥ ꯌꯥꯝ ꯍꯩꯕꯅꯤ ꯃꯥꯅ ꯁꯦꯝꯕ ꯁꯥꯕ ꯍꯩꯇꯕ ꯂꯩꯇꯕꯅꯤ ꯀꯗꯥꯏ ꯑꯩꯒꯤ ꯊꯥꯡꯗꯣ ꯂꯩꯔꯝꯃꯨ ꯑꯩ ꯊꯥꯡ ꯂꯧꯊꯣꯛꯂꯒ ꯋꯥ ꯌꯥꯟꯕꯤꯒꯦ ꯑꯗꯨꯒ ꯅꯄꯥ ꯀꯨꯜꯂꯒ ꯑꯩꯈꯣꯏ ꯑꯅꯤ ꯐꯝꯂꯒ ꯅꯣꯏ ꯑꯅꯤꯗ ꯋꯥꯒꯤ ꯄꯣꯠꯊꯣꯛꯅ ꯁꯥꯕ ꯌꯥꯕꯈꯩ ꯂꯣꯏꯅ ꯇꯝꯕꯤꯒꯅꯤ ꯈꯣꯏꯗꯣꯝꯗꯣ ꯊꯥꯡ ꯂꯧꯊꯣꯛꯄ ꯆꯪꯈ꯭ꯔꯦ ꯑꯇꯣꯞꯄ ꯈꯨꯜ ꯑꯃꯗꯅꯤ ꯃꯃꯤꯠ ꯇꯥꯡꯕ ꯃꯆꯤꯜ ꯃꯅꯥꯎ ꯅꯨꯄꯤ ꯑꯅꯤꯈꯛ ꯂꯩꯔꯝꯃꯤ ꯑꯗꯨꯕꯨ ꯃꯃꯤꯠ ꯇꯥꯡꯕ ꯃꯆꯤꯜ ꯃꯅꯥꯎ ꯑꯅꯤꯗꯨꯒꯤꯅꯤ ꯍꯥꯏꯕꯗ ꯀꯅꯥꯁꯨ ꯂꯩꯔꯝꯗꯦ ꯑꯃꯨꯛ ꯃꯆꯤꯜ ꯃꯅꯥꯎꯒꯤ ꯂꯩꯖꯔꯝꯕ ꯂꯧ ꯏꯪꯈꯣꯜꯁꯤꯡꯁꯨ ꯁꯥꯒꯩꯒꯤ ꯃꯤꯑꯣꯏꯁꯤꯡꯅ ꯃꯨꯟꯕꯤꯈꯤꯔꯝꯃꯤ ꯃꯔꯝꯁꯤꯗꯒꯤ ꯃꯆꯤꯜ ꯃꯅꯥꯎ ꯑꯅꯤꯗꯣ ꯑꯋꯥꯕ ꯄꯨꯟꯁꯤ ꯃꯔꯦꯜ ꯑꯃꯗ ꯍꯤꯡꯂꯝꯃꯤ ꯃꯈꯣꯏ ꯑꯅꯤꯗꯣ ꯑꯄꯤꯛꯄ ꯈꯥꯡꯄꯣꯛꯁꯪ ꯑꯃꯗ ꯍꯤꯡꯂꯝꯃꯤ ꯑꯗꯨꯒ ꯃꯆꯤꯜ ꯃꯅꯥꯎ ꯑꯅꯤꯗꯣ ꯐꯤ ꯂꯣꯜꯂꯒ ꯌꯣꯜꯂꯒ ꯆꯥꯔꯝꯃꯤ ꯃꯃꯤꯠ ꯇꯥꯡꯕ ꯃꯆꯤꯜ ꯃꯅꯥꯎ ꯑꯅꯤꯒꯤ ꯃꯆꯦ ꯊꯥꯗꯣꯏꯅ ꯃꯅꯥꯎꯅꯨꯄꯤ ꯁꯅꯥꯇꯣꯝꯕꯤꯗ ꯁꯅꯥ ꯅꯪꯗꯤ ꯈꯨꯠ ꯃꯣꯖꯥ ꯀꯌꯥ ꯂꯣꯜꯂꯦ ꯏꯆꯦ 3 ꯂꯣꯜꯂꯤ ꯐꯤ ꯂꯣꯟꯅꯕ ꯆꯩꯁꯨ ꯇꯦꯛꯈ꯭ꯔꯦ ꯏꯆꯦ
Kanana sembini ai getek pasai se. Ai sem ga yani. Ise fi se mina sumaina sum lawbulak pangai dagi mahutta. Ibani oina chalaga yolasira. Ibani di lambi su khangdana. Kamaina chatoina sana. Fi sing se loina amukta lonba loiraga. Ise loibida yolhalasi handakti. Ingel gi khundani. Ingel do lawrok tha oibanina lawyaiba phajana chatlami. Nongma lawyai-fam amada nupi amana Ingel da. Ingel, yam kana tawsinganu na sawagani. Ngaiko, nangi ingkol sarukso nanaw nupi haisingbi amalagdana munbikre. Nati nangbo nupi thiraga kaida laydoino. Aidi chanu lawraga ningol mawa oina ilage damcha. Moy mayamgi maraktagi chanubu khoidazaba nupa ama yaurami. Mamingna inaw kawi. Inaw do Ingel gi wadu tabada tingbi karamali. Inaw do lawyaiba lepaga. Oh, magi sidi aingoda fong singnaridana. Adudi nang aina khara kihan khangan badaridana. Nang aina izat yongi am. Chawbaga tombaga so polang yengol saba horakle. Mapa kullaso chawbaga tombaga da karam na sem sabano haibado takpiri. Aduga Ingel ga chanuga so toina pullaga abana amagi mateng pangna duna seltan minaringai. Laikagi miwa ama sandori. Miwa do inawna lawyai-fam mafam khudingda sandokpa oigadoribani. Lawyai-fam mafam amadani laikai khulgi miyoi khara Ingel amadi chanugi wari sana ahal amana. Laikai khulgi ijal mangba thabakti thinghobana foi komaya. Ingel da fai haibo migi yumpuriba laishabi masadugi matung queen inadana tawbadudi. Laikai angangsing mataw tamnarakani. Adugi sumathakta Ingel do angang natre. Aduga chanu pamba nahasingna Ingel gi maong matawduda khana chainaba amuk thongnaraklabadi laishabi adugi ijato mangmang doribani. Chanu fangwa nupadudi phammaga chage harani. Aduna Ingel na koisang sangibani madu khangbagi. Nipa adugi wadu tabada mani kauba chanubu pamjaba naha amasu yaurami. Mani do matomta chanu loba nupadudi tasengna phammaga charadam. Aiso chanu bu kalakpa pamjaba kuirabani. Moi anigi marise karamna thugaishige. Apambadi thugairaga mungadamni. Kuire aina chanuga maram ama natraga amada amutang thengnagi khalaklibase. Ayuk ama Ingel do chanugi yumda laklaga chawbaga tombaga na polang yengol moras thanaba wayalingai chanu adu Ingel gi manakta changli. Ta Ingel wabra wadida nangi nateng pangbabu kai wadoino. Ta Ingel nang aiga loinabasi to asi laikai gi mi phattaba yaure. Aduga nahan ta Ingel na aigi wari khara haudoklamba mali. Madugi wari duso laikai sarasale. Ingel da wayan balepaga thawai khara sokna. Thabak suminabaduda phagi oina ngangnabane adudi. Phare ngasidagi aiso noida changlaklarege. Ngasi haiba numisidagi so khulsa thadoklaga mafum kaidana machakhrage. Maramdi mafamsa aigi yamna chanadre isli inaudagi hauraga. Ta Ingel aina kari ehenba wa haikhrage nangna dugamna sauribado. Ingel duwa amata hairamdana tumina chatkhibaduda chanudu matomta kayamna akaiba wa yaurabage aigi wa haiduda. Ta Ingel ngai kho. Oh ai suba wakhal khitabu khanthadana dongdong hekta haire. Lambi sorok ta haibane sunate aigi yumsida ikaiba piraga tanbaga chap manakre. Ingel di chatkre chanu duwa ama chingnaga tholi. Chawbana chanuda ibema yumda mateng pangbulak pamida adumba wahiwata sijnaganune. Ingel hariba nupa asidi laifom phawba leitraba miyoini. Ngasina aigida aduga hayengna migida. Mana thabak suriba imungdugi kachil amada tunggadoribani. Laikai gi miwa yamna sutagumsiko. Ingel do amukta kauruso kaida legi thiruso. Tachau mana kei hairamge. Tombana bazido amang sangda leibani noina wa yalinge. Ibema ai hinge hairabadi mina ngangba yamna tabagi mathau tadeko.
Chanu da Tomina Tongalam da Thokre, Adabo Ingel de Thiba Pangre. Ta Ingel, I am Lankre. I didn't be Oibanina. Like I nang na bawase. Yamaru oy ni Luxingali. Nangamutala uba. Ingel da Sanu hoy de Laki daba, Panakuiri. Ingel Bunungsi daba, like I give me sing. Ingel ubada, Yamanungai Nadre. Ta ani ahongi matongni, like I give me kara, Chanu hoy de Lagli. Polang Morayon binupi amana. Tada, Ingel do, Quidini Ukidaba. Chanu gimiwa amasandor paduda, couldn't hadok laga, Chakrabazala. Manau ni Pana Sutan Tokpira. Chanu na amuk tan Tokpira. On talk na labak tiba angang haibado, oy did go Ingel do. Ingel lady Gandhi. Charo lazy the boy quiggy tabo inkang, Paiga, Painabu Bikivani. Tabaki mamal so, Mantik Narai. Tamoy so, Okak sing the Manahani. Mamma Paliki Travamatung, Manau Pado. Mana Yuklaga. No beat Tiragan, Mauduna Patmanda dana. Mayambado, Hektan Tokido. Yeng. Ingel na tam tiba na hago irim labadi, Maudo, Siroy Draha. Tada, Chanu higi tongali ori, Moy taraga nungayari. Oh, nasidi, Chanu gi imungsi, Mi suna balayram nedana. Chanu, akoy la iye. Kullana. Nakoy la pase, pari nedide. Ayam changagini. Karina baze, Pagini edanabo, adumay nangang na bro. Hey, like I patene bema. Warakadaba midi warakadana. Apabami will like I the Gitantopo like I sibo. Kari the pariba like I know ha. Ingeldo, Pabanida. How's it the Ichado, like the Badagi? Like I give me roll lejadaba imunkayade. Awabanang labano. Isana pigas jamnaloina jabasu. Miwa hector sandopi. Tadado, Kulagi manak the Pamlaga. Chumbralanbra Hibadi, Kangdi. Ingeldo Kul Amada, Piyon Bachali Haigum, Pau Daikura. Januado, Dada the Yengi, Chawbana. Ibima, Nangina Bundo, Amta Kaurgera. Chow Tok no Hike. Suba Nombakan Mahakti, Aigi Mungi, mi boining. Taso, Ingel the Bo, Mi Kunda, Piyon Bachali Haba. Kadai digi, Piyon Bachalino. Migi Mapomasega, Huralaga Yola Bazalo. Janugi Mama Tarona. Ibema, Nangim Sanglam, Napaga, Koyan Ingel Tirugi. Ima, Angang the Pakal Heleno. Hurans in Tiga, Tarungadab Angang the Tangando. Tadana. Aidi, Ingen the labor kundo. Ina Kulli Habatai. Karamba Kulnodi, Chap Chabi Hangodre. Polang Morado. Ingel the boy, you'll handingly idea. Ahal Singdo, Wari Sari, Adaba Chano de Ingel Bunung Shiragli. Som the Ingel de, Mamitamo Matil Manauga, Tengna Duna, Masil Manaugi Mating Chow na Pangduna, Yam Cham na Hingli. Mamitang bi Matil Manauso, Ingel the Tengna Badagi, Hing Bada, Nungai Bahibado Irami. Tadoiga Sanatom Bigaso, Pilona Lona. Ibung, Nang Han Kraganugo, Isil Inaugi, Udaba Mit Marise, Ibung na Ubiring a city. Tadoy, Sanatombi. Aiso, Ichil Anibu Tadok Laga, Chatpangam Gadabamandi. Aiso Agi Kunda, Amukanda, Halari Hainakale. Ado, Nogi Kulekaisina, Eko Isil Inau Punalay Minabase, Kari Amuhaigani. Ibung, Hausi Isil Inau Anigini Haibada, Kanasulaiti. Ina Kunba Kulsida, Isil Inau Bunuk Siba, Kanasu Tolak Loyi. Aikoina Lady Bamapam Siso. Kura Halgi Mazanipa Amagi, Sisina Dabayim Pamni. Hana Saloy Rambani. Ado, Kangde. Isil Inaugi Mateng, Jauna Pangliba Ibungbo. Amadi, Aikoi Isil Inau Anibo, Lana Ubibamiso, Yaruk Labadi. Isil Inaudi, Yamna Wana Hinglani. Aiging Haki Asauba, Ikaibana. Aigi Legaido, Kundo Tadok Laga. Hing never Gilambi the Lakpada. Nasin Nanauna, Lambi Kangdana. Kakngau na rambadagi ay na kanki. Mit uba ay na di, nakoy anigi mateng pangbayay hay na. Noy ani na so, nabungay bo, chingnadana. Nasil na nono lotion bira ibo. Makoy ahom do, matil manaw kong nung sisana na lay minabado, tadoy amadi sanatong bigi sagay gimiyoy singda mit tuplami. Tadoy amadi sanatong bigi sagay gimiyoy singna,
ꯏꯪꯒꯦꯟꯕꯨ ꯈꯨꯜꯗꯒꯤ ꯇꯥꯟꯊꯣꯛꯈ꯭ꯔꯒꯦ ꯈꯟꯈ꯭ꯔꯦ꯫ ꯊꯥꯗꯣꯏꯒꯤ ꯁꯥꯒꯩꯒꯤ ꯃꯈꯨꯔꯥ ꯌꯥꯝꯅ ꯐꯠꯇꯕ ꯑꯃ ꯂꯩ, ꯃꯃꯤꯡꯅ ꯂꯨꯋꯥꯡ ꯀꯧꯏ꯫ ꯂꯨꯋꯥꯡꯅꯅꯦ ꯃꯆꯤꯜ ꯃꯅꯥꯎꯕꯨ ꯁꯥꯒꯩꯗꯒꯤ ꯇꯥꯟꯊꯣꯛꯈꯤꯕꯗꯣ꯫ ꯂꯨꯋꯥꯡꯗꯣ ꯃꯥꯒꯤ ꯅꯨꯄꯤꯗ "ꯍꯁ, ꯊꯕꯛ ꯍꯜꯂꯛꯄꯁꯤꯁꯨ ꯋꯥꯏꯅꯦ ꯏꯕꯦꯝꯆꯥ꯫ ꯑꯩꯁꯨ ꯌꯨꯝꯗ ꯂꯩꯕꯁꯦ ꯋꯥꯏꯅꯦ꯫ ꯉꯥꯏꯈꯣ ꯏꯕꯦꯝꯆꯥ, ꯃꯃꯤꯠ ꯇꯥꯡꯕꯤ ꯃꯆꯤꯜ ꯃꯅꯥꯎ ꯑꯅꯤꯗꯨꯒ ꯂꯩꯃꯤꯟꯅꯔꯤꯕ ꯅꯨꯄꯥꯗꯣ ꯀꯅꯥꯅꯣ? ꯃꯆꯤꯜ ꯃꯅꯥꯎꯒꯤ ꯅꯨꯄꯥꯒ ꯑꯣꯏꯔꯖꯥꯠꯂꯥ? ꯂꯩꯃꯤꯟꯅꯔꯕꯅꯤꯅ ꯃꯣꯏꯒꯤ ꯅꯨꯄꯥ ꯑꯣꯏꯔꯝꯗꯥꯏꯗꯅ꯫ ꯅꯨꯄꯥ ꯑꯃꯨꯛ ꯂꯩꯔꯕꯅꯤꯅ ꯃꯆꯤꯜ ꯃꯅꯥꯎꯒꯤ ꯏꯪꯈꯣꯜ ꯑꯃꯨꯛ ꯃꯨꯟꯒꯦ ꯍꯥꯏꯔꯛꯇꯅꯕꯀꯣ, ꯉꯜꯂꯤꯉꯩ ꯇꯥꯟꯊꯣꯛꯍꯧꯕꯅꯗꯤ ꯐꯩ." ꯂꯨꯋꯥꯡꯗꯣ ꯃꯌꯥꯝꯕꯒꯤ ꯃꯅꯥꯛꯇ ꯂꯥꯛꯏ꯫ ꯂꯨꯋꯥꯡꯗꯣ ꯅꯣꯡꯌꯥꯏꯒꯤ ꯃꯥꯡꯒꯣꯜꯗ ꯂꯦꯞꯄꯒ ꯃꯃꯥꯒ ꯃꯄꯥꯒꯒꯤ ꯑꯌꯦꯛꯄ ꯊꯦꯠꯂꯤꯕꯗꯨꯗ ꯌꯦꯡꯂꯒ "ꯋꯥꯏ ꯆꯤꯟꯅꯕ ꯊꯕꯛꯅꯤꯗ ꯇꯥꯆꯧꯅ ꯊꯦꯠꯂꯤꯁꯤ꯫ ꯇꯥꯆꯧ! ꯇꯥꯆꯧ!" ꯅꯣꯡꯌꯥꯏꯗꯨ ꯅꯥꯀꯜꯒꯤ ꯊꯪꯅꯕ ꯏꯃꯨꯡ ꯑꯃꯗꯒꯤ "ꯏꯕꯨꯡꯉꯣ, ꯑꯩ ꯌꯨꯝꯗ ꯂꯩꯇꯤꯌꯦ, ꯁꯣꯝꯗ ꯂꯥꯛꯑꯣ. ꯑꯩ ꯅꯣꯏ ꯈꯨꯔꯥꯒ ꯋꯥ ꯑꯔꯨꯕ ꯑꯃ ꯇꯥꯟꯅꯔꯤ." "ꯀꯔꯤ ꯋꯥꯅꯣ ꯇꯥꯆꯧ? ꯑꯩꯁꯨ ꯑꯔꯨꯕ ꯋꯥ ꯇꯥꯟꯅꯒꯦ ꯂꯥꯛꯂꯤꯕꯅꯤꯅꯦ." ꯂꯨꯋꯥꯡꯗꯣ ꯅꯣꯡꯌꯥꯏꯒꯤ ꯃꯅꯥꯛꯇ ꯆꯪꯂꯛꯏ꯫ ꯅꯣꯡꯌꯥꯏꯅ ꯈꯨꯔꯥꯗ "ꯈꯨꯔꯥ, ꯂꯨꯋꯥꯡꯁꯨ ꯂꯥꯛꯏ. ꯋꯥꯔꯤꯁꯦ ꯑꯃꯨꯛ ꯍꯧꯗꯣꯛꯅꯔꯁꯤ. ꯂꯨꯋꯥꯡ, ꯑꯩꯈꯣꯏꯗ ꯌꯥꯝꯅ ꯐꯖꯗꯕ, ꯏꯖꯠ ꯁꯣꯛꯀꯗꯕ ꯑꯃ ꯂꯩꯔꯦꯅꯦ." "ꯀꯔꯤꯅꯣ ꯇꯥꯆꯧ?" "ꯏꯕꯨꯡꯉꯣ, ꯃꯃꯤꯠ ꯇꯥꯡꯕ ꯑꯉꯥꯡ ꯑꯅꯤꯗꯨꯒꯤ ꯏꯪꯈꯣꯜꯗꯣ ꯅꯣꯏ ꯅꯆꯤꯜ ꯅꯅꯥꯎ ꯑꯅꯤꯅ ꯇꯥꯟꯅꯔꯒ ꯃꯣꯏ ꯑꯅꯤꯒꯤ ꯁꯔꯨꯛꯇꯣ ꯑꯃꯨꯛ ꯄꯤꯊꯣꯛꯈ꯭ꯔꯣ꯫ ꯃꯔꯝꯗꯤ ꯊꯥꯗꯣꯏꯒ ꯁꯅꯥꯇꯣꯝꯕꯤꯒꯒꯤ ꯅꯨꯄꯥꯅ ꯅꯆꯤꯜ ꯅꯅꯥꯎ ꯑꯅꯤꯗ ꯑꯃꯨꯛ ꯑꯣꯟꯁꯤꯜꯂꯛꯂꯕꯗꯤ ꯅꯆꯤꯟ ꯅꯅꯥꯎ ꯑꯅꯤ ꯗꯁꯥ ꯇꯥꯕ ꯌꯥꯏ꯫ ꯃꯔꯝꯗꯤ ꯁꯣꯏꯅꯥꯏꯕ ꯃꯤꯕꯨ ꯇꯥꯊꯤ ꯇꯑꯣꯏꯅ ꯇꯧꯕ ꯌꯥꯗꯕ, ꯀꯔꯤꯒꯨꯝꯕ ꯃꯈꯣꯏꯕꯨ ꯉꯥꯛꯄꯤ ꯁꯦꯟꯕꯤꯕꯒꯤ ꯃꯍꯨꯠ ꯑꯣꯠꯄꯤ ꯅꯩꯕꯤꯔꯕꯗꯤ ꯑꯣꯠꯂꯤꯕ ꯃꯤꯑꯣꯏꯁꯤꯡꯕꯨ ꯆꯩꯔꯥꯛ ꯄꯤꯕ ꯍꯥꯏꯕ ꯆꯠꯅꯕꯤ ꯑꯃ ꯂꯩ꯫ ꯀꯔꯤꯒꯨꯝꯕ ꯃꯆꯤꯜ ꯃꯅꯥꯎ ꯑꯅꯤꯒꯤ ꯅꯨꯄꯥꯗꯨꯅ ꯃꯗꯨ ꯈꯪꯅ ꯊꯕꯛ ꯇꯧꯔꯛꯄ ꯃꯇꯝꯗ ꯃꯔꯨ ꯑꯣꯏꯅ ꯅꯪꯒꯤ ꯆꯦꯟꯐꯝ ꯂꯩꯔꯣꯏ꯫ ꯅꯨꯄꯥꯗꯨꯅ ꯑꯁꯦꯡꯕ ꯃꯤ ꯑꯣꯏꯔꯝꯂꯗꯤ ꯑꯉꯥꯡ ꯑꯅꯤꯗꯨꯒꯤ ꯐꯪꯐꯝ ꯊꯣꯛꯄ ꯂꯟ ꯊꯨꯝ ꯃꯔꯝ ꯆꯥꯅ ꯇꯥꯜꯂꯛꯄ ꯃꯇꯝꯗ ꯅꯪꯕꯨꯗꯤ ꯗꯁꯥ ꯇꯥꯅꯤ, ꯑꯩꯗꯤ ꯗꯁꯥ ꯇꯥꯔꯣꯏ꯫ ꯃꯔꯝꯗꯤ ꯑꯉꯥꯡ ꯑꯅꯤꯗꯣ ꯑꯩꯒꯤ ꯁꯪꯒꯣꯜꯗ ꯂꯩꯍꯟꯕꯅꯤꯅ." "ꯃꯐꯝ ꯃꯔꯥꯡ ꯈꯪꯗꯅ ꯂꯥꯛꯄ ꯅꯨꯄꯥꯗꯨꯗ ꯑꯩꯈꯣꯏꯅ ꯀꯔꯤꯒꯤ ꯀꯤꯐꯝ ꯊꯣꯛꯄꯒꯦꯅꯦ ꯇꯥꯆꯧ? ꯃꯐꯝ ꯈꯪꯗꯅ ꯂꯥꯛꯄ ꯑꯣꯏꯒꯦꯔꯥ ꯑꯣꯏꯔꯣꯏꯒꯦꯔꯥ, ꯃꯤꯒꯤꯗꯤ ꯃꯣꯏ ꯑꯅꯤꯒꯤ ꯅꯨꯄꯥ ꯑꯣꯏꯈ꯭ꯔꯕꯅꯤ꯫ ꯑꯗꯨꯒ ꯃꯤꯒꯤ ꯂꯝ ꯏꯪꯈꯣꯜꯁꯨ ꯅꯪꯅ ꯃꯨꯜꯂꯒ ꯇꯥꯟꯊꯣꯛꯈꯤꯕꯅꯤ꯫ ꯈꯨꯠ ꯂꯩꯀꯥꯏꯅ ꯅꯪꯕꯨ ꯀꯤꯔꯁꯨ ꯃꯣꯏ ꯑꯅꯤꯒꯤ ꯅꯨꯄꯥ ꯑꯃꯗꯤ ꯑꯉꯥꯡ ꯑꯅꯤꯗꯨꯅ ꯅꯪ ꯀꯤꯗ꯭ꯔꯗꯤ ꯐꯔꯛ ꯇꯥꯗ꯭ꯔꯣ ꯑꯗꯨꯁꯨ ꯍꯥ? ꯇꯥꯆꯧ, ꯑꯉꯥꯡ ꯑꯅꯤꯗꯣ ꯑꯩ ꯀꯤꯕꯗꯒꯤ ꯏꯪꯈꯣꯜꯁꯦ ꯄꯤꯊꯣꯛꯂꯝꯂꯒ ꯁꯪꯒꯣꯜꯗ ꯃꯣꯖꯥ ꯂꯣꯜꯂꯒ ꯂꯩꯗꯣꯏꯅꯤ." "ꯂꯨꯋꯥꯡ, ꯑꯅꯝ ꯀꯟꯒꯅꯨ. ꯑꯄꯤꯛꯄ ꯏꯪꯈꯣꯜ ꯅꯠꯇꯦ ꯅꯪꯅ ꯃꯨꯜꯂꯤꯕꯗꯣ꯫ ꯑꯉꯥꯡ ꯑꯍꯨꯝꯗꯨꯅ ꯃꯄꯥꯡꯒꯜ ꯀꯟꯕ ꯈꯨꯜ ꯈꯔꯗ ꯁꯣꯏꯅꯥꯏꯕꯁꯤꯡꯕꯨ ꯑꯣꯠꯄꯤ ꯅꯩꯕꯤꯔꯒ ꯇꯥꯟꯊꯣꯛꯄꯤꯔꯛꯂꯦ ꯍꯥꯏꯅ ꯋꯥꯀꯠ ꯊꯥꯡꯒꯠꯂꯛꯂꯗꯤ, ꯑꯗꯨꯒ ꯂꯟ ꯊꯨꯝꯁꯨ ꯃꯨꯟꯕꯤꯈꯤ ꯍꯥꯏꯗꯅ ꯋꯥꯀꯠ ꯍꯦꯛ ꯊꯥꯡꯒꯠꯂꯛꯄꯗ ꯅꯪ ꯆꯦꯟꯐꯝ ꯂꯩꯔꯣꯏꯅꯦ ꯏꯕꯣ." ꯂꯨꯋꯥꯡꯗꯨ ꯃꯀꯣꯛ ꯁꯥꯔꯝꯃꯤ꯫ ꯁꯣꯝꯗ ꯆꯅꯨꯁꯨ ꯏꯉꯦꯜꯕꯨ ꯀꯨꯏꯅ ꯎꯔꯛꯇꯕꯒ ꯃꯕꯨꯡꯁꯤꯡ ꯑꯃꯗꯤ ꯃꯃꯥ ꯃꯄꯥꯅ ꯆꯩꯕꯤꯕꯒ ꯆꯅꯨꯗꯣ ꯏꯉꯦꯜꯕꯨ ꯀꯧꯕ ꯆꯠꯂꯒꯦ ꯈꯜꯂꯝꯃꯤ꯫ ꯃꯕꯨꯡ ꯑꯅꯤꯅ ꯀꯧꯅꯥ ꯐꯛ ꯂꯣꯜꯂꯤꯉꯩ ꯆꯅꯨꯅ "ꯇꯥꯆꯧ, ꯑꯩ ꯇꯥ ꯏꯉꯦꯜ ꯀꯧꯕ ꯆꯠꯀꯦ ꯈꯜꯂꯤ." "ꯅꯪꯕꯨ ꯃꯥꯒꯤ ꯂꯩꯐꯝ ꯈꯪꯒꯗ꯭ꯔꯅꯦ ꯏꯕꯦꯝꯃ?" "ꯐꯪꯅꯕ ꯊꯤꯒꯦꯇ ꯌꯥꯏ. ꯑꯗꯣ ꯅꯣꯏ ꯑꯅꯤꯗꯒꯤ ꯁꯦꯅꯦꯠ ꯈꯔ ꯈꯔꯗꯤ ꯍꯥꯞꯄꯛꯑꯣ. ꯑꯩꯁꯨ ꯅꯨꯄꯤ ꯂꯝꯕꯣꯏꯕꯤ ꯑꯣꯏꯗꯧꯔꯕꯅꯤꯅ." "ꯁꯦꯟꯌꯦꯛꯀꯤꯗꯃꯛ ꯀꯔꯤꯃꯇ ꯋꯥꯒꯅꯨ. ꯇꯣꯝꯕ, ꯅꯥꯀꯜꯗꯒꯤ ꯈꯥꯎꯗꯨ ꯄꯤꯔꯛꯑꯣ. ꯏꯆꯜꯅ ꯍꯜꯂꯛꯄꯗ ꯃꯩꯇꯩ ꯌꯨꯝꯖꯥꯎ ꯑꯆꯧꯕ ꯑꯃꯕꯨ ꯁꯥꯔꯒ ꯊꯝꯂꯝꯁꯤꯔꯥ ꯈꯜꯂꯤꯕꯅꯦ ꯑꯩꯗꯤ." "ꯇꯥꯆꯧ, ꯀꯧꯅꯥ ꯐꯛ ꯁꯥꯕꯗꯩ ꯃꯤ ꯑꯇꯩꯁꯨ ꯀꯧꯅꯥ ꯌꯥꯟꯕꯒꯤ ꯊꯕꯛ ꯄꯤꯕ ꯉꯝꯂꯦ. ꯑꯩꯈꯣꯏ ꯑꯅꯤꯁꯨ ꯏꯅꯥꯛ ꯈꯨꯜꯂꯛꯂꯅꯤ ꯀꯨꯏꯔꯔꯣꯏ. ꯁꯦꯁꯦ ꯏꯕꯦꯝꯃ, ꯈꯥꯎꯁꯤꯗꯩ ꯅꯪꯅ ꯑꯣꯛꯀꯗꯕ ꯁꯦꯟꯌꯦꯛ ꯃꯈꯩ ꯂꯧꯊꯣꯛꯆꯣ." ꯆꯅꯨꯗꯣ ꯃꯕꯨꯡ ꯑꯅꯤꯅ ꯄꯤꯔꯛꯄ ꯁꯦꯟꯌꯦꯛꯁꯤꯡꯗꯨ ꯄꯨꯔꯒ ꯏꯉꯦꯜꯅ ꯂꯩꯕ ꯏꯅꯥꯛ ꯈꯨꯟꯕ ꯈꯨꯟꯗ ꯂꯥꯛꯂꯝꯃꯤ꯫ ꯁꯣꯝꯗꯅ ꯏꯉꯦꯜꯁꯨ ꯃꯃꯤꯠ ꯇꯥꯡꯕ ꯃꯆꯤꯜ ꯃꯅꯥꯎ ꯑꯅꯤꯗꯨꯒ ꯂꯩꯕꯗꯣ ꯂꯩꯀꯥꯏ ꯈꯨꯜꯅ ꯑꯃꯨꯛ ꯇꯥꯟꯊꯣꯛꯄꯤꯔꯛꯀꯗ꯭ꯔꯥ ꯈꯟꯕꯗ ꯏꯉꯦꯜꯗꯣ ꯃꯊ꯭ꯋꯥꯏ ꯋꯥꯖꯔꯝꯃꯤ꯫ ꯏꯉꯦꯜꯗꯣ ꯐꯤ ꯌꯣꯟꯕ ꯆꯠꯅ ꯃꯇꯣꯝꯇ "ꯑꯩꯗꯤ ꯆꯅꯨꯒꯤ ꯃꯅꯥꯛꯇ ꯑꯃꯨꯛ ꯍꯟꯅ ꯍꯜꯂꯔꯣꯏ ꯈꯜꯂꯤ. ꯍꯜꯂꯕꯁꯨ ꯑꯩꯒꯤ ꯂꯩꯐꯝ ꯂꯩꯇꯦ. ꯑꯗꯨꯕꯨ ꯃꯐꯝꯁꯤꯗꯗꯤ ꯏꯆꯜ ꯑꯅꯤꯒꯤ ꯃꯇꯦꯡꯅ ꯇꯨꯝꯐꯝ ꯆꯥꯐꯝ ꯐꯥꯎꯕꯗꯤ ꯐꯪꯂꯤ." ꯏꯉꯦꯜꯗꯨ ꯆꯠꯂꯝꯕꯗꯒꯤ ꯆꯞ ꯂꯦꯞꯂꯒ "ꯀꯔꯤ ꯃꯔꯝ ꯂꯩꯕꯒꯤꯅꯣ ꯃꯆꯤꯟ ꯃꯅꯥꯎ ꯑꯅꯤꯕꯨ ꯃꯈꯨꯔꯥꯁꯤꯡꯅ ꯇꯥꯟꯊꯣꯔꯛꯂꯤꯕꯁꯦ? ꯑꯗꯨꯒ ꯂꯩꯀꯥꯏ ꯈꯨꯜꯁꯤꯅ ꯃꯃꯤꯠ ꯇꯥꯡꯕ ꯏꯆꯜ ꯑꯅꯤꯁꯤꯒꯤ ꯃꯇꯦꯡ ꯈꯤꯇꯗꯁꯨ ꯄꯥꯡꯕꯤꯗꯕ?
soinarꯤꯕ ꯃꯤꯕꯨ ꯑꯣꯠꯄꯤꯕ ꯀꯧꯏ ꯃꯁꯤꯗꯤ ꯑꯩ ꯍꯜꯂꯛꯀꯦ ꯑꯗꯨꯒ ꯏꯆꯤꯜ ꯑꯅꯤꯒ ꯋꯥ ꯈꯔ ꯇꯥꯟꯅꯗꯕ ꯌꯥꯗ꯭ꯔꯦ ꯏꯉꯦꯜꯗꯨ ꯊꯥꯗꯣꯏ ꯑꯃꯗꯤ ꯁꯅꯥꯇꯣꯝꯕꯤꯒꯤ ꯌꯨꯝꯗ ꯍꯜꯂꯛꯄꯒꯤ ꯂꯝꯕꯤꯗ ꯆꯅꯨ ꯃꯥꯟꯕꯤ ꯅꯨꯄꯤ ꯑꯃ ꯂꯥꯞꯅ ꯎꯏ ꯏꯉꯦꯜꯗꯣ ꯃꯄꯤ ꯇꯞ ꯇꯞ ꯇꯥꯔꯛꯏ ꯑꯗꯩꯁꯦ ꯆꯅꯨ ꯑꯣꯏꯗꯣꯏꯅꯤ ꯃꯥꯅ ꯃꯐꯝꯁꯤꯗ ꯂꯥꯛꯂꯤꯕꯁꯦ ꯀꯩꯒꯤꯅꯣ ꯑꯩ ꯈꯪꯉꯤ ꯁ꯭ꯋꯥꯏꯗ ꯂꯣꯠꯄ ꯌꯥꯕ ꯃꯆꯤ ꯃꯔꯨꯝ ꯂꯩꯇꯕ꯭ꯔꯥ ꯑꯩꯗꯤ ꯃꯥꯒ ꯊꯦꯡꯅꯈ꯭ꯔꯔꯣꯏ ꯈꯟꯈ꯭ꯔꯦ ꯏꯉꯦꯜꯗꯣ ꯂꯝꯕꯤꯒꯤ ꯃꯇꯥꯏ ꯑꯃꯗ ꯆꯪꯁꯤꯜꯂꯒ ꯂꯣꯠꯂꯤꯉꯩ ꯆꯅꯨꯗꯣ ꯏꯉꯦꯜꯒꯤ ꯃꯄꯥ ꯂꯥꯜꯂꯒ ꯆꯠꯈꯤꯕꯒ ꯆꯅꯨꯗꯣ ꯏꯉꯦꯜꯒꯤ ꯈꯣꯟꯖꯦꯜ ꯇꯥꯕꯗ ꯌꯥꯝ ꯉꯛꯅ ꯀꯅꯥꯅꯣ ꯇꯥ ꯏꯉꯦꯜ ꯅꯠꯇ꯭ꯔꯥ ꯇꯥ ꯏꯉꯦꯜ ꯏꯉꯦꯜꯗꯣ ꯆꯅꯨꯒꯤ ꯃꯇꯨꯡꯗ ꯂꯦꯞꯂꯒ ꯆꯅꯨ ꯅꯪꯗꯤ ꯀꯥꯏꯗ ꯆꯠꯇꯣꯏꯅꯣ ꯇꯥ ꯏꯉꯦꯜ ꯑꯩ ꯅꯪ ꯊꯤꯕ ꯂꯥꯛꯏꯅꯦ ꯑꯗꯣ ꯅꯪꯗꯤ ꯀꯥꯏꯗ ꯂꯩꯕꯅꯣ ꯈꯪꯗꯤꯌꯦ ꯑꯩ ꯁꯤꯗ ꯂꯩꯁꯤꯗꯤ ꯆꯅꯨ ꯈꯨꯠ ꯌꯥꯝꯃꯤ ꯑꯩꯅ ꯅꯪ ꯊꯤꯔꯛꯄꯁꯦ ꯀꯩꯒꯤꯅꯣ ꯇꯥ ꯏꯉꯦꯜ ꯅꯪꯅ ꯑꯉꯥꯡ ꯃꯆꯥꯗꯧꯅ ꯑꯩꯈꯣꯏ ꯃꯌꯥꯝꯕꯨ ꯊꯥꯗꯣꯛꯂꯒ ꯆꯠꯈ꯭ꯔꯤꯕꯗꯣ ꯏꯉꯦꯜꯗꯣ ꯋꯥ ꯑꯃꯠꯇ ꯉꯥꯡꯗꯅ ꯃꯆꯤꯜ ꯃꯅꯥꯎꯅ ꯂꯣꯟꯕ ꯐꯤꯁꯤꯡ ꯑꯗꯨ ꯀꯣꯜꯂꯒ ꯁꯨꯁꯨꯠ ꯀꯞꯂꯤ ꯍꯧꯖꯤꯛ ꯆꯅꯨꯅ ꯂꯩꯔꯤꯕꯁꯤ ꯏꯉꯦꯜꯅ ꯂꯩꯔꯤꯕ ꯊꯥꯗꯣꯏ ꯑꯃꯗꯤ ꯁꯅꯥꯇꯣꯝꯕꯤꯒꯤ ꯁꯪꯒꯣꯜ ꯑꯣꯏꯔꯝꯕ ꯌꯨꯝꯗꯨꯗꯅꯤ ꯅꯣꯏꯒꯤ ꯋꯥꯔꯤꯗꯣ ꯍꯣꯔꯦꯟ ꯆꯥꯛ ꯆꯥꯕ ꯇꯣꯛꯑꯒ ꯐꯖꯅ ꯈꯟꯅꯔꯁꯤ ꯑꯩꯒꯤ ꯁꯦꯟꯒꯥꯎꯁꯦ ꯁꯦꯟꯒꯣꯏ ꯌꯥꯝꯅ ꯌꯥꯎꯕꯅꯤ ꯉꯥ ꯂꯩꯔꯒ ꯆꯥꯁꯤ ꯁꯅꯥꯇꯣꯝꯕꯤꯅ ꯆꯅꯨꯗ ꯃꯈꯨꯠ ꯃꯥꯔꯒ ꯏꯆꯦ ꯁꯦꯡꯒꯣꯏ ꯍꯥꯏꯁꯦ ꯀꯩꯅꯣ ꯁꯦꯡꯒꯣꯏ ꯍꯥꯏꯁꯤꯔꯣ ꯑꯩꯈꯣꯏꯅ ꯁꯤꯖꯤꯟꯅꯔꯤꯕ ꯁꯦꯟꯌꯦꯛ ꯑꯀꯣꯏꯕꯁꯤꯕꯨꯅꯤ ꯑꯗꯣ ꯅꯣꯏ ꯑꯅꯤ ꯀꯩꯝꯇ ꯋꯥꯒꯅꯨ ꯑꯩ ꯅꯣꯏ ꯑꯅꯤꯒꯤ ꯋꯥꯔꯤ ꯐꯖꯅ ꯇꯥꯈꯤꯅꯤ ꯑꯗꯨꯒ ꯀꯔꯤ ꯇꯧꯁꯤꯒꯦ ꯌꯦꯡꯁꯤ ꯇꯥ ꯏꯉꯦꯜ ꯀꯞꯄꯅꯣ ꯉꯥ ꯂꯩꯕꯤꯔꯨꯁꯨ ꯏꯁ ꯀꯥꯏꯗ ꯀꯞꯄꯤꯕ ꯑꯩꯅ ꯅꯪꯅꯦ ꯉꯁꯥꯏ ꯑꯩ ꯎꯕꯗ ꯀꯞꯄꯗꯣ ꯑꯩꯒꯤ ꯇꯨꯡꯗ ꯏꯟꯅꯔꯒ ꯌꯥꯝꯅꯁꯨ ꯀꯞꯈꯤꯕꯗꯣ ꯆꯅꯨꯒ ꯊꯥꯗꯣꯏꯒ ꯁꯅꯥꯇꯣꯝꯕꯤꯒꯗꯣ ꯏꯉꯦꯜꯒꯤ ꯃꯑꯣꯡꯗꯨꯗ ꯅꯣꯛꯂꯤ ꯅꯨꯃꯤꯗꯥꯡꯅꯤ ꯆꯅꯨꯗꯣ ꯊꯥꯗꯣꯏ ꯑꯃꯗꯤ ꯁꯅꯥꯇꯣꯝꯕꯤꯒꯤ ꯋꯥꯔꯤꯗꯣ ꯃꯆꯤꯜ ꯃꯅꯥꯎꯅ ꯂꯤꯕꯗꯒꯤ ꯈꯪꯂꯤ ꯆꯅꯨꯁꯨ ꯃꯆꯤꯜ ꯃꯅꯥꯎꯒꯤ ꯋꯥꯔꯤꯗꯣ ꯊꯃꯣꯏ ꯁꯣꯛꯅ ꯄꯦꯜꯂꯝꯗꯦ ꯏꯉꯦꯜꯒ ꯆꯅꯨꯒꯗꯣ ꯃꯆꯤꯜ ꯃꯅꯥꯎꯒꯤ ꯏꯪꯈꯣꯜꯗꯣ ꯑꯃꯨꯛ ꯃꯨꯟꯒꯦ ꯈꯜꯂꯤ ꯁꯣꯝꯗ ꯂꯨꯋꯥꯡꯒꯤ ꯌꯨꯝꯗ ꯆꯅꯨꯅ ꯃꯃꯤꯠ ꯇꯥꯡꯕ ꯃꯆꯤꯜ ꯃꯅꯥꯎꯒꯤ ꯃꯅꯥꯛꯇ ꯊꯨꯡꯈꯤꯕꯒꯤ ꯄꯥꯎ ꯑꯃꯨꯛ ꯇꯥꯔꯤ ꯂꯨꯋꯥꯡꯗꯣ ꯅꯣꯡꯌꯥꯏ ꯑꯃꯗꯤ ꯈꯨꯔꯥꯅ ꯍꯥꯏꯈꯤꯕ ꯃꯑꯣꯡꯗꯨꯒ ꯑꯀꯤꯕ ꯑꯃꯗꯤ ꯐꯥꯎꯔꯝꯃꯤ ꯂꯨꯋꯥꯡꯗꯣ ꯃꯆꯤꯜ ꯃꯅꯥꯎ ꯑꯅꯤꯒꯤ ꯏꯪꯈꯣꯜꯗ ꯆꯪꯂꯒ ꯏꯪꯈꯣꯜ ꯃꯌꯥꯏꯗ ꯂꯦꯞꯄꯒ ꯍꯟꯗꯛꯀꯤ ꯃꯇꯥꯡꯁꯤꯗꯤ ꯏꯇꯨꯒ ꯇꯥꯟꯅꯕ ꯌꯥꯗ꯭ꯔꯦ ꯑꯔꯨꯕ ꯊꯕꯛ ꯇꯥꯟꯅꯕꯗ ꯏꯇꯨ ꯐꯠꯇꯕ ꯌꯥꯎꯍꯟꯕ ꯌꯥꯗ꯭ꯔꯦ ꯈꯨꯔꯥꯒ ꯇꯥꯆꯧꯒ ꯇꯥꯟꯅꯕꯅ ꯐꯅꯤ ꯑꯉꯥꯡ ꯑꯅꯤꯁꯤꯒꯤ ꯏꯪꯈꯣꯜ ꯃꯆꯦꯠ ꯑꯃꯁꯨ ꯑꯩꯅ ꯌꯣꯜꯂꯨꯔꯦ ꯅꯨꯄꯤ ꯃꯄꯥꯝꯗ ꯊꯩꯅꯕ ꯁꯅꯥ ꯈꯔ ꯂꯣꯟꯅ ꯄꯤꯌꯨ ꯍꯥꯏꯕꯗꯒꯤ ꯂꯨꯋꯥꯡꯗꯣ ꯏꯪꯈꯣꯜ ꯃꯌꯥꯏꯗ ꯇꯞꯅ ꯐꯝꯊꯔꯒ ꯀꯔꯤꯒꯨꯝꯕ ꯃꯆꯤꯜ ꯃꯅꯥꯎꯅ ꯑꯩꯉꯣꯟꯗ ꯑꯁꯣꯏꯕ ꯃꯤꯕꯨ ꯑꯣꯠꯄꯤ ꯅꯩꯕꯤꯕ ꯍꯥꯏꯅ ꯈꯨꯜ ꯈꯨꯗꯤꯡꯗ ꯋꯥꯀꯠ ꯊꯥꯡꯒꯠꯂꯛꯂꯗꯤ ꯑꯩꯗꯤ ꯁꯤꯕꯒꯤ ꯆꯩꯔꯥꯛ ꯐꯥꯎꯕ ꯐꯪꯕ ꯌꯥꯔꯤꯕꯅꯤ ꯂꯨꯋꯥꯡꯒꯤ ꯅꯨꯄꯤꯗꯨꯁꯨ ꯃꯀꯣꯛ ꯁꯥꯔꯝꯃꯤ ꯃꯔꯝꯗꯤ ꯃꯥꯒꯤꯁꯨ ꯃꯔꯥꯜ ꯑꯆꯧꯕ ꯑꯃ ꯂꯩꯔꯤꯕꯅꯤꯅ ꯂꯨꯋꯥꯡꯒꯤ ꯅꯨꯄꯤ ꯏꯕꯦꯝꯆꯥꯗꯣ ꯊꯥꯗꯣꯏ ꯑꯃꯗꯤ ꯁꯅꯥꯇꯣꯝꯕꯤꯒꯤ ꯏꯪꯈꯣꯜꯂꯣꯝꯗ ꯂꯥꯛꯏ ꯏꯕꯦꯝꯆꯥꯗꯣ ꯏꯪꯈꯣꯜ ꯃꯇꯣꯟꯗ ꯂꯦꯞꯄꯒ ꯇꯜꯂꯦꯗ ꯑꯣꯟꯊꯣꯛꯅ ꯇꯧꯔꯤꯕ ꯃꯑꯣꯡꯁꯦ ꯑꯉꯥꯡ ꯑꯅꯤꯗꯨꯒꯤ ꯅꯤꯄꯥꯗꯨꯅ ꯅꯦꯛꯂꯒ ꯀꯧꯔꯛꯂꯤꯕ ꯅꯨꯄꯤꯗꯨꯅ ꯀꯅꯥ ꯑꯣꯏꯔꯖꯥꯠꯅꯣ ꯃꯣꯏꯒꯤ ꯁꯣꯏꯅꯥꯏꯕ ꯃꯤꯗ ꯑꯣꯠꯄ ꯌꯥꯗꯕ ꯇꯣꯜꯂ ꯇꯥꯔꯕ ꯃꯤꯑꯣꯏꯁꯤꯡꯕꯨ ꯉꯥꯛꯄꯤ ꯁꯦꯟꯕꯤꯕ ꯃꯤ ꯀꯥꯗꯣ ꯑꯣꯏꯔꯖꯥꯠꯂ ꯂꯥꯛꯂꯤꯕꯗꯣ ꯑꯩꯈꯣꯏ ꯅꯤꯄꯥꯗꯨꯅ ꯀꯗꯥꯏꯗ ꯆꯠꯈ꯭ꯔꯕꯖꯥꯠꯅꯣ ꯑꯁ ꯏꯪꯈꯣꯜꯁꯤꯁꯨ ꯆꯪꯉꯒ ꯁꯨꯝ ꯀꯤꯁꯜꯂꯛꯑꯦꯗ ꯑꯁꯨꯛ ꯌꯥꯝ ꯆꯥꯎꯕ ꯏꯪꯈꯣꯜꯁꯦ ꯐꯪꯃꯨꯈ꯭ꯔꯦꯗ ꯄꯤꯊꯣꯛꯈꯒꯗꯕ ꯅꯣꯡꯌꯥꯏꯁꯨ ꯃꯥꯒꯤ ꯅꯨꯄꯤ ꯑꯃꯗꯤ ꯃꯆꯥꯅꯨꯄꯥꯁꯤꯡꯒ ꯋꯥ ꯈꯟꯅꯔꯤ ꯑꯉꯥꯡ ꯑꯅꯤꯗꯨꯗꯤ ꯃꯤꯒꯤ ꯌꯥꯝꯅ ꯈꯪꯅꯔꯤꯕ ꯑꯣꯏꯔꯦ ꯑꯇꯣꯟꯕ ꯃꯤꯒꯤꯁꯨ ꯃꯤꯆꯪ ꯂꯩ ꯍꯥꯏꯕꯗꯣ ꯆꯨꯝꯕꯖꯥꯠꯅꯤꯀꯣ ꯏꯁ ꯑꯉꯥꯡ ꯑꯅꯤꯗꯨꯒꯤ ꯃꯔꯜ ꯁꯣꯛꯍꯧꯗꯕꯁꯤ ꯐꯩꯀꯣ ꯏꯆꯥꯁꯥ ꯅꯣꯡꯌꯥꯏꯒꯤ ꯃꯆꯥꯅꯨꯄꯥ ꯇꯣꯝꯄꯣꯛꯅ ꯄꯥꯖꯤ ꯑꯩꯗꯤ ꯏꯪꯈꯣꯜꯗꯣ ꯄꯤꯊꯣꯛꯈ꯭ꯔꯣ ꯍꯥꯏꯁꯤꯅꯤ ꯃꯃꯤ ꯇꯥꯡꯕ ꯃꯈꯣꯡ ꯃꯈꯨꯠ ꯌꯥꯗꯕꯁꯤꯡꯒꯤꯁꯨ ꯀꯟꯕꯤꯅꯕ ꯃꯣꯏꯕꯨ ꯉꯥꯛꯄꯤ ꯁꯦꯟꯕꯤꯅꯕ ꯃꯤ ꯌꯥꯝ ꯂꯩꯕꯅꯤꯀꯣ ꯑꯩꯈꯣꯏꯒꯤ ꯈꯨꯜꯁꯤꯗꯤ ꯏꯅꯥꯛ ꯈꯨꯟꯕꯅꯤꯗꯣ ꯊꯪꯅꯕ ꯏꯃꯨꯡꯒꯤ ꯃꯤ ꯐꯥꯎꯕ ꯃꯁꯛ ꯈꯪꯅꯗꯕ ꯈꯨꯟꯅꯤ ꯑꯗꯨꯅ ꯏꯆꯦ ꯑꯃ ꯂꯥꯛꯏꯗꯨꯅ ꯏꯆꯦ ꯑꯅꯤꯗꯨꯒꯤ ꯃꯇꯦꯡ ꯄꯥꯡꯕ ꯉꯝꯕ ꯃꯤ ꯂꯩꯇ꯭ꯔꯦ ꯈꯪꯕꯗꯒꯤ ꯏꯆꯦ ꯑꯅꯤꯒꯤ ꯅꯨꯄꯥꯅ ꯁꯥꯊꯤꯕ ꯃꯤ ꯀꯧꯕ ꯁꯣꯏꯗꯅ ꯑꯣꯏꯒꯅꯤ ꯕꯥꯖꯤ ꯏꯃꯥ ꯃꯣꯏ ꯃꯄꯥ ꯈꯨꯔꯥꯒ ꯋꯥ ꯈꯔ ꯇꯥꯟꯅꯍꯧꯕꯅ ꯐꯠꯇ꯭ꯔꯣ ꯁꯤꯗꯤ ꯑꯩꯈꯣꯏꯅ ꯑꯉꯥꯡ ꯑꯅꯤꯗꯨꯒꯤ ꯃꯅꯥꯛꯇ ꯆꯠꯂꯒ ꯐꯖꯅ ꯍꯥꯏꯔꯒ ꯏꯪꯈꯣꯜꯁꯦ ꯃꯣꯏꯗ ꯁꯤꯅ ꯊꯣꯛꯈꯤꯅꯕ ꯇꯧꯁꯤ
luwangdusu thembana pharoidro natradi luwangsu nanau panina ma warakpada aikhoisu yawrakpa yai aikhoisu yawbani hairakadoini mabukti okha phatamnina Janu su ingel ga watanari januna ta ingel tana leitraba ina hoigumbi miyoi singsida asmaina maral mathumun badaki hendoktana mama mapa leitraba moibu sagaina taini inthokpase yande aduna moigi imungda hana phasina selaga haisi yadragana yadabagi thabak tausi khul khuding makilo singba singda wakat thangalaga thadoi amadi sanatombigi lanthumunba makhoi singdo chairak pisi Januga ingel ga do watanaringe luang do magi nupiga thadoi gi yomgi thongjelda yam kina ibema ekoini nakura luang ni ibema nobia angang ani gi makura luang ni ekoi changjaraki ko ingel ga Januga do yam ngakna luang ga ibem chaga de yingli aduga sanatombi ga thadoi ga de makhoi ani gi filon pham ka da filon lona luang na ngang badu tari inausa Noi wa mata nganglano kanam ta so waka thangalano angang ani sigi inkol lanthum aina khuyek piraga sina thoklam lagi ko mamit udaba masil manaw ani do phi sana sana nokminne ingel ga Janu ga sauna khibado masil manaw gi damak ingel bu mafam sida tharaknaba laina sinbaga chap manakhre Janu na ingel thiba lakli ba sisu masil manaw gi mateng pangba laina tharakpaga chap manari Luwang na machil manaw gi inkol sinarakli masigi damak thadoi amadi sanatombi machil manaw na ingel amadi Janu gi damak karigumba tawimal kharadi utpa pamlami matam khara haukhre Janu gi khuldasu Janu halaktabaduda jajat ki wari kaya ama laikai yuda sanari laikai gi hal amana Janu su ingel thiba jakhraga mayum amuk pan khraba jalane kuirene halakidaba ingel budi shiramlani Ada khulgi mi animak halakta basidi nungai tinana amarom da budi singyel budi kanare ado surat ki ngatang bado haw bani nei bo nipa amana siram loidei da pham amada leram gani agi wakhanda ingel do sinjau pa mi ama oiraga halakada ba mal maram de mana sakriba do seltan bani subonomba kanba ngang lemna de halaklaroi da Han bu halak ladi faine. Laikai gi kaithel ka bi hal amaso kaithel kumlakli kaithel fambi iniando lambi da lakpada wathi ngangnari basing do ubada matomta amuk leiram leni laikai gi awat aba khana basingse moina su oirini ingel ga Janu ga gi miwa sandoklaga pha khraba angang do hek namtan tan khibado namtal haidi namdana tan thokpadu buni ko isa sa yeng moi singse Laikai sida hek pokpadagi ngasi phawba thabak maka amat ta sudana adum phamlaga miwa ngangna dawribani migi masam sangega tilega wangega nimega sepega noyega isang mana nungsiega namthiega masi saroktana ngasi ko ngorok apipa singse loina hijilamni se Janu gi yomdani chawbado chak thongna nungai re heibo Aikoi Janu chakhibadagi chatpa ngamlamdaba khongsisu chatpa ngamdoraba khangde nungai tomba nang Janu do amukta kaurugero ha tasau aikoi gi Janu leitabase kanaine khongsisu lengma ngamlaklene yargadi ma khara kuina ingel do thijakisanu laining thauka dagi tharona hai noi amata chatpa yaroi ko hojik chakhiba amata halakte aduna hadakti amada chatpa yararoi tangai mak phadre hairagana inakta hiblibase pangkoi kuina legadong mande masi oina thakige haibro maadi mathakta chatkadawgi ngairaga leirabane kanana hali yengnaba tabane ekhoi ani nasa manam chenbade nangna heli haidi chatlamdai midi manam kalidana shimai tawdana ekhoi baji sho manam haifet kalamlaga Chatkibani do Baji noi chatkadabaga yang wali ko namau nupiga yengkhidabu wali khongsiso lengbuga yarakli nga an makai lenga fani kanglam labadi na pharam loidroba mase taso
ꯍꯧꯖꯤꯛꯇꯤ ꯐꯛ ꯃꯣꯔꯥ ꯄꯣꯂꯥꯡ ꯂꯨ ꯇꯨꯡꯒꯣꯜ ꯂꯤꯁꯤꯡꯁꯦ ꯑꯩꯈꯣꯏ ꯑꯅꯤꯅ ꯆꯠꯂꯒ ꯌꯣꯟꯕ ꯌꯥꯔꯅꯤꯅꯦ ꯍꯥ ꯑꯩ ꯆꯠꯄ ꯌꯥꯔꯁꯨ ꯂꯩꯀꯥꯏꯒꯤ ꯃꯤ ꯊꯕꯛ ꯄꯤꯒꯗꯕꯅꯤ ꯃꯣꯏꯗ ꯌꯣꯜꯍꯜꯂꯒ ꯁꯦꯟꯗꯣꯡ ꯆꯠꯂꯁꯅꯨ ꯑꯩꯅ ꯄꯥꯝꯕꯗꯤ ꯌꯨꯝꯊꯣꯡ ꯈꯨꯗꯤꯡ ꯊꯣꯡ ꯃꯥꯟꯅꯅ ꯆꯥꯎꯈꯠꯃꯤꯟꯅꯕꯁꯤꯅꯤ ꯑꯩꯅ ꯄꯥꯝꯂꯤꯁꯦ ꯅꯪꯒꯤ ꯋꯥꯈꯜꯗꯣ ꯐꯗꯤ ꯐꯖꯩ ꯍꯥꯏꯕꯣ ꯃꯤ ꯆꯥꯎꯈꯠꯅꯕ ꯍꯣꯠꯅꯕ꯭ꯔꯥ ꯍꯥꯏꯕꯣ ꯅꯪ ꯑꯣꯏꯅ ꯆꯥꯎꯊꯔꯒ ꯂꯩꯍꯧꯅꯤꯀꯣ ꯑꯃꯨꯛ ꯂꯩꯀꯥꯏꯒꯤ ꯃꯤꯅꯒ ꯃꯕꯨꯛ ꯐꯕꯅꯦ ꯅꯆꯤꯟ ꯅꯅꯥꯎ ꯑꯅꯤ ꯍꯥꯠꯅꯤꯡꯕ ꯃꯤꯔꯦꯝ ꯈꯔꯁꯨ ꯂꯩꯔꯝꯗꯧꯔꯤꯕꯅꯤ ꯍꯥꯏꯗꯤ ꯆꯍꯤ ꯆꯨꯞꯄ ꯆꯥꯛꯂꯦꯝ ꯌꯨꯔꯦꯝ ꯊꯛꯂꯒ ꯃꯤꯒꯤ ꯅꯨꯡꯁꯤ ꯅꯨꯡꯉꯣꯜ ꯏꯃꯨꯡ ꯃꯅꯨꯡ ꯊꯨꯒꯥꯏꯅꯤꯡꯕ ꯃꯤ ꯆꯕꯨꯜ ꯂꯩꯔꯤꯁꯤꯅ ꯊꯥꯗꯣꯏ ꯑꯃꯗꯤ ꯁꯅꯥꯇꯣꯝꯕꯤꯒꯤ ꯌꯨꯝꯗꯅꯤ ꯏꯉꯦꯜꯒ ꯆꯅꯨꯒꯁꯨ ꯃꯔꯝ ꯈꯨꯜꯗ ꯍꯟꯅꯕꯒꯤ ꯐꯤ ꯌꯣꯝꯂꯤ ꯑꯗꯨꯕꯨ ꯊꯥꯗꯣꯏꯒ ꯁꯅꯥꯇꯣꯝꯕꯤꯒꯅꯗꯤ ꯃꯈꯣꯏ ꯑꯅꯤꯕꯨ ꯆꯠꯍꯟꯅꯤꯡꯗ꯭ꯔꯤ ꯊꯥꯗꯣꯏꯗꯨ ꯃꯃꯤꯠꯇꯒꯤ ꯃꯄꯤ ꯇꯞ ꯇꯞ ꯇꯥꯅ ꯏꯆꯦꯒ ꯏꯕꯨꯡꯒ ꯑꯃꯨꯛ ꯆꯠꯈ꯭ꯔꯕꯗꯤ ꯃꯤꯠ ꯇꯥꯡꯕꯒꯤ ꯃꯊꯛꯇ ꯈꯣꯡ ꯈꯨꯠ ꯌꯥꯎꯗꯕꯒꯨꯝꯂꯅꯤꯌꯦ ꯑꯩꯈꯣꯏꯗꯤ ꯏꯕꯨꯡ ꯁꯅꯥꯇꯣꯝꯕꯤꯁꯨ ꯀꯞꯂꯒ ꯏꯆꯦ ꯑꯃꯗꯤ ꯏꯕꯨꯡ ꯅꯈꯣꯏ ꯑꯅꯤꯅ ꯏꯆꯤꯜ ꯏꯅꯥꯎꯕꯨ ꯊꯥꯗꯣꯛꯂꯒ ꯆꯠꯈꯤꯅꯤ ꯈꯟꯕꯗ ꯍꯛꯆꯥꯡꯁꯤ ꯌꯥꯝꯅ ꯁꯣꯟꯊꯔꯛꯂꯦ ꯏꯆꯤꯜ ꯏꯅꯥꯎꯗꯤ ꯍꯤꯡꯕꯗ ꯋꯥꯔꯅꯤ ꯑꯩꯒꯤ ꯅꯨꯡꯁꯤꯔꯕ ꯏꯆꯜ ꯑꯅꯤ ꯅꯆꯦ ꯆꯅꯨꯒꯤꯁꯨ ꯁꯣꯜꯂꯕ ꯃꯕꯨꯡ ꯑꯅꯤ ꯂꯩꯍꯧꯔꯤ ꯃꯈꯣꯡ ꯑꯅꯤꯃꯛ ꯁꯣꯏꯅꯥꯏꯔꯕ ꯏꯌꯥꯝꯕ ꯑꯅꯤ ꯂꯩꯍꯧꯔꯤ ꯃꯈꯣꯏ ꯑꯅꯤꯒꯤꯁꯨ ꯈꯟꯕ ꯑꯣꯏꯅꯤꯌꯦ ꯆꯅꯨꯒꯤꯁꯦ ꯆꯅꯨꯁꯨ ꯀꯞꯂꯤ ꯑꯗꯨꯒ ꯍꯧꯖꯤꯛꯇꯤ ꯅꯣꯏ ꯑꯅꯤꯁꯨ ꯍꯥꯟꯅꯒꯨꯝ ꯍꯤꯡꯕ ꯇꯝꯗꯕ ꯌꯥꯔꯣꯏꯌꯦ ꯃꯤꯒꯤ ꯃꯇꯦꯡ ꯂꯧꯗꯅ ꯂꯩꯔꯝꯂꯤꯕꯗꯨꯗꯤ ꯍꯥꯟꯅ ꯑꯗꯨꯅ ꯍꯤꯡꯕꯗ ꯀꯤꯕ ꯌꯥꯗꯤꯌꯦ ꯏꯆꯜ ꯑꯅꯤ ꯊꯥꯗꯣꯏꯗꯣ ꯁꯅꯥꯇꯣꯝꯕꯤꯗ ꯌꯦꯡꯂꯒ ꯏꯆꯦ ꯑꯗꯨꯗꯤ ꯏꯆꯦꯒꯤ ꯁꯣꯏꯅꯥꯏꯔꯕ ꯏꯕꯨꯡ ꯑꯅꯤꯗꯣ ꯏꯆꯤꯜ ꯏꯅꯥꯎ ꯑꯩꯈꯣꯏ ꯑꯅꯤꯒꯤ ꯏꯄꯨꯔꯣꯏꯕ ꯑꯣꯏꯍꯟꯕꯤꯔꯣ ꯑꯗꯨ ꯑꯣꯏꯔꯕꯗꯤ ꯑꯩꯈꯣꯏ ꯑꯅꯤꯁꯨ ꯏꯆꯦ ꯏꯕꯨꯡ ꯍꯣꯏꯒ ꯄꯨꯟꯅ ꯍꯤꯡꯃꯤꯟꯅꯕ ꯐꯪꯂꯅꯤ ꯀꯥꯏꯅꯕꯁꯨ ꯉꯝꯂꯔꯣꯏ ꯑꯗꯣ ꯏꯆꯦꯒꯤ ꯋꯥꯈꯜꯗ इसिल इनाव अनीसे इसेगी इबुंग अनीगी नुपी ओइबदा मतिक चाद्रे हाइरबदी मफमसिदा दुम लैजहौरगे इचे इंगेंगा चनुगदो मकोक पाइरगा फमथै नोंग मनिनीगी मतुंगनी चनुगी खुलदो मीना वा लांगनाबा मखोल चावबगा तोंबगना थबक सुरिङै लापना तारिङै तंजा अदुदा लैकाइगी अंगांग अमा अनि चावबगा तोंबगगी मनाक्ता होटना सेंसिलै अदुगा अंगांग अमा चावबगा तोंबगदा सोरदो फीफा होलगा खुरा तु खुरा इंगेलदो नुपी अहुम चेला हौरे माना लंबिदा नुपी अहुम पुरगा ला हौरे तोंबना दसा हाइबदनी पाव सिसोबा अचौ हाफे थोग येंगुसिरा इखै चनुदी यावतबा जालो नातैदी चाखिद्रे हे पावसे सिदा दुंगाइसे इंगेलदे सिदा सोइदन चंगलकनी चावबना हाइबगा तौबगा इंगेलगा चनुगा थादोइगा सनातोंबिगादो थोंगालदा चंगलगली लेकाइगी मीसिंगसु हुप्तना इनरगली चावबगा तोंबगादि थादोइगा सनातोंबिगा उबदा उंगाव गावख्रि ताजाव नुपी अनी सिदी फजरेदा अदो ममिते उद्रबा माले अदुनि तोंबा येंबदसु कयादा नुंसिबनो मखोय अनीसे थादोय नंना येटलमदा फमलिबा अखोय तासोगी मनाक्ता चंगलो अदुगा अतोंबी सनातोंबी नंना ओइरोमदा फमलिबा अखोय तयागी मनाक्ता चंगलगा फमलो अहन्ना अहनगी मनाक्ता अतोंबीना अतोंबीगी मनाक्ता चंगनारो नत्रा अगी नुपा इंगे थादोय सनातोंबी खुतो नबुंगदा समलो नपुरैबा सिंगी मनाक्ता चंगसिलाउसे जनो नंदी ngaiak lemna phomkhoko ताजौगा तयगा हाना होंदोखिसेबा थादोइना ऐगी खुना मारगा ऐगी इपुरैबा अदुम थिजरगी इबुंग इंगे है नुपी ऐ सिदा फमलिने नंगबो सनातोंबिना ऐगी इपुरैबदी कदाइदा लैके खुना माबा फंगद्रे ऐसु सिदा लैरेने बेमा कुतो तिंथरो मांगोलदगी कुलना नकुसु मांगोलदा लैरिको ननेमसु नकुगी मनाक्ता फमलिको नोंगदंबा मागी कुमहैसु अफबा अदुमक यावी तोनबदगी तोलबा ngaktani चनुगी पुंसी इंगेलगी पुंसी अमदी थादोय अमसुंग सनातोंबिगी पुंसी अदुबु ngasiदी मखोय मरीबु नोंगदंबाना मखोय पुना थेंगना हंदुना ngasiदी पुना लैमिनबा फंगले इमुंग अमता ओइमिनदुना
ꯅꯨꯡꯉꯥꯏꯅ ꯍꯤꯡꯃꯤꯟꯅꯈ꯭ꯔꯦ꯫